ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕꯒꯤ 351ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯋꯥꯔꯤ ꯃꯈꯥ ꯑꯁꯤ ꯑꯃꯨꯛ ꯇꯥꯃꯤꯟꯅꯔꯁꯤ꯫ ꯑꯍꯤꯡ ꯄꯨꯡ 12ꯒꯤ ꯄꯨꯡꯐꯝ ꯑꯗꯨꯗ ꯑꯃꯨꯛꯇ ꯑꯣꯏꯕ ꯆꯤꯡꯌꯥꯒꯤ ꯊꯦꯜ ꯑꯗꯨꯗ ꯀꯥꯔꯣꯡꯅ ꯑꯣꯜꯂꯕ ꯑꯉꯥꯡꯕ ꯃꯆꯨ ꯃꯔꯥꯡꯕ ꯀꯕꯣꯀꯩ ꯑꯗꯨꯒ ꯃꯥꯒꯤ ꯁꯛ ꯃꯥꯟꯅꯕ ꯈꯣꯌꯨꯝ ꯂꯥꯏꯗꯨꯅ ꯑꯣꯜꯂꯕ ꯎꯠ ꯃꯆꯨꯒꯤ ꯀꯕꯣꯀꯩ ꯑꯗꯨꯒ ꯅꯝꯅꯕꯅꯤ꯫ ꯑꯁꯨꯛꯀꯤ ꯃꯇꯤꯛ ꯀꯟꯈ꯭ꯔꯦ ꯃꯈꯣꯏ ꯑꯅꯤꯅ ꯅꯝꯅꯕꯗꯣ꯫ ꯀꯥꯔꯣꯡꯁꯨ ꯍꯟꯗꯛꯇꯤ ꯍꯦꯂꯥꯕꯨ ꯌꯥꯗꯦ, ꯃꯍꯥꯛ ꯂꯥꯛꯆꯍꯜꯂꯔꯣꯏ ꯍꯥꯏꯕꯒꯤ ꯃꯇꯥꯒꯨꯝ ꯃꯍꯥꯛꯅ ꯃꯥꯏꯊꯤꯕ ꯄꯤꯔꯒꯦ ꯍꯥꯏꯗꯨꯅ ꯀꯟꯅ ꯂꯥꯛꯁꯤꯜꯂꯤ꯫ ꯃꯍꯥꯛꯀꯤ ꯁꯛ ꯃꯥꯟꯅꯕ ꯌꯦꯛꯅꯕ ꯈꯣꯌꯨꯝ ꯂꯥꯏꯗꯨꯁꯨ ꯎꯠ ꯃꯆꯨꯒꯤ ꯀꯕꯣꯀꯩꯗꯨ ꯑꯣꯜꯂꯒ ꯆꯤꯡꯌꯥꯒꯤ ꯊꯦꯜ ꯑꯗꯨ ꯁꯤꯟꯕ ꯊꯨꯡꯅ ꯊꯔꯣ ꯃꯔꯣ ꯑꯣꯜꯂꯒ ꯑꯃꯅ ꯑꯃꯨꯛ ꯀꯥꯎ, ꯑꯃꯅ ꯑꯃꯨꯛ ꯊꯤꯟ, ꯃꯈꯣꯏꯗꯨ ꯇꯥꯏꯕꯪ ꯃꯤꯑꯣꯏꯕ ꯐꯨꯅꯕꯁꯤ ꯃꯉꯥꯏꯔꯦ꯫ ꯑꯣꯟꯊꯣꯛꯅ ꯌꯦꯡꯕꯗ ꯆꯥꯟꯅꯈ꯭ꯔꯦ꯫ ꯑꯃꯥꯏꯕ ꯀꯥꯔꯣꯡꯅ, "ꯑꯩꯒꯤ ꯁꯛ ꯃꯥꯟꯅꯕ, ꯅꯍꯥꯛ ꯏꯔꯦꯟꯖꯅ ꯑꯩꯉꯣꯟꯗ ꯅꯔꯥꯜ ꯌꯥꯖꯅ ꯆꯪꯖꯔꯛꯎ꯫ ꯅꯠꯇ꯭ꯔꯕꯗꯤ ꯅꯪ ꯉꯁꯤꯒꯤ ꯑꯍꯤꯡ ꯑꯁꯤ ꯅꯣꯡꯉꯥꯟꯗ꯭ꯔꯤꯉꯩ ꯃꯇꯝꯗ ꯁꯣꯏꯗꯅ ꯅꯍꯥꯛ ꯑꯁꯤꯕꯒꯤ ꯈꯌꯥꯠꯇ ꯇꯥꯕ ꯇꯥꯏ꯫ ꯑꯩ ꯑꯁꯤ ꯀꯅꯥꯅꯣ ꯈꯪꯂꯕ꯭ꯔꯥ?" ꯃꯍꯥꯛꯀꯤ ꯁꯛ ꯃꯥꯟꯅꯕꯗꯨꯅ ꯑꯃꯨꯛ ꯍꯥꯏꯔꯛꯂꯝꯃꯤ꯫ "ꯃꯗꯨꯗꯤ ꯑꯩꯅ ꯍꯥꯏꯒꯗꯕ ꯋꯥꯅꯤꯅꯦ꯫ ꯅꯣꯡꯉꯥꯟꯗ꯭ꯔꯤꯉꯩ ꯏꯔꯦꯟꯖꯅ ꯆꯪꯖꯔꯣ, ꯅꯔꯥꯜ ꯌꯥꯖꯅ꯫ ꯑꯗꯨ ꯑꯣꯏꯕ ꯇꯥꯔꯕꯗꯤ ꯅꯍꯥꯛꯀꯤ ꯅꯨꯄꯤ ꯑꯉꯥꯡꯁꯨ ꯃꯄꯨꯟꯁꯤ ꯅꯪꯅ ꯀꯟꯕ ꯉꯝꯒꯅꯤ꯫ ꯅꯠꯇ꯭ꯔꯕꯗꯤ ꯅꯈꯣꯏ ꯑꯍꯨꯝꯃꯛ ꯑꯩꯒꯤ ꯈꯨꯕꯥꯡ ꯌꯥꯏꯁꯤꯗ ꯁꯨꯔꯨ ꯁꯨꯔꯨ ꯅꯥꯏꯊꯠꯇꯨꯅ ꯉꯁꯤ ꯅꯣꯡꯉꯥꯜꯂꯝꯗꯥꯏꯒꯤ ꯃꯇꯝ ꯌꯧꯗ꯭ꯔꯤꯉꯩꯗ ꯅꯈꯣꯏ ꯑꯍꯨꯝꯃꯛ ꯑꯩꯅ ꯇꯨꯝꯅ ꯍꯥꯠꯂꯒꯗꯕꯅꯤ꯫" ꯀꯥꯔꯣꯡꯅ, "ꯀꯔꯤ? ꯑꯗꯨ ꯑꯣꯏꯕ ꯇꯥꯔꯕꯗꯤ!" ꯆꯦꯟꯁꯤꯜꯂꯒ ꯃꯍꯥꯛꯀꯤ ꯌꯥꯊꯤꯜ ꯑꯗꯨꯅ ꯃꯊꯕꯥꯛ ꯃꯄꯥ ꯑꯗꯨꯗ ꯂꯦꯡꯁꯤꯟꯕꯅꯤ꯫ ꯑꯗꯨꯒ ꯃꯍꯥꯛ ꯄꯟꯊꯕ ꯇꯧꯗꯦ꯫ ꯃꯈꯣꯡ ꯃꯈꯨꯠ ꯑꯗꯨꯅ ꯈꯣꯡꯂꯩ ꯊꯨꯅ ꯀꯕꯣꯀꯩ ꯃꯍꯥꯛꯀꯤ ꯁꯛ ꯃꯥꯟꯅꯕꯗꯣ ꯃꯗꯨꯒꯤ ꯃꯊꯕꯥꯛ ꯃꯄꯥ ꯑꯗꯨꯗ ꯃꯈꯣꯡ ꯃꯈꯨꯠ ꯑꯗꯨ ꯅꯝꯁꯤꯜꯂꯒ ꯖ꯭ꯔꯦꯠ ꯂꯥꯎꯅ ꯃꯍꯥꯛꯀꯤ ꯁꯛ ꯃꯥꯟꯅꯕ ꯎꯠ ꯃꯆꯨꯒꯤ ꯀꯕꯣꯀꯩ ꯑꯗꯨ ꯇꯪꯈꯥꯏ ꯇꯥꯅ ꯁꯦꯒꯥꯏꯕꯅꯤ꯫ ꯃꯁꯥ ꯑꯗꯨ ꯃꯁꯤ ꯃꯁꯤꯗ ꯇꯪꯈꯥꯏ ꯇꯪꯈꯥꯏꯗꯨ ꯇꯣꯉꯥꯟ ꯇꯣꯉꯥꯟ ꯇꯥꯔꯒ ꯂꯩꯔꯔꯤ꯫ ꯀꯥꯔꯣꯡ ꯁꯣꯔ ꯃꯄꯨꯏ ꯍꯣꯜꯂꯤ꯫ "ꯈꯪꯂꯕ꯭ꯔꯗꯣ? ꯃꯤꯀꯨꯞ ꯑꯁꯤꯗ ꯅꯍꯥꯛꯀꯤ ꯑꯔꯣꯏꯕ ꯑꯣꯏꯔꯦꯗꯣ꯫ ꯇꯔꯥꯏꯅ ꯊꯋꯥꯏ ꯃꯥꯡꯖꯔꯦꯗꯣ꯫ ꯑꯩꯅꯗꯤ ꯀꯌꯥꯔꯛ ꯍꯥꯏꯖꯕꯅꯤ꯫ ꯂꯥꯏꯅꯤꯡꯊꯧ ꯄꯥꯡꯒꯟꯕ ꯃꯍꯥꯛꯀꯤ ꯆꯤꯡꯈꯣꯡ ꯑꯁꯤꯗ ꯑꯩ ꯂꯩꯔꯕꯗꯤ, ꯂꯥꯏꯅꯤꯡꯊꯧ ꯃꯍꯥꯛꯅ ꯊꯧꯖꯥꯟꯕꯗꯒꯤ ꯃꯃꯥꯡꯒꯤ ꯃꯇꯝꯗ ꯑꯩ ꯇꯨꯁꯣꯟ ꯃꯥꯟꯁꯣꯟꯅ ꯂꯩꯔꯝꯕꯗꯣ, ꯃꯗꯨ ꯍꯧꯖꯤꯛꯇꯤ ꯅꯠꯇ꯭ꯔꯕꯅꯤ꯫ ꯑꯩꯒꯤ ꯁꯑꯣꯡ ꯁꯗꯥ ꯑꯁꯤ ꯌꯦꯡꯉꯨꯗꯅ, ꯍꯥꯟꯅꯗꯒꯤ ꯍꯦꯟꯅ ꯍꯧꯖꯤꯛꯅ ꯑꯍꯟ ꯑꯣꯏꯁꯤꯜꯂꯛꯂꯕꯁꯨ ꯁꯥ ꯃꯄꯥꯡꯒꯜꯗꯤ ꯍꯥꯟꯅꯗꯒꯤ ꯍꯧꯖꯤꯛꯅ ꯍꯦꯟꯅ ꯀꯟꯕ ꯍꯦꯜꯂꯕꯅꯤ꯫ ꯈꯪꯂꯕ꯭ꯔꯥ ꯅꯪ?" ꯑꯁꯤ ꯍꯥꯏꯔꯒ ꯀꯥꯔꯣꯡꯅ ꯃꯈꯧ ꯐꯣꯡꯅ ꯑꯍꯤꯡꯒꯤ ꯃꯇꯝ ꯑꯁꯤꯗ ꯆꯤꯡꯌꯥꯒꯤ ꯊꯦꯜ ꯑꯗꯨ ꯈꯣꯟ ꯍꯧꯅ ꯍꯧꯅ ꯈꯣꯡꯂꯝꯃꯤ, ꯍꯧꯅ ꯍꯧꯅ ꯅꯣꯛꯏ꯫ ꯑꯗꯨꯒ ꯃꯃꯩ ꯊꯪꯅ ꯇꯥꯏꯕꯪ ꯃꯤꯑꯣꯏꯕꯒꯤ ꯁꯛꯇꯝ ꯄꯥꯟ ꯑꯣꯜꯂꯒ ꯃꯇꯨ ꯃꯁꯥꯅ ꯂꯩꯍꯧꯔꯤꯕ ꯁꯪꯂꯦꯟ ꯑꯗꯨꯒꯤ ꯃꯄꯥ ꯇꯝꯅ ꯆꯪꯉꯛꯏ꯫ ꯃꯁꯥꯗꯨ ꯏꯈꯦꯡꯅ ꯄꯨꯡꯆꯣꯠ ꯆꯣꯠꯂꯦ, ꯄꯨꯡꯇꯩ ꯇꯩꯔꯦ꯫ ꯁꯤꯝꯂꯥꯅ ꯐꯤ ꯑꯃ ꯄꯥꯏꯔꯒ ꯃꯄꯨꯔꯣꯏꯕꯒꯤ ꯊꯧꯒꯜ ꯇꯧꯖꯔꯝꯃꯤ꯫ ꯅꯨꯃꯤꯠ ꯑꯗꯨꯒꯤ ꯑꯍꯤꯡ ꯑꯗꯨꯃꯁꯨ ꯑꯗꯨꯃꯛ ꯍꯧꯖꯤꯟꯈ꯭ꯔꯦ꯫ ꯅꯣꯡꯅ ꯃꯄꯨꯡ ꯐꯥꯅ ꯉꯥꯜꯂꯕꯅꯤ꯫ ꯇꯥꯃꯤꯌꯥꯊꯦꯜ ꯈꯨꯜꯗꯅꯤ꯫ ꯇꯥꯃꯤꯌꯥꯊꯦꯜ ꯈꯨꯜꯒꯤ ꯈꯨꯟꯖꯥ ꯃꯤꯌꯥꯝꯗꯨ ꯃꯔꯥꯡ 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 ꯂꯨꯁꯤꯒꯤ ꯁꯨꯃꯥꯡ ꯊꯦꯂꯣꯡ ꯑꯗꯨꯗ ꯇꯤꯜꯂꯔꯤ꯫ ꯂꯨꯁꯤꯅ, "ꯃꯌꯥꯝ, ꯑꯩꯁꯨ ꯃꯁꯨꯝꯅ ꯇꯧꯔꯛꯀꯅꯤ ꯍꯥꯏꯕꯗꯤ ꯊꯥꯖꯗꯕꯅꯤ꯫ ꯃꯇꯧ ꯀꯔꯝꯅꯅꯣ ꯑꯍꯤꯡ ꯅꯣꯡꯌꯥꯏ ꯆꯕꯨꯛ 12ꯒꯤ ꯄꯨꯡꯐꯝ ꯑꯗꯨ ꯐꯥꯎꯕ ꯃꯁꯥ ꯃꯎ ꯐꯔꯕ ꯅꯤꯄꯥ ꯀꯌꯥꯅ ꯀꯩꯁꯨꯝ ꯁꯪ ꯑꯁꯤꯒꯤ ꯑꯀꯣꯏꯕꯗ ꯂꯦꯛꯍꯜꯂꯤꯕꯅꯤ, ꯁꯪꯍꯜꯂꯤꯕꯅꯤ꯫ ꯑꯗꯨꯕꯨ ꯅꯣꯡ ꯉꯥꯜꯂꯛꯂꯕꯗ ꯃꯈꯣꯏ ꯀꯌꯥ ꯑꯁꯤꯕꯨ ꯇꯨꯡꯑꯣꯏꯅꯔꯝꯂꯒ ꯃꯍꯥꯛꯀꯤ ꯆꯥꯎꯔꯕ ꯌꯣꯠꯅ ꯈꯥꯔꯕ ꯃꯗꯨꯒꯤ ꯊꯣꯡ ꯑꯗꯨ ꯐꯛꯀꯥꯏꯔꯒ ꯆꯣꯊꯤ ꯑꯗꯨꯅ ꯆꯠꯈ꯭ꯔꯤꯕꯗꯨꯕꯨ ꯀꯗꯥꯏꯋꯥꯏꯗ ꯑꯣꯏꯔꯝꯒꯗꯕꯅꯣ?" ꯈꯨꯟꯖꯥ ꯃꯤꯌꯥꯝ ꯑꯗꯨ ꯃꯍꯩ ꯃꯍꯩ ꯀꯤꯅꯔꯤ꯫ ꯃꯌꯨꯝꯗ ꯂꯩꯒꯗꯕ ꯀꯤꯔꯤ꯫ ꯈꯨꯂꯥꯛꯄꯤꯒꯤ ꯃꯌꯨꯝꯗ ꯋꯥꯀꯠꯄ ꯂꯥꯛꯂꯤꯕꯅꯤ꯫ "ꯈꯨꯂꯥꯛꯄꯤ, ꯑꯩꯈꯣꯏꯗꯗꯤ ꯀꯟꯕꯤꯌꯨ꯫ ꯆꯣꯊꯦ ꯉꯥꯎꯔꯤ ꯐꯩꯔꯤ ꯇꯧꯈꯤꯕꯗꯣ ꯃꯍꯥꯛ ꯅꯥꯟꯊꯣꯔꯒ ꯆꯠꯂꯕꯅꯤꯅ ꯈꯨꯟꯖꯥ ꯑꯩꯈꯣꯏꯗ ꯁꯣꯏꯗꯅꯃꯛꯀꯤ ꯈꯨꯗꯣꯡꯊꯤꯕ ꯇꯥꯕ ꯇꯥꯔꯦ꯫ ꯑꯩꯈꯣꯏꯕꯨ ꯀꯟꯕꯤꯌꯣ" ꯍꯥꯏꯗꯨꯅ ꯑꯃꯨꯛꯇ ꯑꯣꯏꯕ ꯂꯣꯏꯔꯦ꯫ ꯂꯥꯏꯉꯝꯅ ꯈꯨꯟꯖꯥ ꯃꯤꯌꯥꯝ ꯑꯗꯨ ꯐꯊꯕꯤꯔꯝꯃꯤ꯫ "ꯈꯨꯟꯖꯥ ꯃꯤꯌꯥꯝ, ꯑꯃꯨꯛꯇ ꯇꯞꯊꯕꯤꯌꯨ꯫ ꯏꯄꯥꯅ ꯂꯥꯡꯐꯩꯗ ꯆꯠꯈ꯭ꯔꯕꯁꯨ ꯏꯄꯥꯒꯤ ꯃꯍꯨꯠ ꯃꯔꯦꯟ ꯁꯤꯟꯗꯨꯅ ꯑꯩꯅ ꯍꯧꯖꯤꯛ ꯈꯨꯜ ꯑꯁꯤ ꯄꯥꯃꯣꯝ ꯇꯤꯡꯅ ꯉꯥꯛ ꯁꯦꯜꯂꯤꯕꯅꯤ꯫ ꯃꯍꯥꯛꯀꯤ ꯆꯣꯊꯦ ꯍꯥꯏꯕ ꯑꯉꯥꯎꯕ ꯑꯍꯜ ꯑꯗꯨꯅ ꯀꯔꯤꯕꯨ ꯇꯧꯖꯒꯗꯕ? ꯑꯩ ꯂꯩꯔꯤꯕꯁꯤꯗꯤ꯫ ꯑꯩ ꯂꯩꯔꯤꯉꯩ ꯈꯨꯟꯖꯥ ꯑꯃꯒꯤ ꯃꯇꯨ ꯅꯥꯝꯃ ꯁꯣꯛꯄ ꯌꯥꯔꯣꯏ꯫ ꯊꯦꯡꯅꯕ ꯃꯐꯝꯗ ꯑꯩꯅ ꯃꯍꯥꯛꯄꯨ ꯍꯟꯗꯛꯇꯤ ꯃꯇꯤꯛ ꯆꯥꯅ ꯋꯥꯔꯛꯀꯗꯕꯅꯤ꯫ ꯆꯩ ꯋꯥꯠꯄꯒꯤ ꯂꯥꯏꯅꯥꯅꯤ ꯃꯍꯥꯛꯅ ꯑꯉꯥꯎꯕꯒꯨꯝ ꯇꯧꯔꯤꯕꯗꯣ꯫ ꯃꯅꯝ ꯇꯪꯉꯦ ꯐꯨꯊꯔꯒ ꯐꯒꯗꯕꯅꯤ꯫ ꯏꯃꯥꯒꯤ ꯌꯥꯊꯪ ꯉꯥꯏꯅ ꯂꯩꯕꯅꯤ꯫ ꯅꯠꯇ꯭ꯔꯕꯗꯤ ꯃꯍꯥꯛ ꯅꯍꯥꯟꯅ ꯃꯈꯣꯏꯒꯤ ꯃꯪꯒꯣꯜ ꯑꯗꯨꯗ ꯇꯞ ꯇꯥꯉꯩ ꯐꯨꯊꯔꯝꯒꯗꯕꯅꯤ꯫ ꯁꯔꯨ ꯁꯌꯥꯡ ꯄꯨꯝꯅꯃꯛ ꯊꯨꯗꯦꯛꯂꯒ ꯃꯁꯥ ꯃꯁꯤ ꯂꯦꯡꯕ ꯉꯝꯗꯈꯩ ꯊꯝꯂꯝꯒꯗꯕꯅꯤ꯫ ꯍꯦꯔꯥ, ꯃꯁꯨꯡ ꯄꯥꯛꯅ ꯍꯥꯏꯔꯕ꯫" ꯑꯁꯤ ꯍꯥꯏꯔꯒ ꯂꯥꯏꯉꯝꯁꯨ ꯁꯥꯎꯔꯤ꯫ ꯃꯍꯥꯛ ꯇꯁꯦꯡꯅꯃꯛ ꯃꯊꯃꯣꯏꯗ ꯈꯜꯂꯕꯅꯤ, ꯍꯟꯗꯛꯇꯤ ꯆꯣꯊꯦꯗꯨ ꯊꯦꯡꯅꯕ ꯃꯤꯀꯨꯞꯇ, ꯊꯦꯡꯅꯕ ꯃꯐꯝ ꯑꯗꯨꯃꯛꯇꯗ ꯃꯍꯥꯛ ꯄꯔꯥ ꯑꯃꯗꯤ ꯇꯝꯕꯤꯔꯒꯦ ꯍꯥꯏꯗꯅ꯫ ꯂꯨꯁꯤꯅ ꯈꯥꯝꯃꯤ꯫ "ꯏꯕꯨꯡꯉꯣ, ꯅꯪꯒꯤ ꯋꯥꯗꯨ ꯈꯣꯟꯐꯝ ꯀꯟꯃꯜꯂꯤ꯫ ꯑꯃꯨꯛꯇ ꯇꯞꯊꯧ꯫ ꯅꯪꯅ ꯉꯥꯡꯂꯤꯕ ꯋꯥꯗꯨ ꯀꯅꯥꯗꯅꯣ? ꯑꯩꯈꯣꯏꯒꯤ ꯃꯇꯦꯡ ꯈꯝ ꯊꯦꯡꯅ ꯃꯍꯥꯛꯅ ꯄꯥꯡꯈꯤꯕ, ꯅꯃꯥ ꯇꯔꯨꯏ ꯂꯩꯔꯤꯕꯁꯤ ꯎꯕ꯭ꯔꯣ? ꯅꯃꯥ ꯇꯔꯨꯏ ꯑꯁꯤꯅ ꯅꯪꯅ ꯉꯥꯡꯕꯗꯨ ꯇꯥꯔꯒ ꯊꯃꯣꯏ ꯃꯆꯦꯠ ꯇꯥꯅ ꯀꯥꯏꯗꯨꯅ ꯍꯤꯛꯅ ꯍꯤꯛꯅ ꯃꯆꯤꯟ ꯃꯦꯜꯂꯒ ꯀꯞꯆꯔꯤꯕꯁꯤ ꯎꯔꯕ꯭ꯔꯥ? ꯃꯍꯥꯛꯀꯤꯗꯤ ꯃꯄꯨꯔꯣꯏꯕꯅꯤ ꯁꯣꯊꯦꯗꯣ꯫ ꯑꯩꯒꯤ ꯏꯇꯥꯅꯤ, ꯅꯪꯒꯤꯁꯨ ꯅꯃꯥꯅꯤ ꯃꯍꯥꯛ ꯑꯁꯤ, ꯅꯪ ꯑꯗꯨꯝꯅ ꯍꯥꯏꯒꯅꯨꯀꯣ" ꯍꯥꯏꯔꯒ ꯃꯆꯥꯅꯨꯄꯥ ꯂꯥꯏꯉꯝ ꯑꯗꯨꯕꯨ ꯊꯦꯝꯖꯤꯟꯕꯤꯔꯤ꯫ ꯂꯥꯏꯉꯝꯁꯨ ꯑꯁꯥꯎꯗꯨ ꯇꯞꯊꯔꯤ꯫ ꯑꯗꯨꯒ ꯇꯔꯨꯏꯒꯤ ꯃꯅꯥꯛꯇ ꯆꯪꯉꯛꯏ꯫ "ꯏꯃꯥꯒꯤ ꯃꯇꯥꯅꯤ, ꯏꯃꯥ ꯍꯥꯏꯗꯨꯅ ꯀꯧꯖꯔꯒꯦ꯫ ꯅꯍꯥꯟ ꯃꯈꯩꯗꯤ ꯑꯩꯅ ꯈꯟꯊꯔꯨꯗꯕꯅ ꯃꯤꯡꯒꯧ ꯊꯥꯒꯧꯁꯨ ꯁꯣꯏꯈ꯭ꯔꯦ꯫ ꯃꯁꯤꯒꯤꯗꯃꯛ ꯉꯥꯛꯄꯤꯌꯨ ꯏꯃꯥ꯫ ꯅꯆꯥ ꯑꯩꯉꯣꯟꯗ ꯏꯃꯥꯅ ꯑꯄꯥꯝꯕꯗꯨ ꯍꯥꯏꯕꯤꯌꯨ꯫ ꯅꯆꯥ ꯑꯩꯅ ꯋꯥꯍꯩ ꯈꯣꯟꯐꯝ ꯀꯟꯈꯤꯕ ꯂꯩꯔꯕꯁꯨ ꯏꯃꯥꯅ ꯉꯥꯛꯄꯤꯌꯨꯗꯣ꯫ ꯑꯩꯅ ꯏꯄꯥ ꯁꯛꯂꯕ ꯃꯍꯥꯛ ꯑꯗꯨꯕꯨ ꯊꯤꯔꯒ ꯏꯃꯥꯒꯤ ꯃꯈꯨꯠꯇ ꯁꯤꯟꯅꯖꯒꯦ꯫ ꯀꯔꯤꯁꯨ ꯋꯥꯕꯤꯔꯨꯒꯅꯨ꯫ ꯑꯗꯨꯕꯨ ꯏꯃꯥ, ꯈꯨꯖꯤꯟ ꯈꯨꯅꯥꯟꯊꯣꯛ ꯃꯍꯥꯛꯅ ꯈꯨꯟꯖꯥꯁꯤꯡ ꯑꯁꯤꯒꯤ ꯃꯐꯝꯗ ꯑꯋꯥꯕ ꯇꯥꯔꯛꯂꯕꯗꯤ ꯏꯃꯥꯅ ꯌꯥꯊꯪ ꯄꯤꯅꯕꯤꯌꯨ꯫ ꯑꯩꯅ ꯄꯔꯥ ꯑꯃꯈꯛꯇꯗꯤ ꯏꯄꯥ ꯁꯛꯂꯕ ꯃꯍꯥꯛꯀꯤ ꯃꯐꯝꯗ ꯇꯝꯕꯤꯔꯝꯒꯦ꯫" ꯑꯁꯨꯝꯅ ꯍꯥꯏꯔꯛꯄꯗꯤ ꯇꯔꯨꯏ ꯑꯗꯣ ꯃꯍꯥꯛ ꯄꯥꯎꯈꯨꯝ ꯄꯤꯕ ꯉꯝꯗꯦ꯫ ꯍꯤꯛ ꯍꯤꯛ ꯂꯥꯎꯅ ꯀꯞꯊꯣꯔꯛꯂꯝꯃꯤ꯫ ꯂꯨꯁꯤꯅ ꯃꯆꯥꯅꯤꯄꯥ ꯂꯥꯏꯉꯝ ꯑꯗꯨꯕꯨ ꯆꯤꯡꯊꯣꯛꯂꯒ, "ꯏꯕꯨꯡꯉꯣ, ꯌꯥꯔꯦ, ꯃꯈꯥ ꯇꯥꯔꯒꯅꯨ꯫ ꯅꯪꯅ ꯉꯥꯡꯂꯤꯕ ꯋꯥꯉꯥꯡ ꯑꯗꯨ ꯀꯅꯥꯒꯨꯝꯕꯅ ꯑꯩꯉꯣꯟꯗ ꯍꯥꯏꯔꯛꯄ ꯊꯣꯛꯂꯕꯗꯤ, ꯅꯄꯥ ꯑꯁꯤꯅ ꯑꯁꯨꯝꯅ ꯇꯧꯕ ꯊꯣꯛꯂꯕꯗꯤ, ꯅꯪ ꯀꯔꯤ ꯑꯣꯏꯒꯅꯤ? ꯑꯩꯅꯁꯨ ꯃꯁꯤꯒꯤ ꯄꯥꯎꯈꯨꯝ ꯄꯤꯕ ꯉꯝꯂꯣꯏ꯫ ꯇꯨꯃꯤꯟꯅ ꯂꯩꯔꯣ ꯌꯥꯔꯦ꯫ ꯑꯃꯒꯤꯁꯨ ꯑꯃꯒꯤꯁꯨ ꯐꯅꯕ ꯇꯧꯔꯁꯤ꯫ ꯈꯨꯟꯖꯥ ꯃꯤꯌꯥꯝ, ꯀꯔꯤꯁꯨ ꯃꯤꯄꯥꯏꯕꯤꯒꯅꯨ꯫ ꯌꯨꯝ ꯌꯨꯝꯗ ꯍꯟꯕꯤꯔꯣ꯫ ꯌꯨꯝ ꯌꯨꯝꯗ ꯏꯔꯦꯟꯖꯅ ꯂꯩꯕꯤꯌꯨ꯫ ꯀꯔꯤꯁꯨ ꯊꯣꯏꯗꯣꯛꯄ ꯊꯣꯛꯂꯣꯏꯗ꯫ ꯆꯣꯊꯦ ꯃꯍꯥꯛꯁꯨ ꯉꯥꯎꯅ ꯐꯩꯅ ꯃꯤꯍꯥꯠ ꯃꯤꯄꯨꯜ ꯇꯧꯒꯦ ꯍꯥꯏꯗꯨꯅ ꯃꯗꯨꯒꯨꯝꯅ ꯆꯞ ꯆꯥꯅ ꯈꯟꯈꯤꯕ ꯃꯤꯑꯣꯏꯃꯛꯇꯤ ꯅꯠꯇꯦ꯫ ꯃꯃꯥꯡꯒꯤ ꯃꯇꯝꯗ ꯃꯍꯥꯛꯀꯤ ꯅꯨꯡꯉꯥꯏꯅꯗꯕ ꯂꯩꯈꯤꯕ ꯃꯤꯑꯣꯏ ꯈꯔ ꯈꯛꯇꯅꯤ ꯃꯍꯥꯛꯅ ꯍꯟꯗꯛ ꯈꯨꯠ ꯊꯥꯈ꯭ꯔꯤꯕꯗꯣ꯫ ꯃꯌꯥꯝ ꯌꯨꯝ ꯌꯨꯝꯗ ꯍꯟꯕꯤꯔꯣ꯫" ꯑꯁꯨꯝꯅ ꯃꯌꯥꯝ ꯑꯗꯨꯅꯗꯤ ꯈꯨꯂꯥꯛꯄꯤꯅꯤ ꯍꯥꯏꯗꯅ ꯈꯟꯅꯔꯤꯕꯤ ꯂꯨꯁꯤ ꯑꯗꯨꯅ ꯍꯥꯏꯔꯕꯗ ꯃꯌꯥꯝ ꯑꯗꯨ ꯃꯊꯪ ꯃꯊꯪ ꯂꯣꯏꯅꯃꯛ ꯍꯟꯅꯈ꯭ꯔꯦ꯫ ꯃꯈꯣꯏꯒꯤ ꯇꯥꯃꯤꯌꯥꯊꯦꯜ ꯈꯨꯜ ꯑꯁꯤ ꯀꯤꯔꯨꯞ ꯀꯤꯔꯨꯞ ꯇꯧꯏ꯫ ꯉꯁꯥꯏꯗꯒꯤ ꯃꯤꯌꯥꯝ ꯂꯨꯁꯤ ꯍꯣꯏꯒꯤ ꯁꯨꯃꯥꯡ ꯊꯦꯂꯣꯡꯗ ꯄꯨꯜꯂꯤꯕꯁꯤ ꯄꯥꯏꯇꯤ ꯍꯣꯏꯒꯤ ꯏꯃꯨꯡꯗꯤ ꯌꯥꯎꯕ ꯅꯠꯇꯦ꯫ ꯄꯥꯏꯇꯤ ꯑꯃꯗꯤ ꯃꯍꯥꯛꯀꯤ ꯅꯨꯄꯤ ꯃꯖꯥꯔꯨ ꯑꯃꯗꯤ ꯃꯖꯥꯔꯨꯒꯤ ꯃꯃꯥ ꯑꯗꯨꯁꯨ ꯃꯈꯣꯏ ꯄꯨꯟꯅ ꯌꯨꯝ ꯑꯗꯨꯗ ꯂꯩꯔꯔꯤ꯫ ꯃꯖꯥꯔꯨꯅ ꯄꯥꯏꯇꯦꯗ, "ꯇꯥ ꯄꯥꯏꯇꯦ, ꯄꯥꯎ ꯇꯥꯔꯤꯕꯁꯤ ꯑꯩꯗꯤ ꯀꯤꯕꯨ ꯀꯤꯔꯦꯗ꯫ ꯅꯍꯥꯟ ꯃꯍꯥꯛꯀꯤ ꯁꯛꯇꯝ ꯃꯑꯣꯡ ꯃꯇꯧ ꯆꯩꯇꯨꯞꯀ ꯄꯥꯏꯔꯒ ꯂꯥꯛꯈꯤꯕꯗꯣ꯫ ꯇꯥꯗ ꯅꯪ ꯌꯨꯝꯗꯒꯤ ꯃꯄꯥꯜ ꯊꯣꯛꯄ ꯌꯥꯗꯦꯀꯣ꯫ ꯀꯅꯥꯅ ꯈꯪꯒꯅꯤꯒꯦ, ꯌꯦꯅꯈꯥ ꯂꯨꯈꯥꯗꯒ ꯂꯨꯝꯗꯨꯅ ꯆꯩꯇꯨꯞ ꯑꯗꯨ ꯄꯥꯏꯔꯒ ꯂꯩꯔꯝꯂꯕꯗꯤ ꯁꯣꯏꯔꯦ, ꯁꯣꯏꯔꯦ꯫ ꯊꯣꯛꯄꯤꯈꯤꯒꯅꯨꯀꯣ ꯇꯥꯗ꯫" ꯄꯥꯏꯇꯦꯅ, "ꯏꯁ, ꯃꯖꯥꯔꯨ, ꯅꯪꯅꯁꯨ ꯑꯗꯨꯛ ꯍꯛꯅ ꯂꯧꯃꯜꯂꯤ꯫ ꯑꯩꯁꯨ ꯏꯆꯝ ꯆꯝꯕ ꯑꯃꯗꯤ ꯅꯠꯇꯦꯗꯅ꯫ ꯃꯍꯥꯛꯅꯕꯨ ꯑꯩ ꯀꯔꯤꯅꯨꯡꯗ ꯂꯥꯛꯆꯕ ꯉꯝꯒꯗꯕ ꯅꯠꯇꯦ꯫ ꯑꯩꯅ ꯑꯔꯥꯟꯕ ꯊꯕꯛ ꯑꯃ ꯇꯧꯔꯨꯕꯒꯤ ꯑꯗꯨ ꯀꯤꯖꯕꯒꯤ ꯋꯥ꯫ ꯄꯥꯡꯒꯜ ꯁꯥꯃꯨ ꯃꯌꯨꯡ ꯌꯥꯕꯗ ꯈꯨꯠ ꯅꯥꯝꯃꯒ ꯑꯣꯏꯔꯕꯁꯨ ꯃꯍꯥꯛꯇꯤ ꯇꯔꯥꯏꯅ ꯑꯩꯅ ꯁꯥꯃꯨ ꯃꯌꯨꯡ ꯌꯥꯕ ꯉꯝꯃꯤ꯫ ꯅꯪ ꯑꯩ ꯑꯁꯤ ꯀꯅꯥꯅꯣ ꯍꯥꯏꯕ ꯀꯥꯎꯔꯨꯔꯕ ꯃꯥꯜꯂꯤ꯫" ꯃꯖꯥꯔꯨꯅ, "ꯑꯗꯨꯒꯤ ꯅꯠꯇꯦꯗ꯫ ꯈꯠꯅ ꯆꯩꯅꯕ ꯏꯃꯨ ꯅꯥꯏꯃꯨ ꯇꯥꯕ ꯍꯥꯏꯕꯗꯨ ꯄꯥꯝꯖꯗꯕꯒꯤ ꯑꯗꯨ ꯅꯅꯥꯎ ꯑꯣꯏꯕꯤꯅ ꯍꯥꯏꯖꯕꯅꯤ꯫" ꯃꯖꯥꯔꯨꯒꯤ ꯃꯃꯥ ꯑꯗꯨꯅꯁꯨ, "ꯏꯕꯨꯡꯉꯣ ꯄꯥꯏꯇꯦ, ꯅꯪ ꯃꯄꯥꯜ ꯊꯣꯛꯄ ꯌꯥꯗꯦꯀꯣ꯫ ꯍꯧꯖꯤꯛ ꯈꯠꯅ ꯆꯩꯅꯕ ꯇꯧꯕ ꯌꯥꯕ ꯃꯇꯝ ꯅꯠꯇꯦ꯫ ꯏꯆꯥꯅꯨꯄꯤ ꯑꯁꯤꯒꯤ ꯐꯤꯕꯝ ꯑꯁꯤ ꯅꯍꯥꯛ ꯌꯦꯡꯂꯤꯕ ꯅꯠꯇ꯭ꯔꯣ, ꯈꯪꯂꯤꯕ ꯅꯠꯇ꯭ꯔꯣ? ꯅꯍꯥꯛꯅ ꯑꯁꯣꯏ ꯑꯉꯥꯝ ꯇꯤꯟꯃꯨ ꯂꯩꯃꯨ ꯇꯥꯅꯕ ꯃꯤꯍꯥꯠ ꯃꯤꯄꯨꯜꯒꯤ ꯊꯕꯛ ꯇꯧꯔꯨꯕ ꯇꯥꯔꯕꯗꯤ ꯄꯣꯛꯂꯛꯀꯗꯧꯔꯤꯕ ꯅꯆꯥ ꯑꯁꯤꯗ ꯁꯤꯇ꯭ꯔ ꯄꯨꯝꯅꯃꯛ ꯍꯟꯖꯤꯟꯒꯗꯧꯔꯤꯕꯅꯤ꯫ ꯃꯁꯤ ꯈꯪꯅ ꯅꯍꯥꯛ ꯆꯠꯀꯗꯕꯅꯤꯀꯣ ꯏꯃꯥꯒꯤ ꯏꯕꯨꯡꯉꯣ꯫" ꯑꯁꯤ ꯍꯥꯏꯔꯒ ꯄꯥꯏꯇꯦ ꯑꯗꯨꯕꯨ ꯊꯦꯝꯖꯤꯟꯕꯤꯔꯝꯃꯤ꯫ ꯃꯇꯝꯗꯤ ꯍꯧꯖꯤꯟꯈꯤ꯫ ꯅꯨꯡꯁꯥꯅ ꯁꯥꯗꯣꯔꯛꯂꯕ ꯅꯨꯃꯤꯠ ꯑꯁꯤꯒꯤ ꯄꯨꯡ 9ꯒ ꯇꯥꯔꯛꯄ ꯃꯇꯝ ꯑꯗꯨꯗ ꯅꯥꯀꯜ ꯑꯃꯔꯣꯝꯗꯅ ꯀꯝꯗꯧꯔꯤ? ꯆꯤꯡꯌꯥ ꯑꯗꯨꯗ ꯂꯩꯔꯤꯕ ꯆꯥꯎꯔꯕ ꯈꯨꯜ ꯑꯗꯨꯒꯤ ꯂꯝꯄꯥꯛ ꯃꯌꯥꯏꯗꯨꯗ ꯑꯃꯨꯛ ꯄꯨꯊꯣꯔꯛꯂꯤ ꯉꯔꯥꯡꯒꯤ ꯃꯇꯧꯒꯨꯝꯅ ꯑꯃꯥꯏꯕ ꯇꯣꯂꯦꯟ ꯑꯃꯗꯤ ꯃꯆꯥꯅꯤꯄꯥ ꯃꯅꯤ ꯑꯗꯨ ꯃꯤꯌꯥꯝ ꯃꯃꯥꯡ ꯑꯗꯨꯗ ꯃꯈꯨꯠ ꯑꯗꯨ ꯇꯨꯡꯑꯣꯏꯅꯅ ꯄꯨꯜꯂꯤ꯫ ꯃꯈꯣꯡꯗꯤ ꯑꯃꯠꯇ ꯄꯨꯟꯗ꯭ꯔꯤ, ꯃꯃꯤꯠꯁꯨ ꯐꯥꯔꯤ, ꯃꯉꯛ ꯁꯝꯗꯁꯨ ꯎꯀꯛ ꯎꯔꯥ ꯑꯃꯠꯇ ꯌꯦꯠꯍꯟꯗ꯭ꯔꯤ꯫ ꯈꯨꯜ ꯑꯗꯨꯒꯤ ꯈꯨꯂꯥꯛꯄ ꯑꯣꯏꯔꯤꯕꯗꯨꯅ ꯈꯨꯟꯖꯥ ꯃꯤꯌꯥꯝ ꯑꯗꯨ ꯁꯨꯅ ꯇꯤꯜꯂꯔꯕ ꯃꯇꯝꯗ ꯃꯈꯣꯏꯒꯤ ꯃꯔꯣꯜꯗ ꯋꯥꯍꯩ ꯀꯌꯥ ꯀꯌꯥꯁꯨ ꯍꯥꯏꯔꯤ꯫ ꯑꯁꯨꯝꯅꯅꯤ ꯃꯍꯥꯛꯅ ꯍꯥꯏꯔꯤꯕꯗꯨ꯫ ꯈꯨꯜ ꯑꯁꯤꯒꯤ ꯈꯨꯟꯖꯥ ꯃꯤꯌꯥꯝ, ꯉꯁꯤꯗꯤ ꯑꯅꯤꯁꯨꯕ ꯑꯣꯏꯅ ꯄꯣꯔꯝ ꯂꯤꯛꯂꯝ ꯑꯁꯤ ꯀꯥꯏꯗꯅ ꯇꯧꯔꯒꯗꯕꯅꯤ꯫ ꯑꯩꯅ ꯈꯨꯜ ꯑꯁꯤꯗ ꯈꯨꯂꯥꯛꯄ ꯑꯣꯏꯕꯗꯒꯤ ꯑꯩꯅ ꯁꯤꯜꯂꯤꯕ ꯆꯠꯅ ꯀꯥꯡꯂꯣꯟ ꯑꯁꯤ ꯃꯌꯥꯝꯅꯁꯨ ꯄꯥꯝꯅ ꯉꯁꯤ ꯐꯥꯎꯕ ꯂꯥꯛꯄꯤꯔꯤ꯫ ꯌꯦꯡꯉꯨ, ꯃꯥꯡꯗ ꯂꯩꯔꯤꯕ ꯇꯝꯕ ꯑꯣꯏꯕ ꯑꯅꯤ ꯑꯁꯤ ꯉꯁꯤꯗꯤ ꯑꯔꯣꯏꯕ ꯑꯣꯏꯔꯒꯗꯕꯅꯤ꯫ ꯑꯩꯒꯤ ꯏꯅꯥꯏ ꯈꯨꯠꯆꯥꯎꯒꯤ ꯈꯨꯠꯊꯥꯗ ꯑꯃꯨꯛꯇꯪ ꯊꯥꯕꯗ ꯅꯨꯄꯤ ꯊꯤꯕ ꯂꯥꯛꯂꯤꯕ ꯑꯉꯥꯡ ꯅꯋꯥ ꯆꯣꯏꯇ꯭ꯔꯪ ꯄꯥꯇ꯭ꯔꯪ ꯑꯁꯤꯗꯤ ꯇꯨꯔꯒꯗꯕꯅꯤ꯫ ꯌꯦꯡꯉꯨꯀꯣ, ꯀꯨꯝꯍꯩ ꯍꯧꯔꯁꯤ, ꯆꯪꯉꯨꯅꯦ ꯅꯪꯕꯣ ꯍꯥꯏꯗꯨꯅ ꯃꯅꯥꯏ ꯆꯥꯎ ꯁꯥꯡꯂꯕꯗꯨꯗ ꯃꯍꯥꯛꯅ ꯊꯧꯗꯥꯈ꯭ꯔꯦ꯫ ꯃꯗꯨꯗꯒꯤ ꯋꯥꯡ ꯆꯥꯎꯔꯕꯗꯣ ꯃꯅꯥꯛ ꯇꯝꯅ ꯆꯪꯁꯤꯜꯂꯛꯂꯝꯃꯤ ꯃꯅꯤꯒꯤ꯫ ꯑꯃꯥꯏꯕ ꯇꯣꯂꯦꯟꯗꯤ ꯈꯪꯂꯤ, ꯁꯣꯏꯗꯅ ꯑꯅꯤꯁꯨꯕꯒꯤ ꯄꯣꯔꯝ ꯑꯁꯤ ꯃꯤꯖꯥꯎ ꯃꯤꯁꯥꯡ ꯑꯁꯤꯒ ꯐꯨꯅꯍꯟꯒꯗꯧꯔꯤꯕ ꯑꯣꯏꯔꯝꯒꯅꯤ ꯍꯥꯏꯗꯨꯅ ꯑꯃꯥꯏꯕ ꯇꯣꯂꯦꯟꯗꯤ ꯈꯪꯂꯤ꯫ ꯇꯣꯂꯦꯟꯅ ꯃꯅꯤꯗ, "ꯏꯄꯥꯒꯤ ꯑꯕꯨꯡꯉꯣ ꯃꯅꯤ, ꯎꯔꯕ꯭ꯔꯥ? ꯋꯥꯡ ꯆꯥꯎꯔꯕ, ꯍꯤꯡꯆꯥꯕ ꯃꯥꯜꯂꯕ ꯃꯤꯑꯣꯏ ꯑꯅꯤꯒꯤ ꯃꯔꯦꯛꯃꯨꯛ ꯋꯥꯡ ꯆꯥꯎꯔꯕ ꯅꯤꯄꯥ ꯑꯁꯤꯅ ꯆꯪꯂꯛꯂꯤꯕꯁꯤ ꯎꯔꯕ꯭ꯔꯥ? ꯃꯥꯒꯤ ꯁꯥ ꯃꯄꯥꯡꯒꯜꯗꯤ ꯑꯗꯨꯛꯀꯤ ꯃꯇꯤꯛ ꯀꯜꯂꯝꯒꯅꯤ꯫ ꯉꯔꯥꯡ ꯎꯈꯤꯕ ꯑꯩꯈꯣꯏꯅ ꯋꯥꯡ ꯆꯥꯎꯔꯕ ꯅꯤꯄꯥ ꯑꯗꯨꯗꯒꯤ ꯉꯁꯤ ꯎꯔꯤꯕ ꯅꯤꯄꯥ ꯑꯁꯤꯅꯕꯨ ꯍꯦꯜꯂꯤ꯫ ꯅꯪ ꯃꯁꯤꯒ ꯁꯥꯃꯨ ꯃꯌꯣꯡ ꯌꯥꯕ ꯉꯝꯒꯗ꯭ꯔꯅꯦ?" ꯃꯅꯤꯅ ꯇꯔꯥꯏ ꯇꯔꯥꯏ, "ꯍꯦꯔꯥ ꯄꯥꯕ, ꯃꯁꯤꯕꯨ ꯀꯔꯤ ꯑꯣꯏꯖꯗꯅ? ꯌꯦꯡꯉꯨ, ꯅꯆꯥ ꯂꯥꯛꯅꯈꯤꯌꯨ꯫ ꯃꯍꯥꯛ ꯃꯄꯨꯝ ꯊꯤꯟꯉꯣꯏ ꯂꯥꯛꯅꯒꯗꯕꯅꯤ꯫ ꯃꯁꯥ ꯃꯎ ꯆꯥꯎꯕ, ꯃꯁꯥ ꯃꯎ ꯐꯕ ꯃꯤꯑꯣꯏ ꯑꯁꯤꯗꯤ ꯂꯥꯛꯅꯕ ꯑꯣꯟꯊꯣꯛꯅ ꯅꯨꯡꯉꯥꯏꯈ꯭ꯔꯕ ꯖꯥꯠ꯫ ꯅꯆꯥ ꯇꯧꯖꯒꯦ꯫" ꯄꯔꯞ ꯄꯔꯞ ꯆꯪꯁꯤꯜꯂꯦ ꯃꯤꯖꯥꯎ ꯃꯤꯁꯥꯡꯗꯣ꯫ ꯃꯈꯨꯠ ꯇꯨꯡꯕꯣꯏꯅꯅ ꯄꯨꯜꯂꯤꯕꯅꯤꯅ ꯃꯍꯥꯛ ꯇꯁꯦꯡꯅ ꯑꯀꯤꯕ ꯑꯃꯅꯤ ꯄꯣꯛꯂꯤꯕꯅꯤ ꯃꯅꯤꯗꯣ꯫ ꯑꯃꯥꯏꯕ ꯇꯣꯂꯦꯟ, "ꯏꯕꯨꯡꯉꯣ, ꯅꯈꯨꯠ ꯑꯗꯨ ꯅꯍꯥꯛ ꯅꯥꯟꯊꯣꯛꯅꯕ ꯍꯣꯠꯅꯧꯅꯦ꯫" ꯃꯤꯖꯥꯎ ꯃꯤꯁꯥꯡꯗꯣ ꯄꯔꯞ ꯆꯪꯁꯤꯜꯂꯤ꯫ ꯈꯨꯄꯥꯛꯅ ꯊꯥꯒꯗꯕꯒꯤ ꯃꯑꯣꯡꯗ ꯇꯧꯔꯝꯂꯒ ꯃꯅꯤꯡ ꯑꯗꯣꯝꯅ ꯃꯈꯨꯠ ꯑꯗꯨꯅ ꯊꯤꯡꯖꯤꯟꯈ꯭ꯔꯦ꯫ ꯃꯈꯨꯠ ꯇꯨꯡꯑꯣꯏꯅꯅ ꯄꯨꯜꯂꯤꯕꯗꯨ ꯂꯧꯊꯣꯛꯄꯤꯔꯤ꯫ ꯑꯗꯨꯒ ꯃꯃꯩ ꯊꯪꯅ ꯇꯥꯞ ꯂꯥꯎꯅ ꯄꯥꯏꯔꯒ ꯃꯅꯤ ꯑꯗꯨ ꯂꯥꯛꯇꯅ ꯂꯪꯊꯣꯔꯛꯂꯝꯃꯤ꯫ ꯃꯤꯖꯥꯎ ꯃꯤꯁꯥꯡ ꯑꯗꯨꯅ ꯂꯩꯇꯨꯝ ꯃꯆꯥ ꯑꯃ ꯈꯨꯜꯂꯒ ꯂꯪꯕꯒꯨꯝꯅ ꯀꯌꯥꯗ ꯇꯌꯥꯡ ꯇꯌꯥꯡ ꯂꯪꯂꯤꯕ ꯃꯅꯤ ꯑꯗꯣ ꯐꯅ ꯁꯥꯡꯅ ꯄꯥꯏꯊꯣꯛꯏ꯫ ꯂꯝꯄꯥꯛꯀꯤ ꯅꯥꯄꯤ ꯃꯔꯛ ꯑꯗꯨꯗ ꯊꯔꯣ ꯃꯔꯣ ꯑꯣꯟꯕꯅꯤ꯫ ꯊꯪꯅꯕ ꯃꯤꯀꯨꯞꯇ ꯐꯣꯛ ꯂꯥꯎꯅ ꯍꯧꯒꯠꯂꯛꯏ꯫ ꯃꯌꯥ ꯃꯆꯤꯟ ꯕꯥꯟꯗꯨꯗꯒꯤ ꯏꯈꯦꯡ ꯈꯔꯗꯤ ꯇꯥꯔꯦ꯫ ꯃꯅꯤ ꯃꯇꯤꯜ ꯑꯗꯨ ꯍꯨꯏ ꯍꯥꯏꯗꯨꯅ ꯁꯤꯠꯇꯣꯛꯏ꯫ ꯑꯗꯨꯒ, "ꯈꯪꯉꯅꯤꯗꯅ, ꯅꯪ ꯁꯥ ꯃꯄꯥꯡꯒꯜ ꯀꯟꯕ, ꯂꯧꯁꯤꯡꯅ ꯁꯥꯃꯨ ꯐꯥꯏ ꯍꯥꯏꯗꯨꯅ ꯏꯄꯥ ꯏꯄꯨꯒꯤ ꯄꯥꯎꯔꯧ ꯑꯃꯗꯤ ꯂꯩꯕꯅꯤ꯫ ꯅꯪ ꯉꯁꯤꯗꯤ ꯈꯪꯉꯅꯤ ꯑꯩꯅ ꯀꯩꯗꯧꯒꯦ ꯍꯥꯏꯕꯗꯨ ꯌꯦꯡꯉꯨ꯫" ꯃꯅꯤ ꯃꯊꯕꯥꯛꯀ ꯊꯤꯟꯗꯅ, "ꯂꯥꯎꯅꯦ ꯅꯔꯤꯟ ꯐꯔꯕꯗꯤ, ꯑꯩꯒꯤ ꯁꯥ ꯃꯄꯥꯡꯒꯜ ꯃꯥꯌꯣꯛꯅꯁꯤ꯫ ꯅꯪꯅ ꯉꯝꯂꯕꯗꯤ ꯑꯩꯕꯨ ꯃꯥꯏꯊꯤꯕ ꯄꯤꯌꯨ, ꯅꯠꯇ꯭ꯔꯗꯅ ꯑꯩꯕꯨ ꯀꯤꯗꯅꯒꯗꯤ ꯆꯦꯟꯒꯅꯨꯀꯣ꯫ ꯃꯤꯊꯤꯕꯣꯡ ꯃꯤꯇꯝꯕ" ꯍꯥꯏꯗꯨꯅ ꯂꯥꯎꯔꯤ꯫ ꯃꯗꯨ ꯇꯥꯕꯗ ꯈꯨꯂꯥꯛꯄꯗꯨ ꯉꯛꯄꯅ ꯈꯝ ꯊꯦꯡꯈ꯭ꯔꯦ꯫ "ꯑꯦ, ꯁꯣꯏꯅꯥꯎ ꯑꯁꯤꯅꯒ ꯂꯥꯎꯏꯅꯦ꯫ ꯍꯥꯏ ꯏꯅꯥꯎ ꯑꯆꯧꯕ, ꯅꯍꯥꯛ ꯄꯟꯊꯔꯒꯅꯨ꯫ ꯃꯗꯨ ꯈꯨꯕꯥꯛꯅꯨꯡ ꯑꯗꯨꯗ ꯍꯥꯞꯄꯒ ꯅꯣꯏꯊꯠꯂꯨ, ꯅꯣꯏꯊꯠꯂꯨꯅꯦ ꯃꯗꯨꯕꯨ꯫" ꯋꯥꯍꯩ ꯑꯁꯨꯝꯅ ꯍꯥꯏꯔꯛꯄꯗꯒꯤ ꯃꯤꯖꯥꯎ ꯃꯤꯁꯥꯡꯗ ꯆꯪꯁꯤꯜ ꯃꯈꯨꯠ ꯑꯅꯤꯗꯨ ꯇꯥꯁꯤꯜꯂꯒ ꯃꯅꯤꯒꯤ ꯂꯋꯥꯏ ꯀꯣꯏꯔꯦꯜ ꯊꯛ ꯑꯗꯨꯗ ꯁꯨꯊꯒꯦ ꯍꯥꯏꯗꯨꯅ ꯇꯧꯕꯅꯤ꯫ ꯃꯤꯖꯥꯎ ꯃꯤꯁꯥꯡ ꯑꯗꯣꯝꯒꯤ ꯃꯀ꯭ꯔꯥꯡ ꯑꯗꯣꯝꯗ ꯈꯣꯡ ꯑꯅꯤ ꯀꯥꯔꯛ ꯑꯗꯨꯗ ꯂꯩꯊꯣꯛꯈ꯭ꯔꯦ꯫ ꯑꯗꯨꯒ ꯇꯨꯡ ꯑꯗꯣꯝꯗꯒꯤ ꯃꯤꯖꯥꯎ ꯃꯤꯁꯥꯡꯒꯤ ꯅꯤꯡꯒꯣꯡ ꯑꯗꯨꯗ ꯈꯨꯇꯨꯝ ꯑꯗꯨ ꯇꯥꯁꯤꯜꯂꯒ ꯁꯥꯐꯨ ꯀꯟꯅ ꯀꯟꯅ ꯊꯤꯟꯕ꯫ ꯃꯤꯖꯥꯎ ꯃꯤꯁꯥꯡ ꯑꯗꯨ ꯍꯨꯠ ꯂꯥꯎꯅ ꯂꯩꯊꯣꯔꯛꯏ꯫ ꯃꯍꯥꯛ ꯅꯤꯡꯒꯣꯡ ꯑꯗꯨꯗꯤ ꯅꯥꯔꯕꯅꯤ꯫ ꯃꯅꯤꯅ ꯀꯟꯅ ꯀꯟꯅ ꯊꯤꯟꯕꯗꯨꯗ ꯃꯅꯤꯅ, "ꯈꯪꯂꯕ꯭ꯔꯥ? ꯂꯥꯎ!" ꯑꯃꯥꯏꯕ ꯇꯣꯂꯦꯟꯒꯤ ꯃꯆꯥꯅꯤꯄꯥ ꯃꯅꯤꯒꯤ ꯃꯑꯣꯡ ꯃꯇꯧ ꯑꯗꯨꯗ, "ꯀꯔꯤꯅꯣ ꯃꯁꯤ ꯑꯉꯥꯡꯁꯤꯅ ꯇꯧꯔꯤꯕꯁꯤꯕꯣ? ꯐꯥꯒꯤꯁꯨ ꯅꯠꯇꯕ ꯑꯉꯥꯡ ꯃꯆꯥꯒꯤ ꯁꯥꯟꯅꯕꯁꯤ ꯃꯉꯥꯏꯔꯦꯅꯦ꯫ ꯋꯥꯡ ꯆꯥꯎꯔꯕꯁꯤꯗ ꯃꯍꯥꯛꯅ ꯃꯀ꯭ꯔꯥꯡ ꯑꯁꯤꯗ ꯁꯤꯠ ꯁꯤꯠ ꯂꯤꯊꯣꯛꯇꯅ ꯃꯅꯤꯡ ꯅꯤꯡꯒꯣꯡ ꯑꯁꯤꯗ ꯈꯨꯇꯨꯝꯅꯒ ꯊꯤꯜꯂꯤ ꯍꯥꯏꯕꯅꯤ꯫ ꯁꯣꯏꯗꯅ ꯃꯤꯖꯥꯎ ꯃꯤꯁꯥꯡ ꯑꯁꯤꯅ ꯐꯪꯂꯕ ꯊꯣꯛꯂꯕꯗꯤ ꯁꯣꯏꯅꯤꯁꯦ꯫ ꯏꯄꯥꯒꯤ ꯏꯕꯨꯡꯉꯣ ꯃꯅꯤ, ꯅꯍꯥꯛꯅ ꯇꯧꯔꯤꯕꯗꯨꯕꯨ ꯀꯔꯤꯅꯣ? ꯂꯧꯁꯤꯡꯅ ꯁꯥꯃꯨ ꯐꯥꯏ ꯍꯥꯏꯗꯅ ꯂꯧꯁꯤꯡ ꯂꯩꯇ꯭ꯔꯕꯗꯤ ꯁꯥꯃꯨ ꯐꯥꯕ ꯌꯥꯔꯣꯏꯀꯣ꯫ ꯄꯥꯎꯔꯧꯗꯨꯅꯒ ꯆꯟꯅꯔꯣꯏ꯫ ꯅꯪ ꯅꯁꯥꯅ ꯌꯥꯅ ꯏꯔꯦꯟꯖꯅ ꯃꯈꯣꯏꯗ ꯍꯥꯏꯈ꯭ꯔꯣ꯫ ꯑꯗꯨꯒ ꯏꯄꯥꯒꯤ ꯊꯣꯛꯄ ꯇꯧꯔꯛꯂꯒꯦ꯫ ꯅꯠꯇ꯭ꯔꯕꯗꯤ ꯅꯍꯥꯛ ꯁꯤꯕ ꯇꯥꯔꯦꯅꯤ ꯍꯤꯡꯆꯥ ꯌꯥꯏꯇꯝꯕ ꯒꯨꯝꯂꯕꯗꯨꯒꯤ ꯃꯈꯨꯠꯇ꯫" ꯃꯅꯤꯅ, "ꯄꯥꯕ, ꯅꯤꯄꯥꯅꯤ, ꯀꯩꯗꯧꯅꯨꯡꯗ ꯑꯩ ꯁꯃꯥꯏ ꯂꯩꯔꯣꯏ꯫ ꯌꯦꯡꯉꯨ ꯄꯥꯕ, ꯃꯁꯤ ꯂꯥꯛꯅꯒꯦ꯫" ꯑꯁꯤ ꯍꯥꯏꯔꯒ ꯃꯍꯥꯛꯅ ꯇꯨꯛ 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 ꯍꯥꯏꯗꯨꯅ ꯆꯦꯜꯂꯤ꯫ ꯃꯍꯥꯛꯅ ꯄꯤꯛꯂꯕꯅꯤꯅ ꯆꯤꯠ ꯆꯤꯠ ꯂꯤꯊꯣꯛꯂꯒ ꯆꯦꯜꯂꯤ꯫ ꯃꯤꯖꯥꯎ ꯃꯤꯁꯥꯡꯗꯨꯅ ꯈꯣꯡꯀꯥꯞ ꯂꯥꯎꯅ ꯂꯥꯎꯅ ꯊꯥꯡꯂꯒ ꯃꯅꯤꯅ ꯀꯟꯅ ꯆꯦꯟꯈ꯭ꯔꯕꯁꯨ ꯃꯤꯖꯥꯎ ꯃꯤꯁꯥꯡꯗꯨꯒꯤ ꯈꯣꯡꯀꯥꯞ ꯃꯔꯤ ꯃꯉꯥ ꯇꯥꯟꯅꯕꯗ ꯑꯗꯨꯃꯛ ꯐꯪꯏ꯫ ꯃꯅꯤꯅ ꯈꯜꯂꯤ, "ꯄꯥꯕꯅ ꯍꯥꯏꯔꯤꯕꯁꯤꯅ ꯐꯒꯗꯣꯏ ꯖꯥꯠꯂꯥ? ꯑꯩꯕꯨ ꯀꯝꯗꯧꯁꯤꯒꯦ? ꯑꯣ, ꯋꯥꯈꯜ ꯑꯃ ꯂꯥꯛꯂꯦ꯫ ꯑꯥꯗ ꯂꯝꯄꯥꯛ ꯑꯁꯤꯒꯤ ꯃꯆꯤ ꯑꯗꯣꯝꯗ ꯃꯈꯣꯏ ꯁ꯭ꯋꯥꯏ ꯆꯠꯅꯕꯤꯔ ꯈꯪꯗꯦ, ꯏꯔꯣꯏ ꯍꯥꯠꯄꯒꯤ ꯄꯥꯡ ꯇꯤꯡꯐꯝ, ꯃꯈꯣꯡ ꯃꯈꯨꯠ ꯆꯠꯐꯝ ꯑꯃ ꯂꯩꯔꯤꯕꯁꯤ ꯃꯁꯤꯗ ꯄꯨꯁꯤꯜꯂꯒꯦ꯫ ꯑꯗꯨꯒ ꯑꯩꯅ ꯄꯥꯝꯕꯩ ꯑꯃ ꯇꯧꯔꯒ ꯃꯤꯖꯥꯎ ꯃꯤꯁꯥꯡꯒꯤ ꯃꯈꯣꯡ ꯃꯈꯨꯠ ꯑꯁꯤ ꯐꯩꯒꯩꯁꯤꯡꯅ ꯍꯦꯛꯇ ꯄꯥꯡ ꯇꯤꯡꯂꯒ ꯆꯞꯍꯜꯂꯗꯕꯅꯤ꯫ ꯃꯗꯨ ꯑꯣꯏꯕ ꯇꯥꯔꯕꯗꯤ ꯑꯩꯅ ꯃꯁꯤꯒꯤ ꯄꯣꯔꯝ ꯑꯁꯤꯃꯁꯨ ꯃꯥꯏ ꯄꯥꯛꯂꯦꯗꯅ꯫" ꯑꯁꯤ ꯍꯥꯏꯔꯒ ꯃꯅꯤꯅ "ꯂꯥꯛꯑꯣ, ꯂꯥꯛꯑꯣ" ꯍꯥꯏꯗꯨꯅ ꯃꯈꯨꯠ ꯈꯠꯂꯒ ꯃꯔꯩꯒꯗꯨ ꯆꯤꯛꯇꯅ ꯀꯔꯦꯝ ꯀꯊꯥꯏꯅꯕꯒꯤ ꯃꯑꯣꯡꯗ ꯃꯤꯖꯥꯎ ꯃꯤꯁꯥꯡ ꯑꯗꯨꯗ ꯎꯠꯂꯝꯃꯒ ꯐꯨꯠ ꯂꯥꯎꯅ ꯂꯩꯊꯣꯛꯑꯒ ꯆꯦꯟꯈ꯭ꯔꯦ꯫ ꯃꯤꯖꯥꯎ ꯃꯤꯁꯥꯡꯗꯨ ꯃꯈ꯭ꯋꯥꯡꯒ ꯃꯦꯠꯂꯗꯨꯅ ꯇꯧꯖ ꯁꯥꯔꯤꯕꯁꯦ ꯍꯥꯏꯗꯨꯅ ꯌꯦꯡꯉꯒ ꯂꯩ꯫ ꯃꯅꯤꯅ ꯃꯍꯥꯛꯅ ꯆꯦꯜꯂꯤꯕꯗꯨꯒꯤ ꯃꯐꯝ ꯑꯗꯨ ꯌꯧꯔꯛꯄ ꯃꯇꯝ ꯑꯗꯨꯗ ꯃꯤꯖꯥꯎ ꯃꯤꯁꯥꯡ ꯑꯗꯨ ꯃꯃꯥꯡꯗ ꯗꯝ ꯂꯥꯎꯅ ꯇꯥꯔꯛꯏ꯫ ꯃꯈꯣꯡ ꯑꯗꯨꯅ ꯂꯥꯎꯅ ꯂꯥꯎꯅ ꯊꯥꯡꯂ ꯆꯣꯡꯉꯛꯄ ꯌꯧꯔꯤꯕꯅꯤ꯫ ꯃꯅꯤꯅ ꯄꯥꯝꯕꯩ ꯂꯩꯊꯣꯛꯄ ꯌꯥꯔꯣꯏ ꯈꯟꯗꯨꯅ ꯃꯍꯥꯛꯅ ꯃꯤꯖꯥꯎ ꯃꯤꯁꯥꯡ ꯑꯗꯨꯒꯤ ꯃꯈꯣꯡ ꯌꯦꯠ ꯑꯗꯨ ꯀꯣꯜꯂꯒ "ꯑꯩꯕꯨ ꯀꯟꯕꯤꯌꯨ, ꯑꯩ ꯂꯥꯟꯖꯔꯦ" ꯍꯥꯏꯗꯨꯅ ꯈꯣꯏꯔꯝꯃꯤ꯫ ꯃꯤꯖꯥꯎ ꯃꯤꯁꯥꯡ ꯑꯗꯨꯅ ꯃꯅꯤꯒꯤ ꯃꯅꯝ ꯑꯗꯨ ꯃꯈꯨꯠ ꯑꯅꯤꯗꯨꯅ ꯄꯥꯏꯔꯒ ꯀꯟꯅ ꯃꯨꯛꯂꯒ ꯊꯝꯃꯤ꯫ ꯑꯗꯨꯒ ꯂꯥꯛꯇꯅ ꯂꯪꯊꯣꯔꯛꯂꯝꯃꯤ꯫ ꯃꯅꯤꯅ, "ꯈꯪꯉꯅꯤꯗ ꯉꯁꯤꯗꯤ ꯃꯈꯣꯏꯒꯤ ꯆꯄꯤ ꯊꯥꯅ ꯂꯩꯁꯤꯟꯕꯒꯤ ꯂꯩꯔꯤꯕ ꯁꯟ ꯏꯔꯣꯏ ꯑꯁꯤ ꯃꯈꯣꯡ ꯃꯈꯨꯠ ꯑꯁꯤ ꯆꯤꯡꯈꯥꯏꯔꯒ ꯂꯩꯈꯥꯏꯔꯒ ꯍꯥꯠꯅꯕꯒꯤ ꯂꯩꯔꯤꯕꯁꯤ ꯃꯁꯤꯗ ꯃꯍꯥꯛ ꯑꯁꯤ ꯊꯣꯜꯂꯒꯦ꯫" ꯑꯁꯤ ꯍꯥꯏꯔꯒ ꯃꯅꯤ ꯃꯃꯤꯠ ꯑꯗꯨꯅ ꯍꯟꯅ ꯑꯃꯨꯛꯇꯪ ꯌꯦꯡꯉꯤ, ꯑꯗꯨꯒ ꯐꯜ ꯂꯥꯎꯅ ꯆꯣꯡꯁꯤꯟꯈ꯭ꯔꯦ꯫ ꯀꯣꯆꯤ ꯄꯥꯜꯂꯤꯕ ꯃꯈꯣꯡ ꯃꯈꯨꯠ ꯆꯞꯅꯤꯡꯉꯥꯏ ꯑꯣꯏꯅ ꯆꯄꯤ ꯊꯥꯔꯒ ꯂꯩꯔꯤꯕꯗꯣ ꯃꯗꯨꯗ ꯐꯜ ꯂꯥꯎꯅ ꯆꯣꯡꯁꯤꯟꯈ꯭ꯔꯦ꯫ ꯃꯤꯖꯥꯎ ꯃꯤꯁꯥꯡ ꯑꯗꯨꯁꯨ "ꯍꯦꯔꯥ, ꯅꯪꯅ ꯀꯩꯗꯧꯁꯕ ꯁꯥꯗꯅꯣ?" ꯍꯥꯏꯗꯨꯅ ꯆꯣꯡꯁꯤꯜꯂꯛꯂꯤ꯫ ꯃꯍꯥꯛꯅ ꯍꯦꯛ ꯆꯣꯡꯁꯤꯜꯂꯛꯄꯒ ꯃꯈꯣꯡ ꯈꯣꯡꯐꯝ ꯑꯃꯗꯤ ꯏꯔꯣꯏ ꯁꯟ ꯍꯥꯠꯅꯕ ꯃꯈꯣꯡ ꯄꯟꯅꯕꯒꯤꯗꯃꯛꯇ, ꯃꯈꯣꯡ ꯐꯥꯅꯕꯒꯤꯗꯃꯛꯇ ꯂꯩꯈꯥꯏꯅꯕ ꯂꯩꯔꯤꯕꯗꯨꯒꯤ ꯃꯄꯥ ꯆꯞ ꯆꯥꯅ ꯇꯥꯈ꯭ꯔꯦ꯫ ꯃꯅꯤꯅ ꯆꯦꯟꯁꯤꯜꯂꯒ ꯃꯈꯣꯡ ꯃꯈꯨꯠ ꯑꯗꯨ ꯂꯧ ꯊꯥꯗꯨꯅ ꯄꯜꯍꯟꯈ꯭ꯔꯦ꯫ ꯃꯤꯖꯥꯎ ꯃꯤꯁꯥꯡ ꯑꯗꯨ ꯑꯣ ꯈꯣꯡꯅ ꯂꯥꯎꯕꯅꯤ꯫ "ꯀꯔꯤꯅꯣ ꯃꯍꯥꯛꯅ ꯇꯧꯔꯤꯕꯁꯤꯗꯤ? ꯑꯁꯤꯗꯤ ꯁꯣꯏꯕ ꯇꯥꯔꯦ꯫ ꯈꯨꯂꯥꯛꯄ, ꯑꯩꯕꯨ ꯑꯃꯨꯛꯇ ꯀꯟꯕꯤꯌꯣ" ꯍꯥꯏꯗꯨꯅ ꯂꯥꯎꯔꯛꯂꯝꯃꯤ꯫ ꯈꯨꯂꯥꯛꯄꯗꯨꯗꯤ ꯃꯅꯥ ꯃꯊꯨꯟꯒ ꯇꯥꯕ ꯅꯠꯇꯦ꯫ ꯃꯁꯤꯒꯤ ꯄꯣꯔꯝ ꯑꯁꯤꯗꯤ ꯃꯍꯥꯛꯅ ꯃꯇꯦꯡ ꯄꯥꯡꯂꯨꯕ ꯌꯥꯕ ꯅꯠꯇꯦ, ꯃꯇꯦꯡ ꯄꯥꯡꯕꯁꯨ ꯄꯥꯝꯗꯦ꯫ ꯑꯉꯝꯕꯅ ꯍꯥꯠꯅꯔꯣ, ꯑꯉꯝꯕꯅ ꯁꯤꯟꯅꯔꯣ, ꯑꯩꯅ ꯃꯇꯦꯡ ꯄꯥꯡꯒꯗꯕ ꯅꯠꯇꯦ, ꯃꯇꯦꯡ ꯅꯤꯔꯛꯀꯅꯨ ꯍꯥꯏꯗꯨꯅ ꯂꯥꯎꯔꯛꯂꯝꯃꯤ ꯈꯨꯜꯂꯥꯛꯄꯗꯨꯅ꯫ ꯃꯌꯥ ꯀꯥꯈꯩ ꯃꯆꯥꯅꯤꯄꯥ ꯑꯅꯤꯒꯤ ꯂꯧꯁꯤꯡ ꯑꯗꯨ ꯌꯦꯡꯅ ꯅꯣꯛꯆꯔꯤ꯫ ꯑꯦ, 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 ꯁꯥ ꯃꯄꯥꯡꯒꯜ ꯃꯇꯤꯛ ꯃꯌꯥꯏ ꯇꯣꯉꯥꯟꯅ ꯂꯩꯇ꯭ꯔꯕꯁꯨ ꯏꯆꯥ ꯅꯤꯄꯥ ꯃꯅꯤ ꯑꯁꯤꯗꯤ ꯇꯁꯦꯡꯅ ꯂꯧꯁꯤꯡꯅ ꯁꯥꯃꯨ ꯐꯥꯏ ꯍꯥꯏꯕ ꯇꯧꯔꯦꯗꯅ꯫ ꯑꯁꯨꯝꯅ ꯃꯅꯤ ꯑꯗꯨꯅ ꯃꯤꯖꯥꯎ ꯃꯤꯁꯥꯡ ꯑꯗꯨ ꯂꯛꯅ ꯂꯛꯅꯗꯅ ꯃꯈꯣꯡ ꯃꯈꯨꯠ ꯑꯗꯨ ꯍꯥꯏꯍꯟ ꯍꯥꯏꯍꯟꯗꯅ ꯀꯣꯆꯤ ꯄꯥꯅ ꯐꯥꯅꯕꯒꯤ ꯂꯩꯔꯤꯕ ꯂꯦꯝꯍꯧꯔꯤꯕ ꯑꯍꯨꯝ ꯑꯗꯨꯗ ꯃꯈꯣꯡ ꯃꯈꯨꯠ ꯑꯗꯨꯁꯨ ꯆꯞꯁꯤꯟꯈ꯭ꯔꯦ꯫ ꯆꯞ ꯆꯥꯅ ꯏꯔꯣꯏ ꯁꯟ ꯄꯥꯡ ꯇꯤꯡꯂꯒ ꯃꯈꯣꯡ ꯃꯈꯨꯠ ꯑꯗꯨ ꯐꯩꯒꯩ ꯆꯤꯡꯂꯒ ꯍꯥꯠꯄꯒꯤ ꯆꯄꯤ ꯊꯥꯔꯤꯕꯗꯨꯗ ꯄꯟꯈ꯭ꯔꯦ꯫ ꯃꯗꯨꯗꯒꯤ ꯃꯅꯤꯅ, "ꯈꯪꯂꯕ꯭ꯔꯥꯗꯣ? ꯍꯧꯖꯤꯛꯇꯤ ꯅꯍꯥꯛ ꯁꯤꯕ ꯇꯥꯔꯦꯗꯅ" ꯑꯁꯤ ꯍꯥꯏꯔꯒ ꯃꯅꯤꯅ ꯃꯍꯥꯛꯅ ꯃꯈꯨꯠꯇ ꯊꯧꯔꯤ ꯑꯃ ꯄꯥꯏꯔꯒ ꯍꯥꯏꯐꯦꯠꯇꯪ ꯆꯤꯡꯕꯅꯤ꯫ ꯃꯗꯨꯗꯒꯤ ꯃꯈꯣꯡ ꯃꯈꯨꯠ ꯑꯗꯨ ꯖ꯭ꯔꯦꯛ ꯂꯥꯎꯅ ꯁꯦꯒꯥꯏꯔꯒ ꯎꯔꯨ ꯎꯔꯨ ꯂꯩꯊꯠꯂꯒ ꯈꯨꯗꯛ ꯑꯗꯨꯗ ꯁꯤꯔꯔꯦ ꯃꯤꯖꯥꯎ ꯃꯤꯁꯥꯡ ꯑꯗꯨ꯫ ꯃꯗꯨꯗꯒꯤ ꯄꯥꯏꯊꯣꯔꯛꯄ ꯆꯣꯡꯊꯣꯔꯛꯂꯤꯕ ꯏꯈꯦꯡ ꯃꯌꯥꯝ ꯑꯗꯨꯅ ꯃꯅꯤꯒꯤ ꯃꯁꯥ ꯄꯨꯝꯅꯃꯛꯇ ꯑꯣꯔꯣ ꯑꯣꯔꯣ ꯂꯣꯏꯅꯃꯛ ꯇꯩꯔꯔꯤ꯫ ꯃꯅꯤ ꯑꯗꯣ ꯃꯁꯥ ꯃꯎ ꯑꯗꯨ ꯏꯅ ꯄꯨꯡꯇꯩ ꯇꯩꯔꯒ ꯈꯨꯟꯖꯥ ꯃꯤꯌꯥꯝ ꯑꯗꯨꯒꯤ ꯃꯃꯥꯡꯗ ꯂꯦꯞꯂꯔꯤ꯫ ꯃꯈ꯭ꯋꯥꯡ ꯃꯦꯠꯂꯒ ꯈꯨꯂꯥꯛꯄꯗ ꯑꯁꯨꯝꯅ ꯍꯥꯏꯔꯝꯃꯤ, "ꯈꯨꯜ ꯑꯁꯤꯒꯤ ꯈꯨꯂꯥꯛꯄ ꯑꯣꯏꯔꯤꯕ ꯍꯧꯖꯤꯛꯇꯤ ꯑꯩ ꯏꯇꯤꯛ ꯌꯥꯏ ꯈꯪꯂꯕ꯭ꯔꯥ? ꯄꯤꯛꯆꯔꯕꯁꯨ ꯍꯩꯀ꯭ꯔꯨꯅꯤ ꯍꯥꯏꯕꯗꯣ꯫ ꯅꯪ ꯉꯁꯤꯗꯤ ꯑꯩꯒꯤ ꯏꯐꯝꯗ ꯃꯥꯏꯊꯤꯕ ꯍꯥꯏꯕꯗꯨ ꯅꯪꯂꯔꯤ꯫ ꯑꯩ ꯍꯧꯖꯤꯛ ꯑꯅꯤꯁꯨꯕꯒꯤ ꯄꯣꯔꯝ ꯑꯁꯤꯁꯨ ꯃꯥꯏ ꯄꯥꯛꯂꯤ꯫ ꯑꯃꯥꯏꯕ ꯇꯣꯂꯦꯟ, ꯃꯥꯏ ꯄꯥꯛꯂꯤ, ꯏꯆꯥꯅ ꯃꯥꯏ ꯄꯥꯛꯂꯤ꯫ ꯈꯨꯂꯥꯛꯄ ꯅꯁꯥꯅ ꯌꯥꯖꯒꯗꯕꯅꯤ꯫" ꯈꯨꯂꯥꯛꯄꯗꯣ ꯍꯧꯒꯠꯂꯛꯂꯒ ꯈꯨꯟꯖꯥ ꯃꯤꯌꯥꯝꯗ, "ꯃꯁꯤꯒꯤ ꯃꯤ ꯑꯁꯤꯗꯤ ꯃꯤꯄꯤꯛ ꯑꯣꯏꯖꯔꯕꯁꯨ ꯀꯌꯥꯒꯤ ꯃꯇꯤꯛ ꯍꯩꯁꯤꯡꯂꯕꯅꯣ ꯃꯁꯤꯒꯤ ꯑꯉꯥꯡ ꯑꯁꯤ꯫ ꯃꯁꯤꯅ ꯈꯨꯜ ꯑꯁꯤꯒꯤ ꯅꯤꯡꯉꯣꯜ ꯑꯃ ꯂꯧꯕꯗ ꯑꯩꯈꯣꯏꯒꯤ ꯂꯥꯏꯕꯛ ꯐꯕꯅꯤ" ꯍꯥꯏꯗꯨꯅ ꯈꯨꯟꯖꯥ ꯃꯤꯌꯥꯝ ꯑꯗꯨꯗ ꯈꯨꯂꯥꯛꯄꯅ ꯍꯥꯏꯔꯤ꯫ ꯑꯗꯨꯕꯨ ꯐꯅꯃꯛ ꯃꯈꯣꯏꯒꯤ ꯈꯨꯜ ꯑꯁꯤꯒꯤ ꯅꯤꯡꯉꯣꯜ ꯑꯁꯤ ꯄꯤꯊꯣꯛꯅꯤꯡꯂꯕꯁꯨ ꯃꯍꯥꯛ ꯄꯣꯔꯝ ꯇꯔꯦꯠ ꯑꯁꯤꯃꯛ ꯃꯄꯨꯡ ꯐꯥꯅ ꯃꯥꯏ ꯄꯥꯛꯍꯟꯕꯗꯤ ꯄꯥꯝꯃꯤ꯫ ꯑꯗꯨꯅ ꯉꯁꯤ ꯅꯨꯡꯊꯤꯜꯒꯤ ꯃꯇꯝꯗ ꯑꯍꯨꯝꯁꯨꯕ ꯄꯣꯔꯝ ꯑꯗꯣ ꯃꯁꯤꯒꯤ ꯇꯝꯕ ꯑꯣꯏꯕ ꯂꯝꯂꯥꯟꯕ ꯁꯛꯈꯪꯗ꯭ꯔꯤꯕ ꯀꯔꯤ ꯂꯝꯂꯦꯟꯗꯒꯤ ꯂꯥꯛꯄ ꯃꯤꯔ ꯂꯥꯏꯔ ꯈꯪꯗꯕꯁꯤ ꯃꯁꯤꯒꯤ ꯃꯐꯝꯗ ꯆꯪꯌꯦꯡꯂꯒꯅꯤ꯫ ꯃꯇꯥꯡ ꯑꯁꯤꯗ ꯄꯣꯔꯝ ꯑꯅꯤꯁꯨꯕꯒꯤ ꯀꯨꯝꯍꯩ ꯑꯁꯤ ꯂꯣꯏꯁꯤꯟꯖꯔꯤ꯫ ꯈꯨꯟꯖꯥ ꯃꯤꯌꯥꯝ ꯌꯨꯝ ꯌꯨꯝꯗ ꯍꯜꯋꯥꯏꯕꯤꯔꯣ꯫ ꯑꯁꯨꯝꯅ ꯈꯨꯜꯂꯥꯛꯄꯗꯨꯅ ꯂꯥꯎꯕꯗꯒꯤ ꯃꯊꯪ ꯃꯊꯪ ꯂꯣꯏꯅꯃꯛ ꯃꯔꯤ ꯃꯔꯤ ꯃꯌꯨꯝ ꯃꯣꯡ ꯃꯔꯥꯟ ꯌꯥꯏꯗ ꯍꯟꯅꯈ꯭ꯔꯦ꯫ ꯑꯗꯨꯕꯨ ꯃꯅꯤ ꯑꯁꯤꯅ ꯃꯍꯥꯛꯅ ꯊꯃꯣꯏ ꯑꯁꯤꯅ ꯄꯥꯝꯖꯔꯦ, ꯅꯨꯡꯁꯤꯖꯔꯦ ꯍꯥꯏꯗꯨꯅ ꯂꯧꯅꯕꯒꯤꯗꯃꯛꯇ ꯂꯥꯛꯈꯤꯕ ꯅꯨꯄꯤ ꯑꯗꯨꯁꯨ ꯃꯃꯥꯒꯤ ꯃꯔꯨꯝ ꯑꯗꯨꯗꯒꯤ ꯂꯣꯠꯅ ꯂꯣꯠꯅ ꯏꯀꯥꯏ ꯃꯤꯠꯌꯦꯡ ꯑꯃꯗ ꯏꯈꯦꯡꯅ ꯄꯨꯡꯇꯩ ꯇꯩꯔꯕ ꯃꯅꯤ ꯑꯗꯨꯗ ꯌꯦꯡꯅꯔꯤ꯫ ꯉꯁꯤꯒꯤ ꯑꯅꯤꯁꯨꯕꯒꯤ ꯄꯣꯔꯝ ꯑꯁꯤꯗ ꯃꯅꯤꯅ ꯃꯥꯏ ꯄꯥꯛꯂꯔꯕꯁꯤꯗ ꯃꯁꯛ ꯃꯇꯧ ꯁꯪꯀꯣꯜꯂꯕꯤ ꯅꯨꯖꯥ ꯑꯣꯏꯕꯤ ꯅꯨꯄꯤꯖꯥ ꯑꯗꯨꯁꯨ ꯃꯅꯤ ꯑꯁꯤꯗ ꯅꯨꯡꯁꯤꯕ ꯈꯖꯤꯛ ꯄꯣꯛꯄꯒꯤ ꯃꯥꯏꯊꯣꯡ ꯃꯃꯤ ꯇꯥꯔꯔꯤ꯫ ꯃꯅꯤꯗꯤ ꯍꯔꯥꯎꯖꯔꯝꯃꯤ꯫ ꯅꯨꯄꯤ ꯑꯗꯨꯒꯤ ꯃꯑꯣꯡꯗꯨ ꯎꯕꯗ ꯃꯤꯁꯤꯒ ꯈꯠꯆꯜꯂꯤ꯫ ꯃꯃꯥꯏ ꯃꯃꯤꯠ ꯑꯗꯨ ꯉꯥꯛꯁꯪ ꯉꯥꯡ ꯏꯈꯦꯡꯅ ꯄꯨꯡꯇꯩ ꯇꯩꯔꯕꯗꯨ ꯃꯌꯥꯒꯤ ꯍꯤꯒꯠꯂꯛꯄꯗꯗꯤ ꯃꯌꯥ ꯑꯗꯨ ꯉꯥꯛꯇ ꯄꯥꯏꯔꯔꯤ꯫ ꯅꯨꯡꯁꯥ ꯃꯔꯛ ꯑꯗꯨꯗ ꯑꯃꯥꯏꯕ ꯇꯣꯂꯦꯟꯅ, "ꯏꯄꯥꯒꯤ ꯃꯅꯤ, ꯂꯥꯎ, ꯏꯄꯥ ꯏꯆꯥ ꯑꯃꯨꯛꯇ ꯀꯣꯟꯁꯤ꯫" ꯃꯅꯤꯅ, "ꯄꯥꯕ, ꯑꯁꯤ ꯏꯈꯦꯡ ꯃꯌꯥꯝꯁꯤꯒ ꯍꯦꯔꯥ ꯀꯔꯤꯒꯤ ꯏꯈꯦꯡꯅꯣ, ꯑꯃꯨꯛꯇ ꯀꯣꯟꯁꯤ" ꯍꯥꯏꯗꯨꯅ ꯃꯄꯥ ꯃꯆꯥꯗꯨ ꯆꯦꯠꯅ ꯀꯣꯟꯁꯤꯟꯅꯩ꯫ ꯍꯧꯖꯤꯛꯇꯤ ꯃꯄꯥ ꯃꯆꯥꯗꯣ ꯑꯅꯤꯁꯨꯕ ꯄꯣꯔꯝ ꯑꯗꯣ ꯃꯥꯏ ꯄꯥꯛꯂꯤ꯫ ꯑꯍꯨꯝꯁꯨꯕ ꯄꯣꯔꯝ ꯑꯁꯤꯅ ꯀꯔꯤ ꯑꯃꯨꯛ ꯇꯧꯒꯗꯕꯅꯣ ꯍꯥꯏꯗꯨꯅ ꯑꯃꯥꯏꯕ ꯇꯣꯂꯦꯟ ꯑꯃꯗꯤ ꯃꯆꯥꯅꯤꯄꯥ ꯃꯅꯤ ꯑꯗꯣ ꯇꯥꯟꯅꯔꯝꯃꯤ꯫ ꯈꯖꯤꯛ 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 ꯄꯣꯔꯝꯁꯤꯡ ꯑꯁꯤ ꯃꯊꯪ ꯃꯅꯥꯎ ꯅꯥꯏꯅ ꯂꯨꯕ ꯍꯦꯟꯒꯠꯂꯛꯏ ꯍꯥꯏꯗꯨꯅ ꯑꯃꯥꯏꯕ ꯇꯣꯂꯦꯟꯅ ꯍꯥꯏꯔꯝꯃꯤ꯫ "ꯏꯄꯥꯒꯤ ꯏꯕꯨꯡꯉꯣ ꯃꯅꯤ, ꯍꯟꯗꯛ ꯑꯍꯨꯝꯁꯨꯕꯒꯤ ꯄꯣꯔꯝ ꯑꯁꯤꯗꯤ ꯇꯔꯥꯏꯕ ꯑꯃ ꯑꯣꯏꯒꯅꯤ ꯍꯥꯏꯕꯁꯤꯗ ꯑꯩꯅ ꯊꯥꯖꯗꯦ꯫ ꯑꯗꯨꯅ ꯅꯍꯥꯛ ꯍꯟꯗꯛꯀꯤꯁꯨ ꯃꯃꯥꯡꯒꯤ ꯃꯇꯧꯒꯨꯝ ꯂꯧꯁꯤꯡ ꯁꯤꯖꯤꯟꯅꯒꯗꯕꯅꯤ꯫ ꯁꯥ ꯃꯄꯥꯡꯒꯜꯅ ꯃꯥꯌꯣꯛꯅꯕꯗ ꯇꯔꯥꯏꯕ ꯑꯃ ꯑꯣꯏꯔꯣꯏꯗꯕ ꯉꯥꯛꯇꯅꯤ ꯄꯣꯔꯝꯁꯤꯡ ꯑꯁꯤ꯫ ꯑꯗꯨꯅ ꯂꯧꯁꯤꯡꯅ ꯁꯥꯃꯨ ꯐꯥꯏ ꯍꯥꯏꯕꯗꯣ, ꯃꯗꯨꯒꯨꯝꯅ ꯅꯍꯥꯛꯅ ꯄꯣꯔꯝ ꯇꯔꯦꯠ ꯑꯁꯤꯕꯨ ꯇꯔꯥꯏꯅ ꯃꯥꯏꯊꯤꯕ ꯄꯤꯒꯗꯕꯅꯤ꯫ ꯅꯍꯥꯛꯅ ꯈꯨꯗꯨꯝ ꯆꯟꯕ ꯉꯝꯒꯗꯕꯅꯤ꯫" ꯃꯅꯤꯅ, "ꯄꯥꯕ, ꯑꯩ ꯁꯣꯏꯗꯅꯃꯛꯀꯤ ꯄꯣꯔꯝ ꯑꯍꯨꯝ ꯑꯁꯤꯁꯨ ꯃꯥꯏ ꯄꯥꯛꯄ ꯉꯝꯖꯒꯅꯤꯗ, ꯀꯔꯤꯁꯨ ꯈꯟꯕꯤꯔꯨꯒꯅꯨ꯫" ꯑꯁꯨꯝꯅ ꯃꯄꯥ ꯃꯆꯥ ꯑꯗꯨꯅ ꯁꯪꯒꯣꯏ ꯁꯪꯇꯦꯛ ꯑꯗꯨꯗ ꯋꯥꯔꯤ ꯁꯥꯟꯅꯔꯒ ꯂꯩꯔꯤꯉꯩ, ꯈꯨꯜꯂꯥꯛꯄꯒꯤ ꯃꯅꯥꯏ ꯃꯁꯦꯜꯅꯤ ꯍꯥꯏꯕ ꯑꯃ ꯆꯪꯉꯛꯏ꯫ ꯃꯈꯣꯏꯒꯤ ꯃꯔꯣꯜꯗ ꯄꯨꯡꯉꯥꯡꯗ ꯉꯥꯡꯉꯤ꯫ ꯑꯃꯥꯏꯕ ꯇꯣꯂꯦꯟꯅ ꯀꯔꯤꯅꯣ ꯈꯪꯗ꯭ꯔꯦ ꯍꯥꯏꯗꯨꯅ ꯃꯈꯨꯠ ꯑꯗꯨꯗ ꯏꯪꯒꯤꯠ ꯇꯧꯏ꯫ ꯃꯗꯨꯗꯒꯤ ꯂꯥꯛꯂꯤꯕ ꯈꯨꯜꯂꯥꯛꯄꯒꯤ ꯃꯅꯥꯏ ꯑꯗꯨꯁꯨ ꯃꯈꯨꯠ ꯑꯗꯨ ꯏꯪꯒꯤꯠ ꯇꯧꯔꯒ, "ꯆꯥꯛ ꯆꯥꯕꯒꯤ ꯃꯇꯝ ꯌꯧꯔꯦ, ꯂꯥꯛꯂꯣ" ꯍꯥꯏꯗꯨꯅ ꯍꯥꯏꯔꯛꯂꯝꯃꯤ꯫ ꯃꯗꯨꯗꯒꯤꯗꯤ ꯑꯃꯥꯏꯕ ꯇꯣꯂꯦꯟ ꯑꯃꯗꯤ ꯃꯅꯤ ꯑꯗꯨ ꯊꯣꯔꯛꯂꯤ꯫ ꯈꯨꯜꯂꯥꯛꯄꯒꯤ ꯁꯨꯃꯥꯡ ꯑꯗꯨꯗ ꯈꯨꯟꯖꯥ ꯅꯤꯄꯥ ꯅꯨꯄꯤ ꯈꯔ ꯑꯃꯁꯨ ꯇꯤꯜꯂꯒ ꯂꯩꯔꯝꯃꯤ꯫ ꯆꯥꯅꯕꯗꯨꯗꯤ ꯑꯉꯛꯄꯅꯤ꯫ ꯁꯟꯒꯤ ꯃꯐꯩ ꯑꯆꯧ ꯑꯆꯧꯕꯗꯨ ꯀꯛꯂꯒ ꯍꯦꯛꯇꯃꯛ ꯊꯣꯡꯊꯔꯕꯖꯥꯠꯅꯤ꯫ ꯃꯇꯨꯝ ꯑꯗꯨ ꯀꯌꯥꯗ ꯆꯥꯎꯔꯤꯕꯅꯣ! ꯏꯔꯣꯏꯒꯤ ꯃꯀꯣꯛꯁꯨ ꯂꯥ ꯑꯄꯥꯛꯄꯒꯤ ꯃꯊꯛꯇ ꯈꯤꯜꯂꯒ ꯊꯝꯃꯤ꯫ ꯃꯅꯤꯡꯒ ꯋꯪ ꯋꯪ ꯀꯥꯔꯗꯅ ꯃꯗꯨꯕꯨ ꯎꯕꯗ ꯑꯃꯥꯏꯕ ꯇꯣꯂꯦꯟꯗꯤ ꯃꯕꯨꯛꯀ ꯊꯨꯛ ꯂꯥꯎꯈꯠꯂꯤ꯫ ꯃꯅꯤꯗꯤ ꯃꯇꯤꯟꯕꯨ ꯌꯣꯠꯂꯤ꯫ "ꯏꯁ ꯕꯥꯕꯥ, ꯑꯁꯤ ꯉꯁꯤꯗꯤ ꯑꯣꯟꯊꯣꯛꯅ ꯍꯥꯎꯈ꯭ꯔꯒꯅꯤꯅ ꯄꯥꯛꯊ ꯄꯥꯛꯊꯗꯅ ꯍꯦꯛꯇꯃꯛ ꯊꯔꯣꯏ ꯆꯨꯞꯄꯒꯨꯝꯅ ꯆꯨꯔꯨꯞ ꯆꯨꯔꯨꯞ ꯆꯨꯞꯄ ꯍꯥꯏꯕꯗꯨꯅꯤ꯫ ꯃꯁꯤꯒꯤ ꯁꯔꯨꯒꯤ ꯀꯥꯔꯛꯁꯤꯡ ꯑꯁꯤ ꯌꯦꯡꯉꯨ, ꯏꯔꯣꯏ ꯃꯀꯣꯛ ꯑꯁꯤ ꯀꯌꯥꯗ ꯐꯖꯔꯤꯕꯅꯣ꯫ ꯑꯩꯗꯤ ꯆꯥꯔꯨꯔꯒꯦ, ꯑꯩ ꯆꯥꯔꯒꯦ꯫ ꯑꯁꯤ ꯍꯥꯏꯒꯦ ꯄ꯭ꯔꯞ ꯄ꯭ꯔꯞ ꯆꯪꯁꯤꯜꯂꯛꯂꯝꯃꯤ꯫ ꯈꯨꯂꯥꯛꯄꯗꯒ ꯍꯟꯅ ꯌꯦꯡꯗꯦ꯫ ꯆꯪꯁꯤꯜꯂꯛꯂꯒ ꯏꯔꯣꯏ ꯃꯀꯣꯛ ꯑꯗꯨꯗ ꯄꯥꯛꯊꯔꯒ ꯆꯨꯔꯨꯞ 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 ꯍꯥꯏꯗꯨꯅ ꯁꯔꯨ ꯀꯥꯔꯛꯁꯤꯡ ꯑꯗꯨꯗ ꯃꯇꯣꯡ ꯂꯩꯔꯤꯕꯁꯤꯡ ꯑꯗꯨ ꯃꯍꯥꯛꯅ ꯆꯨꯞꯄꯒ ꯆꯥꯔꯝꯃꯤ꯫ ꯑꯃꯥꯏꯕ ꯇꯣꯂꯩꯗ, ꯊꯤꯗ ꯑꯉꯥꯎꯕꯁꯤꯗꯤ꯫ ꯑꯁ, ꯑꯩꯗꯤ ꯄꯨꯛꯄꯨ ꯊꯨꯛ ꯊꯨꯛ ꯂꯥꯎꯒꯠꯂꯛꯏꯗ꯫ ꯃꯅꯝ ꯑꯁꯤꯅ ꯋꯥꯡ ꯋꯥꯡ꯫ ꯐꯨꯠꯇ ꯐꯨꯠꯂꯒ ꯄꯨꯊꯣꯔꯛꯄ ꯑꯣꯏꯔꯕ ꯖꯥꯠꯂꯣ ꯃꯈꯣꯏꯒꯤꯁꯤꯕꯨ? ꯊꯨꯝ ꯊꯥꯎꯒ ꯑꯃꯠꯇ ꯍꯥꯞꯇ꯭ꯔꯕ ꯖꯥꯠꯂꯥ? ꯑꯁꯨꯝꯅ ꯍꯥꯏꯔꯤꯉꯩꯗ ꯅꯨꯄꯤ ꯈꯔ ꯆꯪꯁꯤꯜꯂꯛꯏ, ꯑꯗꯨꯒ ꯑꯃꯥꯏꯕ ꯇꯣꯂꯩ ꯅꯥꯀꯜ ꯅꯥꯀꯜꯗ ꯃꯈꯣꯏ ꯑꯗꯨ ꯄꯥꯏꯔꯒ ꯃꯍꯥꯛ ꯑꯗꯨ ꯈꯨꯂꯥꯛꯄꯒꯤ ꯃꯅꯥꯛ ꯇꯝꯅ ꯄꯨꯔꯛꯂꯤ꯫ ꯑꯗꯨꯒ ꯈꯨꯂꯥꯛꯄꯒꯤ ꯃꯅꯥꯛ ꯑꯗꯨꯗ ꯆꯥꯛꯂꯨꯛ ꯐꯖꯅ ꯁꯦꯝ ꯁꯥꯔꯤꯕ ꯃꯊꯦꯜ ꯂꯨꯀꯣꯏ ꯐꯖꯅ ꯊꯣꯡꯂꯕꯗꯨꯒꯤ ꯃꯅꯥꯛꯇ ꯐꯝꯍꯜꯂꯒ ꯈꯨꯂꯥꯛꯄꯗꯨꯅ, "ꯅꯪꯒꯤ ꯁꯔꯨꯛꯅꯤ, ꯃꯁꯤ ꯆꯥꯔꯣ꯫ ꯑꯅꯤꯁꯨꯕꯒꯤ ꯄꯣꯔꯝ ꯑꯁꯤ ꯃꯥꯏ ꯄꯥꯛꯈꯤꯕꯁꯤꯃꯗꯤ ꯑꯩꯅ ꯊꯃꯣꯏ ꯑꯁꯤꯅ ꯄꯦꯟꯅ ꯌꯥꯖꯔꯕ꯫ ꯑꯗꯨꯅ ꯃꯁꯤ ꯂꯣꯏꯔꯒ ꯅꯈꯣꯏꯒꯤ ꯂꯤꯈꯨꯜ ꯑꯗꯣ ꯑꯩꯅ ꯑꯃꯨꯛ ꯃꯨꯟꯅ ꯍꯪꯂꯒꯦ꯫" ꯆꯥꯛ ꯆꯥꯕꯗꯨ ꯎꯆꯤꯜ ꯅꯥꯆꯤꯟ ꯄꯨꯡꯂꯣꯏ ꯂꯣꯏꯔꯦ꯫ ꯃꯅꯤ ꯑꯗꯨꯗꯤ ꯃꯕꯨꯛ ꯑꯗꯨ ꯄꯣꯛꯈꯥꯏꯉꯩ ꯍꯦꯛꯇꯃꯛ ꯆꯥꯕꯅꯤ꯫ ꯃꯤꯑꯣꯏ ꯈꯔ ꯇꯧꯔꯒ ꯆꯤꯡꯈꯠꯂꯤ꯫ ꯆꯥꯔꯤꯕꯗꯨ ꯍꯧꯒꯠꯄ ꯉꯝꯗ꯭ꯔꯗꯅ ꯑꯃꯥꯏꯕ ꯇꯣꯂꯦꯟ ꯑꯃꯗꯤ ꯃꯅꯤ ꯈꯨꯂꯥꯛꯄꯒꯤ ꯃꯪꯒꯣꯜ ꯑꯗꯨꯗ ꯐꯛꯁꯥꯡ ꯊꯥꯔꯒ ꯐꯝꯃꯤ꯫ ꯈꯨꯂꯥꯛꯄꯗꯨꯅ ꯃꯃꯥꯡ ꯑꯗꯨꯗ ꯈꯤꯜꯂꯔꯤ꯫ ꯅꯥꯀꯜ ꯅꯥꯀꯜꯗ ꯃꯅꯥꯏ ꯃꯁꯤꯜ ꯀꯌꯥꯁꯨ ꯂꯩꯔꯤ꯫ ꯑꯃꯥꯏꯕ ꯇꯣꯂꯦꯟꯒꯤ ꯋꯥꯈꯜꯗ ꯑꯁꯨꯝꯅ ꯈꯜꯂꯤ, "ꯅꯈꯣꯏꯒꯤ ꯈꯨꯜ ꯑꯁꯤꯒꯤ ꯈꯨꯂꯥꯛꯄꯁꯤꯗꯤ ꯑꯣꯟꯊꯣꯛꯅ ꯆꯥꯎꯅ ꯂꯩꯈ꯭ꯔꯦꯗꯅ꯫ ꯃꯤꯇꯩ ꯅꯤꯡꯊꯧꯗꯒꯤ ꯇꯥꯗꯦꯗꯅ ꯃꯈꯣꯏꯒꯤ ꯈꯨꯜ ꯑꯁꯤꯒꯤ ꯈꯨꯂꯥꯛꯄꯅꯤ ꯍꯥꯏꯗꯅ ꯇꯧꯔꯤꯕꯁꯤꯗꯤ꯫ ꯇꯥꯃꯤꯌꯥꯊꯦꯜ ꯈꯨꯜꯒꯤ ꯈꯨꯂꯥꯛꯄꯗꯨꯒ ꯀꯌꯥꯗ ꯃꯇꯤꯛ ꯈꯦꯠꯅꯔꯤꯕ ꯃꯅꯥꯏ ꯃꯁꯦꯜꯁꯤꯡ ꯑꯁꯤꯅ ꯆꯍꯤ ꯆꯨꯞꯄ ꯃꯇꯝ ꯄꯨꯝꯅꯃꯛꯇ ꯈꯨꯂꯥꯛꯄꯁꯤꯒꯤ ꯊꯧꯒꯜꯕꯨ ꯁꯪꯗꯨꯅ ꯂꯩꯔꯤꯕ ꯑꯣꯏꯔꯦꯀꯣ꯫ ꯃꯍꯥꯛꯀꯤ ꯃꯈꯣꯏꯒꯤ ꯆꯠꯅꯕꯤꯁꯤ ꯃꯁꯤ ꯑꯊꯣꯏꯕꯅꯤ꯫ ꯃꯁꯤꯒꯨꯝꯅ ꯇꯥꯃꯤꯌꯥꯊꯦꯜ ꯈꯨꯜꯁꯨ ꯑꯩꯅ ꯄꯣꯔꯝ ꯁꯣꯏꯗꯅ ꯌꯥꯠꯀꯅꯤ꯫ ꯍꯦꯟꯅ ꯆꯥꯎꯈꯠꯄ, ꯍꯦꯟꯅ ꯃꯥꯡꯖꯤꯜ ꯊꯥꯕ ꯇꯥꯃꯤꯌꯥꯊꯦꯜ ꯈꯨꯜ ꯑꯃ ꯑꯣꯏꯍꯟꯕꯗ ꯃꯤꯇꯧ ꯇꯝꯕ, ꯃꯤꯒꯤ ꯑꯐꯕ ꯃꯇꯧ ꯇꯝꯕ ꯍꯥꯏꯕꯁꯤ ꯑꯐꯕ ꯈꯣꯡꯊꯥꯡ ꯑꯃꯅꯤ ꯍꯥꯏꯗꯨꯅ ꯈꯜꯂꯤ꯫ ꯃꯁꯨꯝꯅ ꯑꯃꯥꯏꯕ ꯇꯣꯂꯦꯟꯒꯤ ꯋꯥꯈꯜꯗ ꯈꯜꯂꯤ꯫ ꯃꯗꯨꯗꯒꯤ ꯈꯨꯂꯥꯛꯄꯗꯨꯅ ꯀꯣꯂꯣꯏ ꯃꯤꯡꯂꯦꯟ ꯑꯃꯗꯤ ꯂꯩꯐꯝ ꯃꯃꯨꯠ ꯇꯥꯅ ꯍꯪꯂꯔꯤ꯫ ꯑꯃꯥꯏꯕ ꯇꯣꯂꯦꯟ ꯃꯅꯤꯅꯁꯨ ꯃꯃꯨꯠ ꯁꯦꯡꯅ ꯑꯔꯣꯠ ꯑꯈꯨꯝ ꯂꯩꯇꯅ ꯂꯣꯏꯅꯃꯛ ꯍꯥꯏꯗꯣꯛꯂꯝꯃꯤ꯫ ꯈꯨꯂꯥꯛꯄꯗꯨꯅ ꯄꯦꯜꯂꯔꯤ꯫ "ꯑꯩꯗꯤ ꯅꯍꯥꯟ ꯃꯈꯩ ꯈꯪꯂꯨꯗ꯭ꯔꯦ꯫ ꯅꯪ ꯑꯁꯤ ꯑꯣꯏꯔꯦ ꯑꯃꯥꯏꯕ ꯇꯣꯂꯦꯟ, ꯃꯤꯇꯩ ꯑꯃꯥꯏꯕ ꯇꯣꯂꯦꯟ ꯍꯥꯏꯗꯅ ꯍꯥꯏꯅꯔꯤꯕꯁꯤ꯫ ꯅꯍꯥꯛꯇꯤ ꯑꯊꯣꯏꯕꯅꯤ, ꯈꯣꯌꯨꯝ ꯂꯥꯏꯒ ꯄꯥꯡꯈꯛ ꯑꯣꯏꯕꯅꯤ꯫ ꯃꯤꯄꯨꯝ ꯇꯤꯡꯅ ꯅꯍꯥꯛꯄꯨ ꯈꯪꯕꯅꯤ꯫ ꯈꯨꯜ ꯑꯁꯤꯗ ꯂꯩꯔꯤꯕꯗꯤ ꯂꯥꯏꯔꯗꯅ ꯃꯥꯂꯦꯝ ꯇꯥꯏꯕꯪꯄꯥꯜ ꯑꯁꯤꯗ ꯂꯩꯔꯤꯕ ꯃꯤꯑꯣꯏ ꯄꯨꯝꯅꯃꯛꯅ ꯅꯍꯥꯛꯇꯕꯨ ꯈꯪꯕꯅꯤ꯫ ꯃꯥꯂꯦꯝ ꯇꯥꯏꯕꯪꯄꯥꯜ ꯑꯁꯤꯕꯨ ꯃꯁꯨꯡ ꯇꯔꯦꯠ ꯇꯔꯥ ꯊꯣꯛꯅ ꯑꯣꯟꯊꯣꯛꯄꯤꯈꯤꯕ ꯅꯍꯥꯛꯅꯤ꯫ ꯃꯤꯔꯝꯂꯦꯟ ꯂꯥꯏꯔꯝꯂꯦꯟ ꯑꯅꯤꯕꯨ ꯌꯥꯟꯁꯤꯟꯅꯍꯟꯈꯤꯕꯁꯨ ꯑꯃꯥꯏꯕ ꯇꯣꯂꯦꯟ ꯅꯍꯥꯛꯅꯤ꯫ ꯌꯥꯏ ꯈꯣꯔꯦꯝ ꯁꯤꯡꯖꯪ ꯇꯔꯥꯏꯅ ꯄꯥꯏꯕ ꯉꯝꯕ, ꯅꯍꯥꯛꯅ ꯇꯔꯥꯏꯅꯕꯨ ꯁꯤꯖꯤꯟꯅꯕ ꯉꯝꯕꯁꯨ ꯅꯍꯥꯛꯅꯤ꯫ ꯅꯪꯗꯤ ꯑꯊꯣꯏꯕꯅꯤ ꯑꯃꯥꯏꯕ ꯇꯣꯂꯦꯟ꯫ ꯑꯁꯤ ꯍꯥꯏꯔꯒ ꯈꯨꯂꯥꯛꯄꯗꯨꯅ ꯑꯃꯥꯏꯕ ꯇꯣꯂꯦꯟꯒꯤ ꯃꯈꯣꯡ ꯁꯣꯛꯅ ꯈꯨꯔꯨꯝꯃꯤ꯫ ꯑꯃꯥꯏꯕ ꯇꯣꯂꯦꯟ, "ꯌꯥꯔꯦ, ꯍꯧꯅꯗꯦ꯫ ꯈꯨꯜꯒꯤ ꯈꯨꯂꯥꯛꯄ ꯑꯣꯏꯕ ꯑꯃꯅ ꯑꯁꯨꯝꯅ ꯑꯩꯒꯤ ꯏꯈꯣꯡꯗ ꯇꯨꯔꯒ ꯈꯨꯔꯨꯝꯕꯁꯤ ꯑꯩ ꯀꯌꯥꯝ ꯅꯨꯡꯉꯥꯏꯖꯗꯦ꯫ ꯍꯧꯒꯠꯄꯤꯌꯨ꯫ ꯍꯧꯖꯤꯛꯇꯤ ꯅꯨꯡꯊꯤꯜꯒꯤ ꯃꯇꯝꯁꯨ ꯑꯣꯏꯔꯛꯀꯗꯧꯔꯦ꯫ ꯑꯩꯕꯨ ꯅꯍꯥꯛꯅ ꯑꯊꯣꯏꯕꯅꯤ ꯍꯥꯏꯗꯨꯅ ꯈꯜꯂꯕꯗꯤ ꯑꯍꯨꯝꯁꯨꯕꯒꯤ ꯄꯣꯔꯝ ꯑꯗꯨ ꯍꯧꯖꯤꯛꯇꯒꯤ ꯍꯥꯏꯗꯣꯛꯄꯤꯔꯣꯗꯣ꯫ ꯏꯆꯥ ꯑꯁꯤꯗ ꯀꯔꯤ ꯀꯔꯤꯅꯣ ꯑꯩꯅ ꯈꯔ ꯁꯤꯟꯅꯖꯒꯦ꯫" ꯈꯨꯂꯥꯛꯄꯗꯨꯅ ꯅꯣꯂꯨꯛꯅ ꯑꯁꯨꯝꯅ ꯍꯥꯏꯔꯛꯂꯝꯃꯤ, "ꯌꯦꯡꯕꯤꯌꯨ ꯑꯃꯥꯏꯕ ꯇꯣꯂꯦꯟ, ꯑꯍꯨꯝꯁꯨꯕꯒꯤ ꯄꯣꯔꯝ ꯑꯁꯤꯗꯤ ꯑꯩꯅ ꯌꯥꯠꯆꯕꯗ ꯇꯔꯥꯏꯕ ꯑꯃꯗꯤ ꯑꯣꯏꯔꯣꯏꯗꯕꯅꯤ꯫ ꯃꯁꯤꯗ ꯅꯍꯥꯛꯀꯤ ꯅꯆꯥꯅꯤꯄꯥꯒꯤ ꯍꯤꯡꯕ ꯁꯤꯕ ꯑꯅꯤꯒꯤ ꯂꯪꯗꯥꯏꯅꯤ꯫ ꯃꯃꯥꯡꯗ ꯇꯧꯈ꯭ꯔꯕ ꯑꯅꯤꯁꯨꯕꯒꯤ ꯄꯣꯔꯝ ꯑꯗꯨꯃꯗꯤ ꯇꯔꯥꯏꯕꯅꯤ ꯍꯥꯏꯗꯨꯅ ꯂꯧꯖꯧ꯫ ꯑꯍꯨꯝꯁꯨꯕꯁꯤꯗꯤ ꯈꯨꯂꯥꯛꯄ ꯑꯩꯒꯤ ꯃꯣꯠꯇꯁꯨ ꯅꯍꯥꯛ ꯑꯃꯥꯏꯕ ꯑꯊꯣꯏꯕꯅꯤ, ꯃꯤꯇ꯭ꯔꯪ ꯀꯌꯥꯕꯨ ꯇꯧꯕ ꯍꯩꯕꯅꯤ, ꯁꯥ ꯃꯄꯥꯡꯒꯜ ꯍꯥꯞꯄ ꯉꯝꯕꯅꯤ꯫ ꯃꯗꯨꯃꯛꯅ ꯅꯍꯥꯛꯀꯤ ꯁꯥ ꯃꯄꯥꯡꯒꯜ ꯑꯃꯗꯤ ꯃꯤꯇ꯭ꯔꯪ ꯀꯌꯥ ꯇꯧꯗꯨꯅ ꯅꯆꯥꯅꯤꯄꯥꯁꯤꯕꯨ ꯆꯨꯝꯅꯒꯤ ꯁꯥꯗꯤꯡ ꯃꯁꯥꯒꯤ ꯂꯧꯁꯤꯡ ꯄꯥꯡꯒꯜꯅ ꯂꯦꯝꯍꯧꯔꯤꯕ ꯄꯣꯔꯝ ꯀꯌꯥ ꯑꯁꯤꯕꯨ ꯃꯥꯏ ꯄꯥꯛꯍꯟꯕꯤꯒꯅꯤ ꯍꯥꯏꯗꯨꯅ ꯑꯩꯅꯁꯨ ꯊꯥꯖꯖꯩ꯫ ꯍꯥꯏꯖꯔꯒꯦ, ꯇꯥꯕꯤꯔꯣ꯫ ꯑꯍꯨꯝꯁꯨꯕꯒꯤ ꯄꯣꯔꯝ ꯑꯁꯤ ꯑꯇꯩ ꯀꯔꯤꯁꯨ ꯅꯠꯇꯦ꯫ ꯅꯍꯥꯛꯀꯤ ꯅꯆꯥꯅꯤꯄꯥ ꯃꯅꯤ ꯑꯁꯤꯗ ꯂꯤꯔꯨꯡ ꯇꯦꯟꯖꯩ, ꯇꯦꯡꯒꯥ ꯊꯣꯡꯅ ꯂꯤꯔꯤ ꯁꯥꯡꯅ ꯆꯤꯡꯂꯒ ꯁꯥꯐꯨ ꯀꯟꯅ ꯀꯥꯞꯄ ꯌꯥꯕ ꯂꯤꯔꯨꯡ ꯇꯦꯟꯖꯩ ꯑꯃ, ꯑꯗꯨꯒ ꯂꯤꯔꯨꯡ ꯇꯦꯟꯖꯩꯁꯨ ꯃꯇꯤꯛ ꯆꯥꯅ ꯅꯆꯥꯅꯤꯄꯥ ꯑꯁꯤꯗ ꯄꯤꯒꯅꯤ꯫ ꯑꯩꯈꯣꯏꯅ ꯈꯪꯂꯝꯗꯕꯁꯨ ꯌꯥꯏ, ꯑꯩꯈꯣꯏꯒꯤ ꯈꯨꯜ ꯑꯁꯤꯒꯤ ꯅꯥꯀꯜꯗ ꯅꯧꯅ ꯑꯩꯅ ꯆꯥꯡꯌꯦꯡ ꯑꯁꯤꯒꯤꯗꯃꯛ ꯁꯥꯈꯤꯕ ꯌꯨꯝ ꯑꯅꯧ ꯑꯅꯧꯕ ꯐꯖꯔꯕ ꯂꯩꯇꯦꯡ ꯀꯌꯥ ꯁꯥꯈꯤꯕ ꯃꯐꯝ ꯑꯃꯈꯛ ꯂꯩ꯫ ꯃꯐꯝ ꯑꯗꯨꯗ ꯅꯆꯥꯅꯤꯄꯥꯗꯣ ꯊꯥꯗꯣꯛꯀꯗꯕꯅꯤ꯫ ꯑꯗꯨꯒ ꯑꯩꯒꯤ ꯏꯅꯥꯏ ꯏꯁꯦꯜ ꯂꯤꯔꯨꯡ ꯇꯦꯟꯖꯩꯗ ꯀꯥꯞꯄꯗ ꯍꯩꯊꯣꯏꯔꯕ ꯃꯈꯣꯏ 20 ꯑꯗꯨꯒ ꯅꯥꯀꯜ ꯅꯥꯀꯜ ꯅꯝꯄꯥꯛ ꯅꯝꯄꯥꯛ ꯂꯩꯅꯔꯒ ꯁꯥꯔꯤꯕ ꯌꯨꯝ ꯑꯗꯨꯒꯤ ꯃꯆꯤ ꯃꯆꯤꯗ ꯂꯨꯝ ꯂꯨꯝꯗꯅ ꯇꯦꯟꯆꯥꯏꯅꯒꯗꯕꯅꯤ꯫ ꯃꯗꯨꯗꯕꯨ ꯉꯝꯂꯕꯗꯤ, ꯃꯤꯑꯣꯏ 20 ꯑꯗꯨ ꯍꯥꯠꯄ ꯉꯝꯂꯕꯗꯤ, ꯃꯁꯤꯒꯤ ꯄꯣꯔꯝ ꯑꯍꯨꯝ ꯑꯁꯤ ꯇꯔꯥꯏꯅ ꯃꯥꯏ ꯄꯥꯛꯄ ꯍꯥꯏꯕꯗꯨ ꯑꯣꯏꯒꯗꯧꯔꯤꯕꯅꯤ꯫ ꯃꯁꯤꯅꯤ ꯑꯍꯨꯝꯁꯨꯕꯒꯤ ꯄꯣꯔꯝ꯫ ꯃꯗꯨ ꯇꯥꯔꯨꯕꯗ ꯑꯃꯥꯏꯕ ꯇꯣꯔꯦꯟ ꯀꯣꯛꯆꯥꯎꯕꯤ ꯀꯥꯈ꯭ꯔꯦ꯫ ꯃꯍꯥꯛꯀꯤ ꯃꯆꯥꯅꯤꯄꯥ ꯃꯅꯤ ꯑꯁꯤꯕꯨ ꯑꯃꯨꯛꯇꯁꯨ ꯃꯈꯨꯠ ꯆꯨꯝꯕ꯭ꯔꯥ, ꯃꯈꯨꯠ ꯄꯩꯕ꯭ꯔꯥ ꯍꯥꯏꯕꯁꯨ ꯈꯪꯕ ꯅꯠꯇꯦ꯫ ꯃꯃꯥꯡꯒꯤ ꯃꯇꯝꯗ ꯂꯤꯔꯨꯡ ꯇꯦꯟꯖꯩꯕ ꯄꯥꯏꯅ ꯃꯄꯥ ꯁꯨꯝꯅ ꯌꯦꯛꯅꯕꯒ ꯂꯥꯟꯊꯦꯡꯅꯈꯤꯕꯁꯨ ꯑꯃꯥꯏꯕ ꯇꯣꯔꯦꯟꯅ ꯎꯈꯤꯕ ꯅꯠꯇ꯭ꯔꯤ꯫ ꯃꯍꯥꯛ ꯊꯃꯣꯏꯅꯨꯡꯗꯗꯤ ꯋꯥꯈꯜ ꯑꯁꯤꯅ ꯁꯣꯏꯗꯅ ꯃꯆꯥꯅꯤꯄꯥ ꯃꯅꯤ ꯑꯁꯤ ꯑꯍꯨꯝꯁꯨꯕꯒꯤ ꯄꯣꯔꯝ ꯑꯁꯤꯗ ꯃꯥꯏꯊꯤꯕ ꯅꯪꯂꯒꯅꯤ ꯍꯥꯏꯗꯨꯅ ꯈꯟꯖꯔꯤ꯫ ꯑꯗꯨꯕꯨ ꯃꯍꯥꯛꯅ ꯈꯖꯤꯛꯇꯪ ꯊꯩꯗꯣꯛ ꯊꯩꯖꯤꯟ ꯌꯥꯒꯗ꯭ꯔꯥ ꯍꯥꯏꯗꯨꯅ ꯈꯨꯂꯥꯛꯄꯗ ꯑꯁꯨꯝꯅ ꯇꯥꯏꯅꯔꯝꯃꯤ꯫ "ꯈꯨꯜ ꯑꯁꯤꯒꯤ ꯈꯨꯂꯥꯛꯄ ꯑꯣꯏꯔꯤꯕꯕꯨ ꯑꯩꯒꯤ ꯏꯆꯥꯅꯤꯄꯥ ꯑꯁꯤꯗꯤ ꯂꯤꯔꯨꯡ ꯇꯦꯟꯖꯩ ꯀꯥꯞꯄꯗ ꯊꯣꯏꯅ ꯍꯦꯟꯅ ꯍꯩꯊꯣꯏ ꯁꯤꯡꯊꯣꯏꯕ ꯍꯥꯏꯕꯗꯨ ꯑꯣꯏꯗꯦ꯫ ꯃꯗꯨꯃꯛꯅ ꯑꯍꯨꯝꯁꯨꯕꯒꯤ ꯄꯣꯔꯝ ꯑꯁꯤ ꯃꯁꯤꯕꯨ ꯅꯥꯊꯩꯔꯒ ꯇꯣꯉꯥꯟꯕ ꯄꯣꯔꯝ ꯑꯃ ꯑꯣꯏꯅ ꯄꯣꯔꯝ ꯌꯥꯠꯄꯤꯌꯨꯗꯣ꯫ ꯅꯠꯇ꯭ꯔꯕꯗꯤ ꯑꯍꯨꯝꯁꯨꯕꯒꯤ ꯄꯣꯔꯝ ꯑꯁꯤꯗ ꯏꯆꯥꯅꯤꯄꯥ ꯑꯁꯤ ꯁꯣꯏꯗꯅ ꯁꯤꯕ ꯇꯥꯔꯦ꯫ ꯑꯁꯤꯕꯒꯤ ꯈ꯭ꯌꯥꯗ ꯇꯥꯖꯔꯣ ꯍꯥꯏꯗꯨꯅ ꯏꯟꯊꯕꯒ ꯆꯞ ꯃꯥꯟꯅꯔꯒꯅꯤꯅꯦ ꯈꯨꯜꯒꯤ ꯈꯨꯂꯥꯛꯄ꯫" ꯈꯨꯂꯥꯛꯄꯗꯨꯅ ꯅꯣꯛꯂꯒ, "ꯑꯃꯥꯏꯕ ꯇꯣꯂꯦꯟ, ꯑꯩꯅꯗꯤ ꯅꯪꯕꯨ ꯏꯀꯥꯏ ꯈꯨꯝꯅꯖꯩ꯫ ꯅꯪ ꯍꯥꯏꯕ ꯌꯥꯋꯥ ꯑꯁꯤꯕꯨ ꯑꯩꯅ ꯉꯥꯛꯇꯦ ꯍꯥꯏꯅ ꯋꯥꯔꯧꯕꯤꯒꯅꯨ꯫ ꯈꯨꯜ ꯑꯁꯤꯒꯤ ꯈꯨꯂꯥꯛꯄ ꯑꯃ ꯑꯣꯏꯅ ꯑꯩꯅ ꯃꯁꯤꯒꯨꯝꯂꯕ ꯊꯕꯛ ꯀꯌꯥ ꯑꯁꯤ ꯃꯃꯥꯡꯒꯤ ꯃꯇꯝꯗ ꯉꯥꯛꯅ ꯆꯠꯅꯕꯤ ꯑꯃ ꯑꯣꯏꯅ ꯉꯥꯛ ꯁꯦꯟꯗꯨꯅ ꯂꯥꯛꯈꯤꯕꯅꯤ꯫ ꯃꯃꯥꯡꯒꯤ ꯃꯇꯝꯗ ꯑꯩꯈꯣꯏꯒꯤ ꯈꯨꯜ ꯑꯁꯤꯗ ꯂꯩꯔꯝꯕ ꯈꯨꯂꯥꯛꯄ ꯀꯌꯥꯒꯤꯁꯨ ꯃꯈꯣꯏꯒꯤ ꯑꯅꯤꯡꯕ ꯑꯄꯥꯝꯕ ꯈꯔ ꯂꯩ꯫ ꯃꯗꯨ ꯑꯩꯅ ꯁꯟꯗꯣꯛꯅ ꯍꯥꯏꯖꯒꯦ꯫ ꯈꯨꯜ ꯑꯁꯤꯒꯤ ꯅꯤꯉꯣꯜ ꯑꯃꯠꯇ ꯑꯇꯣꯞꯄ ꯈꯨꯜꯗ ꯍꯣꯡꯕ ꯌꯥꯗꯦ, ꯑꯇꯣꯞꯄ ꯅꯤꯄꯥꯗ ꯂꯨꯍꯣꯡ ꯀꯥꯏꯍꯣꯡꯕ ꯌꯥꯗꯦ ꯍꯥꯏꯕꯁꯤ ꯑꯩꯒꯤ ꯃꯃꯥꯡ ꯃꯃꯥꯡꯒꯤ ꯏꯄꯥ ꯏꯄꯨ ꯍꯥꯛꯇꯛꯀꯤ ꯈꯨꯂꯥꯛꯄ ꯀꯌꯥꯗꯒꯤ ꯍꯧꯅ ꯑꯃꯠꯇ ꯑꯇꯣꯞꯄ ꯈꯨꯜꯒꯤ ꯃꯤꯑꯣꯏꯗ ꯈꯨꯜ ꯑꯁꯤꯒꯤ ꯅꯤꯉꯣꯜ ꯊꯥꯖꯗꯦ꯫ ꯃꯁꯤ ꯑꯩꯈꯣꯏꯒꯤ ꯆꯠꯅꯕꯤꯅꯤ꯫ ꯑꯩꯈꯣꯏꯒꯤ ꯅꯤꯡꯖꯔꯤꯕ ꯃꯄꯨ ꯃꯍꯥꯛꯅ ꯑꯁꯥꯎꯏ, ꯈꯨꯜ ꯑꯁꯤꯕꯨ ꯀꯣꯜꯂꯤꯕ ꯂꯥꯏꯅꯤꯡꯊꯧ ꯃꯍꯥꯛꯅ ꯑꯁꯥꯎ ꯄꯣꯛꯏ ꯍꯥꯏꯅ ꯃꯁꯤ ꯊꯥꯖꯅꯩ꯫ ꯑꯗꯨꯕꯨ ꯑꯩꯅ ꯈꯨꯂꯥꯛꯄ ꯑꯣꯏꯔꯕ ꯃꯇꯝ ꯑꯁꯤꯗꯗꯤ ꯃꯁꯤ ꯄꯨꯝꯅꯃꯛ ꯑꯩꯅ ꯄꯥꯝꯈꯤꯗꯦ꯫ ꯑꯇꯣꯞꯄ ꯑꯇꯣꯞꯄ ꯈꯨꯂꯦꯟ ꯀꯌꯥꯒ ꯂꯧꯅ ꯂꯩꯅꯗꯨꯅ ꯃꯔꯤ ꯍꯦꯟꯅ ꯆꯥꯎꯕ, ꯃꯔꯤ ꯍꯦꯟꯅ ꯆꯦꯠꯁꯤꯟꯅꯕꯗꯨ ꯑꯩꯅ ꯄꯥꯝꯈꯤ꯫ ꯑꯩꯅ ꯈꯨꯜ ꯑꯁꯤꯕꯨ ꯀꯣꯜꯂꯤꯕ ꯂꯥꯏꯅꯤꯡꯊꯧ ꯃꯍꯥꯛꯄꯨ ꯆꯦꯠꯅ ꯏꯔꯥꯠ ꯊꯧꯅꯤꯔꯕ ꯀꯥꯟꯗ, ꯑꯁꯨꯝꯅ ꯅꯣꯡꯃꯒꯤ ꯅꯨꯃꯤꯠꯇ ꯑꯃꯥꯏꯕꯤ ꯑꯃꯅ ꯂꯥꯏꯕꯥꯎ ꯄꯤꯔꯛꯈꯤꯕꯅꯤ꯫ ꯈꯨꯜ ꯑꯁꯤꯒꯤ ꯃꯃꯥꯡꯒꯤ ꯃꯇꯝꯗꯒꯤ ꯏꯄꯥ ꯏꯄꯨ ꯍꯥꯛꯇꯛꯇꯒꯤ ꯆꯠꯅꯔꯛꯂꯤꯕꯁꯤ, ꯃꯁꯤꯒꯤ ꯂꯤꯛꯂꯝ ꯑꯁꯤꯕꯨ ꯀꯥꯏ ꯍꯥꯏꯔꯕꯗꯤ ꯃꯁꯤꯒ ꯆꯞ ꯃꯥꯟꯅꯕ, ꯀꯔꯤꯒꯨꯝꯕꯗ ꯃꯥꯏ ꯄꯥꯛꯄ ꯉꯝꯂꯔꯣꯏꯗꯕ ꯆꯥꯡꯌꯦꯡ ꯇꯔꯦꯠ ꯇꯔꯦꯠ ꯇꯣꯉꯥꯟ ꯇꯣꯉꯥꯟꯅ ꯈꯟꯗꯣꯛꯂꯒ ꯅꯍꯥꯛꯅ ꯈꯨꯜ ꯑꯁꯤꯒꯤ ꯅꯤꯡꯉꯣꯜꯕꯨ ꯂꯧꯒꯦ ꯍꯥꯏꯗꯨꯅ ꯂꯥꯛꯄ ꯃꯤꯑꯣꯏ ꯑꯗꯨꯗ ꯆꯥꯡꯌꯦꯡ ꯊꯥꯒꯗꯕꯅꯤ꯫ ꯃꯗꯨꯗ ꯀꯔꯤꯒꯨꯝꯕ ꯃꯥꯏ ꯄꯥꯛꯄ ꯇꯥꯔꯕꯗꯤ ꯈꯨꯜ ꯑꯁꯤꯒꯤ ꯅꯤꯡꯉꯣꯜ ꯄꯤꯕ ꯌꯥꯏ꯫ ꯃꯗꯨꯗ ꯃꯥꯏ ꯄꯥꯛꯇꯕ ꯇꯥꯔꯕꯗꯤ ꯃꯤꯑꯣꯏ ꯑꯗꯨ ꯍꯤꯡꯅ ꯃꯐꯝꯗ ꯃꯌꯨꯝꯗ ꯍꯜꯍꯟꯈꯤꯗꯕ, ꯍꯥꯠꯇꯣꯛꯀꯗꯕꯅꯤ ꯍꯥꯏꯅ ꯃꯁꯤꯒꯨꯝꯂꯕ ꯄꯣꯔꯝ ꯑꯃꯁꯨ ꯂꯩꯔꯤ꯫ ꯑꯗꯨꯒ ꯃꯁꯤꯕꯨ ꯑꯣꯏꯔꯛꯅꯕ ꯍꯣꯠꯅꯕꯗ, ꯃꯁꯤ ꯄꯣꯔꯝ ꯑꯁꯤꯕꯨ ꯌꯥꯠꯅꯕ ꯍꯣꯠꯅꯕꯗ ꯆꯍꯤ ꯀꯌꯥꯒꯤ ꯃꯃꯥꯡꯗꯒꯤ ꯍꯧꯅ ꯈꯨꯜ ꯑꯁꯤꯗ ꯅꯨꯄꯤꯖꯥꯕꯨ ꯄꯣꯛꯂꯕꯗꯤ ꯃꯁꯛ ꯃꯇꯧ ꯊꯤꯕ ꯐꯖꯒꯗꯕꯗꯣ ꯑꯉꯥꯡ ꯑꯣꯏꯔꯤꯀꯥꯟꯗꯒꯤ ꯑꯩꯅ ꯃꯨꯟꯅ ꯌꯦꯡꯊꯣꯛꯏ꯫ ꯃꯃꯥꯏ ꯐꯤꯕꯝ ꯃꯨꯔꯇꯤ ꯌꯦꯡꯕ ꯍꯩꯕ ꯃꯗꯨꯒꯨꯝꯂꯕ ꯃꯤꯑꯣꯏ ꯀꯌꯥꯒ ꯇꯥꯟꯅꯗꯨꯅ ꯆꯥꯎꯔꯛ ꯁꯪꯂꯒ ꯃꯁꯛ ꯃꯇꯧ ꯊꯤꯔꯛꯀꯗꯕ ꯑꯣꯏꯔꯕꯗꯤ ꯆꯍꯤ 2 ꯁꯨꯔꯛꯂꯕ ꯀꯥꯟꯗ ꯅꯨꯄꯤꯖꯥꯗꯣ ꯑꯩꯅ ꯍꯥꯠꯀꯗꯕꯅꯤ꯫ ꯌꯦꯡꯉꯣ, ꯑꯩꯒꯤ ꯏꯪꯈꯣꯜ ꯃꯇꯣꯜꯗ ꯄꯥꯛ ꯆꯥꯎꯔꯕ ꯀꯜꯂꯕ ꯅꯨꯡꯄꯥꯛ ꯑꯃ ꯂꯩꯔꯤꯕꯁꯤ, ꯃꯁꯤꯗ ꯆꯍꯤ 2 ꯁꯨꯔꯕ ꯑꯉꯥꯡ ꯅꯨꯄꯤꯖꯥꯗꯣ ꯃꯈꯣꯡ ꯈꯣꯡꯗꯣꯜ ꯑꯗꯨ ꯄꯥꯏꯔꯒ ꯃꯀꯣꯛ ꯂꯨꯇꯣꯜ ꯑꯗꯨ ꯃꯁꯤꯒꯤ ꯅꯨꯡꯖꯥꯎ ꯑꯁꯤꯗ ꯑꯩꯅ ꯍꯥꯏꯍꯠ ꯍꯥꯏꯍꯠꯇꯨꯅ ꯍꯥꯠꯈꯤꯕ ꯉꯥꯛꯇꯅꯤ꯫ ꯅꯨꯡꯒꯤ ꯃꯆꯨꯁꯨ ꯉꯥꯡꯁꯪ ꯉꯥꯡꯂꯤꯕꯁꯤ ꯃꯁꯤꯡ ꯊꯤꯉꯝꯗ꯭ꯔꯕꯅꯤ꯫ ꯅꯪꯅ ꯈꯪꯒꯗꯕꯗꯤ ꯈꯔ ꯁꯤꯈꯛ ꯈꯪꯕꯤꯔꯣ꯫ ꯈꯨꯜ ꯑꯁꯤꯒꯤ ꯍꯦꯟꯅ ꯈꯪꯂꯨꯕꯒꯤ ꯃꯊꯧ ꯇꯥꯔꯤ꯫ ꯑꯁꯤ ꯍꯥꯏꯔꯒ ꯈꯨꯂꯥꯛꯄꯗꯨ ꯐꯨꯛ ꯍꯧꯒꯠꯂꯒ ꯏꯃꯨꯡ ꯑꯗꯣꯝꯗ ꯃꯅꯥꯏ ꯃꯁꯦꯜꯗ ꯆꯪꯈ꯭ꯔꯦ꯫ ꯑꯃꯥꯏꯕ ꯇꯣꯂꯦꯟꯁꯨ ꯋꯥ ꯉꯥꯡꯐꯝ ꯂꯩꯇꯦ, ꯀꯔꯤꯕꯨ ꯍꯥꯏꯔꯨꯒꯅꯤ? ꯃꯆꯥꯅꯤꯄꯥ ꯃꯅꯤ ꯑꯁꯤ ꯁꯣꯏꯗꯅ ꯑꯔꯣꯏꯕ ꯑꯣꯏꯕ ꯇꯥꯔꯦ ꯈꯜꯂꯝꯃꯤ ꯃꯍꯥꯛ ꯑꯗꯣ꯫ ꯃꯆꯥꯅꯤꯄꯥ ꯃꯅꯤꯒ ꯂꯣꯏꯅꯗꯨꯅ ꯁꯪꯇꯞ ꯁꯪꯇꯠ ꯃꯆꯥ ꯑꯗꯨꯗ ꯆꯪꯂꯝꯃꯤ꯫ ꯑꯗꯨꯒ ꯑꯃꯥꯏꯕ ꯇꯣꯂꯦꯟ ꯃꯄꯤꯔꯥ ꯆꯦꯜꯂꯒ ꯃꯅꯤꯗ, "ꯏꯄꯥꯒꯤ ꯏꯕꯨꯡꯉꯣ ꯃꯅꯤ, ꯉꯁꯤꯒꯤ ꯑꯍꯨꯝꯁꯨꯕꯒꯤ ꯆꯥꯡꯌꯦꯡ ꯑꯁꯤ ꯑꯔꯥꯏꯕ ꯑꯃ ꯑꯣꯏꯔꯣꯏꯗꯧꯔꯤꯅꯤ ꯏꯕꯨꯡꯉꯣ꯫ ꯏꯄꯥꯒꯤ ꯃꯅꯤ ꯅꯪꯕꯨ ꯑꯩꯗꯤ ꯑꯣꯟꯊꯣꯛꯅ ꯆꯤꯡꯅꯈ꯭ꯔꯦꯗꯀꯣ꯫ ꯑꯩꯅ ꯁꯥ ꯃꯄꯥꯡꯒꯜ ꯀꯜꯂꯤ, ꯂꯥꯏꯊꯧ ꯇꯤꯟꯊꯧꯗ ꯑꯊꯣꯏꯕ ꯑꯣꯏ ꯍꯥꯏꯅ ꯃꯁꯤꯒꯤ ꯃꯇꯦꯡ ꯄꯥꯡꯂꯨꯕꯁꯨ ꯌꯥꯕ ꯅꯠꯇꯦꯗꯣ꯫ ꯅꯤꯌꯣꯝ ꯆꯨꯝꯅ ꯏꯁꯥꯒꯤ ꯑꯁꯦꯡꯕ ꯂꯧꯁꯤꯡ ꯑꯃꯗꯤ ꯏꯁꯥꯒꯤ ꯑꯁꯦꯡꯕ ꯄꯥꯡꯒꯜ ꯍꯩꯊꯣꯏ ꯁꯤꯡꯊꯣꯏꯕꯅ ꯆꯥꯡꯌꯦꯡ ꯇꯔꯦꯠ ꯑꯁꯤ ꯃꯥꯏ ꯄꯥꯛꯀꯗꯕ ꯑꯣꯏꯔꯤ꯫ ꯑꯩꯅ ꯀꯔꯤꯒꯨꯝꯕ ꯈꯨꯖꯤꯜ ꯈꯨꯅꯥꯟ ꯊꯕꯛ ꯑꯩꯅ ꯉꯝꯂꯤ ꯍꯥꯏꯅ ꯑꯩꯒꯤ ꯑꯉꯝ ꯄꯥꯡꯒꯜ ꯊꯧꯅꯥ ꯃꯇꯤꯛ ꯃꯌꯥꯏ ꯄꯨꯊꯣꯛꯂꯨꯕ ꯇꯥꯔꯕꯗꯤ ꯈꯨꯜ ꯑꯁꯤꯕꯨ ꯀꯣꯜꯂꯤꯕ ꯈꯣꯌꯨꯝ ꯂꯥꯏ ꯃꯍꯥꯛꯅ ꯃꯈꯣꯏꯒꯤ ꯀꯥꯡꯂꯨꯞ ꯑꯁꯤꯕꯨ ꯇꯨꯝꯅ ꯑꯋꯥꯐꯝꯗ ꯇꯥꯍꯟꯒꯅꯤ꯫ ꯃꯗꯨ ꯈꯛꯇꯁꯨ ꯅꯠꯇꯅ ꯑꯩꯈꯣꯏ ꯑꯅꯤꯁꯨ ꯅꯥꯟꯊꯣꯛꯅꯤꯡꯉꯥꯏ ꯂꯩꯇ꯭ꯔꯕ, ꯅꯥꯟꯊꯣꯛꯄ ꯉꯝꯂꯔꯣꯏꯗꯕ ꯑꯗꯨꯒꯨꯝꯂꯕ ꯂꯥꯡ ꯑꯃꯗ, ꯂꯧ ꯑꯃꯗ ꯊꯨꯔꯒꯅꯤ ꯈꯨꯜ ꯑꯁꯤꯗ ꯑꯗꯨꯃꯛ꯫ ꯑꯗꯨꯅ ꯏꯄꯥꯒꯤ ꯏꯕꯨꯡꯉꯣ, ꯏꯄꯥꯒꯤ ꯍꯩꯊꯣꯏ ꯁꯤꯡꯊꯣꯏꯕ ꯃꯇꯤꯛ ꯃꯌꯥꯏꯗꯤ ꯅꯉꯣꯟꯗ ꯀꯔꯤꯅꯨꯡꯗ ꯃꯇꯦꯡ ꯄꯥꯡꯅꯕꯒꯤꯗꯃꯛꯇ ꯁꯤꯖꯤꯟꯅꯔꯔꯣꯏ꯫ ꯑꯍꯨꯝꯁꯨꯕꯒꯤ ꯄꯣꯔꯝ ꯑꯁꯤ ꯑꯁꯤꯅꯤ꯫ ꯑꯁꯨꯝꯅ ꯑꯃꯥꯏꯕ ꯇꯣꯂꯦꯟꯅ ꯄꯣꯔꯝ ꯑꯍꯨꯝꯁꯨꯕꯒꯤꯁꯤ ꯃꯃꯨꯠ ꯁꯦꯡꯅ ꯇꯥꯛꯂꯝꯃꯤ꯫ ꯃꯗꯨ ꯇꯥꯔꯨꯕꯅ ꯃꯅꯤ ꯃꯁꯥꯗꯨ ꯈꯖꯤꯛ ꯈꯛꯇꯛ ꯆꯥꯏ꯫ ꯃꯥꯏꯊꯣꯡ ꯑꯗꯨꯗꯤ ꯏꯍꯩꯗꯤ ꯍꯥꯏꯅꯤꯡꯗꯦ꯫ ꯑꯗꯨ ꯃꯄꯥ ꯇꯣꯂꯦꯟ ꯑꯁꯤꯒꯤ ꯋꯥꯈꯜ ꯅꯨꯡꯉꯥꯏꯖꯅꯕꯅꯤ ꯍꯥꯏꯗꯨꯅ ꯃꯍꯥꯛꯅ ꯃꯊꯃꯣꯏꯅꯨꯡꯗ ꯂꯩꯔꯤꯕ ꯑꯀꯤꯕ ꯄꯨꯝꯅꯃꯛꯇ ꯂꯣꯠꯁꯤꯜꯂꯒ ꯑꯁꯨꯝꯅ ꯍꯥꯏꯔꯛꯂꯝꯃꯤ꯫ "ꯑꯦ, ꯄꯥꯕ, ꯑꯗꯨꯒꯤ ꯋꯥꯕꯨ ꯀꯔꯤꯒꯤ ꯄꯥꯕꯅ ꯃꯤꯄꯥꯏ ꯊꯄꯥꯏꯔꯤꯕꯅꯤ? ꯅꯆꯥ ꯑꯩꯅ ꯇꯔꯥ ꯑꯩꯅ ꯁꯣꯏꯗꯅ ꯉꯝꯒꯅꯤ꯫ ꯏꯄꯥꯅ ꯈꯪꯕꯤꯗꯕꯗꯤ ꯈꯪꯗꯦ꯫ ꯇꯥꯃꯤꯌꯥꯊꯦꯜ ꯀꯣꯜꯗ ꯂꯩꯔꯤꯉꯩ ꯑꯉꯥꯡ ꯅꯨꯕꯤ ꯑꯣꯏꯔꯤꯉꯩ ꯋꯥ ꯃꯥꯕꯨ ꯌꯥꯟ, ꯂꯤꯔꯨꯡ ꯇꯦꯟꯖꯩ ꯃꯍꯥꯛꯄꯨ ꯁꯥ, ꯇꯦꯡꯒꯥ ꯊꯣꯡꯅ ꯃꯇꯣꯏꯅ ꯑꯗꯨꯝ ꯀꯥꯞꯄꯛꯏꯗꯣ꯫ ꯃꯤ ꯑꯇꯩꯅꯗꯤ ꯅꯥꯎꯔꯤ ꯁꯤꯖꯤꯟꯅꯔꯒ ꯎꯆꯦꯛ ꯋꯥꯌꯥ ꯀꯥꯞꯄꯤ ꯍꯥꯏꯗꯅ ꯍꯥꯏꯅꯕꯅꯤ꯫ ꯑꯗꯨꯕꯨ ꯑꯩꯒꯤ ꯑꯣꯏꯅꯗꯤ ꯂꯤꯔꯨꯡ ꯇꯦꯟꯖꯩ ꯁꯥꯔꯒ ꯃꯁꯤꯜ ꯇꯨꯝꯕ, ꯃꯁꯤꯜ ꯇꯨꯝꯕ ꯇꯨꯝꯒꯨꯝꯂꯕꯅ ꯇꯦꯟꯖꯩ ꯑꯗꯨꯒꯤ ꯃꯇꯣꯜꯗ ꯍꯥꯞꯂꯒ ꯎꯆꯦꯛꯄꯨ ꯀꯥꯞꯅ ꯆꯥꯔꯛꯏꯗꯣ ꯏꯄꯥ꯫ ꯑꯗꯨꯅ ꯀꯔꯤꯁꯨ ꯈꯟꯕꯤꯔꯨꯒꯅꯨ꯫ ꯇꯁꯦꯡꯅ ꯍꯥꯏꯔꯕꯗ ꯇꯧꯗ ꯇꯧꯔꯛꯄꯗꯤ ꯃꯅꯤ ꯑꯁꯤ ꯄꯤꯛꯂꯤꯉꯩ ꯃꯇꯝꯗ ꯃꯉꯥꯎ ꯊꯤꯔꯛꯈ꯭ꯔꯕ ꯑꯉꯥꯡ ꯃꯅꯤ ꯑꯁꯤ꯫ ꯑꯗꯨꯕꯨ ꯃꯍꯥꯛꯅ ꯐꯅ ꯍꯩ ꯁꯤꯡꯖꯔꯛꯏ ꯍꯥꯏꯗꯨꯅꯁꯨ ꯃꯍꯥꯛꯅ ꯄꯨꯡꯀꯥꯞ ꯀꯥꯞꯂꯛꯄꯗꯨꯒ ꯍꯧꯖꯤꯛ ꯃꯈꯣꯏꯒꯤ ꯈꯨꯜ ꯑꯁꯤꯗ ꯂꯩꯔꯤꯕ ꯇꯦꯟꯖꯩ ꯇꯦꯡꯒꯥ ꯊꯣꯡꯅ ꯀꯥꯞꯄꯗ ꯍꯩꯊꯣꯏ ꯁꯤꯡꯊꯣꯏꯔꯕ ꯃꯤꯑꯣꯏ ꯑꯃꯠꯇꯁꯨ ꯅꯠꯇꯅ ꯃꯤꯑꯣꯏ ꯈꯨꯜ ꯑꯁꯤꯒ ꯂꯝꯕꯥꯅꯕꯗꯤ ꯀꯔꯝꯅ ꯉꯝꯒꯗꯧꯔꯤꯕꯅꯣ ꯍꯥꯏ ꯃꯊꯃꯣꯏꯅꯨꯡꯗ ꯑꯀꯤꯕ ꯑꯃꯗꯤ ꯂꯣꯏꯅꯔꯤꯕꯅꯤ ꯃꯅꯤ ꯃꯁꯥꯃꯛ ꯑꯗꯨꯁꯨ꯫ ꯃꯇꯝꯗꯤ ꯍꯧꯖꯤꯟꯈꯤꯕꯅ ꯍꯧꯖꯤꯛꯇꯤ ꯅꯨꯡꯊꯤꯜꯒꯤ ꯅꯨꯡꯁꯥ ꯍꯥꯏꯊꯔꯛꯄ ꯄꯨꯡ 1 ꯍꯦꯟꯁꯤꯜꯂꯛꯄ ꯃꯇꯝ ꯑꯗꯨ ꯌꯧꯁꯤꯜꯂꯛꯂꯝꯃꯤ꯫ ꯃꯇꯝ ꯑꯁꯤꯗ ꯈꯨꯜꯂꯥꯛꯄꯅ ꯄꯨꯡꯖꯥꯎ ꯊꯤꯜꯂꯔꯗꯅ ꯃꯈꯣꯏ ꯈꯨꯜ ꯑꯁꯤꯒꯤ ꯃꯤꯌꯥꯝ ꯑꯗꯨ ꯈꯨꯟꯌꯥꯏ ꯂꯝꯄꯥꯛ ꯑꯆꯧꯕꯗꯨꯗ ꯄꯨꯊꯣꯔꯛꯂꯝꯃꯤ꯫ ꯂꯝꯄꯥꯛ ꯑꯁꯤꯗ ꯄꯣꯔꯝ ꯈꯨꯗꯤꯡꯃꯛ ꯆꯠꯅ ꯀꯥꯡꯂꯣꯟ ꯑꯗꯨ ꯄꯣꯔꯝ ꯑꯁꯤꯒꯤ ꯃꯃꯨꯠ ꯁꯦꯡꯅ ꯇꯥꯛꯀꯗꯧꯔꯤꯕꯅꯤ꯫ ꯑꯗꯨꯒꯤ ꯃꯇꯨꯡꯗ ꯃꯈꯣꯏꯅ ꯆꯪꯒꯗꯧꯔꯤꯕ ꯌꯨꯝ ꯃꯆꯥ ꯃꯆꯥ ꯐꯅ ꯃꯑꯣꯡ ꯇꯥꯅ ꯁꯥꯔꯤꯕꯗꯨꯗ ꯊꯥꯖꯤꯜꯂꯒ ꯍꯦꯛꯇꯃꯛ ꯍꯧꯅ ꯍꯥꯠꯂꯒꯗꯕꯅꯤ꯫ ꯄꯣꯔꯝ ꯑꯍꯨꯝꯁꯨꯕꯁꯤ ꯑꯁꯨꯝꯅ ꯈꯨꯜꯂꯥꯛꯄꯗꯨꯅ ꯆꯠꯅ ꯀꯥꯡꯂꯣꯟ ꯀꯌꯥ ꯑꯃꯁꯨ ꯍꯥꯏꯔꯝꯃꯤ꯫ ꯇꯥꯔꯣ ꯍꯧꯖꯤꯛꯇꯤ ꯃꯤꯔꯝꯗꯒꯤ ꯂꯥꯛꯂꯤꯕ, ꯉꯥꯏꯈꯣ ꯑꯃꯨꯛꯇ ꯈꯨꯟꯖꯥ ꯃꯤꯌꯥꯝ, ꯃꯥꯡꯗ ꯂꯩꯔꯤꯕ ꯇꯥꯏꯕꯪ ꯃꯤꯑꯣꯏꯕ ꯏꯆꯝ ꯆꯝꯕꯅ ꯃꯥꯏ ꯄꯥꯛꯄ ꯉꯝꯈꯤꯗ꯭ꯔꯕ ꯑꯗꯨꯒꯨꯝꯂꯕ ꯄꯣꯔꯝ ꯑꯅꯤꯕꯨ ꯃꯥꯏ ꯄꯥꯛꯄ ꯉꯝꯈ꯭ꯔꯕ ꯃꯈꯣꯏ ꯃꯄꯥ ꯃꯆꯥ ꯑꯁꯤꯒꯤ ꯂꯤꯈꯨꯜ ꯃꯃꯤꯡꯅꯆꯤꯡꯕꯗꯣ ꯍꯧꯖꯤꯛ ꯈꯨꯟꯖꯥ ꯃꯤꯌꯥꯝꯒꯤ ꯃꯐꯝꯗ ꯑꯩꯅ ꯍꯥꯟꯅ ꯍꯥꯏꯖꯒꯦ꯫ ꯉꯁꯥꯏ ꯍꯥꯏꯒꯦ ꯍꯥꯏꯗꯅ ꯈꯟꯕꯅꯤ, ꯍꯥꯏꯕ ꯉꯝꯍꯧꯗ꯭ꯔꯦꯗꯅ꯫ ꯑꯍꯜꯒꯤ ꯃꯇꯝ ꯑꯣꯏꯔꯕ ꯈꯔ ꯃꯤꯌꯥꯏ ꯆꯜꯂꯕ ꯑꯃ ꯌꯥꯎꯔꯤꯕꯁꯤꯅ, ꯃꯁꯤꯅ ꯃꯄꯥꯅꯤ꯫ ꯈꯨꯜ ꯃꯤꯌꯥꯝ ꯄꯨꯝꯅꯃꯛꯅꯁꯨ ꯈꯪꯅꯔꯤ, ꯃꯥꯂꯦꯝ ꯑꯁꯤꯗ ꯂꯩꯔꯤꯕ ꯃꯤꯑꯣꯏ ꯄꯨꯝꯅꯃꯛꯁꯨ ꯈꯪꯅꯔꯤꯕ ꯑꯃꯥꯌꯣ ꯇꯣꯔꯦꯟ ꯍꯥꯏꯕꯗꯨ ꯃꯍꯥꯛ ꯑꯁꯤꯅꯤ꯫ ꯑꯗꯨꯒ ꯃꯍꯥꯛꯀ ꯂꯣꯏꯅꯔꯛꯂꯤꯕꯁꯤꯅ ꯃꯍꯥꯛꯀꯤ ꯃꯆꯥ ꯀꯣꯂꯣꯏ ꯃꯤꯡꯂꯦꯟ ꯃꯅꯤ ꯀꯧꯏ꯫ ꯃꯈꯣꯏ ꯑꯅꯤꯃꯛ ꯇꯥꯃꯤꯌꯥꯊꯦꯜ ꯈꯨꯜꯗꯒꯤ ꯃꯐꯝ ꯑꯁꯤ ꯇꯝꯅ ꯄꯥꯡꯂꯛꯄꯅꯤ ꯍꯥꯏꯕꯅꯤ꯫ ꯑꯁꯨꯝꯅ ꯍꯥꯏꯕꯗꯒꯤ ꯃꯤꯌꯥꯝ ꯑꯗꯨꯁꯨ ꯋꯥ ꯋꯥ ꯃꯌꯥ ꯀꯥꯊꯣꯛ ꯀꯥꯊꯣꯛꯇꯨꯅ ꯉꯛꯄꯅ ꯈꯝ ꯊꯦꯡꯈ꯭ꯔꯦ꯫ ꯑꯃꯥꯏꯕ ꯇꯣꯂꯦꯟ ꯍꯥꯏꯕꯗꯨꯗ ꯃꯤꯇꯩ ꯃꯥꯏꯕ ꯑꯃꯥꯏꯕ ꯇꯣꯂꯦꯟ ꯃꯃꯤꯡ ꯁꯦꯒꯥꯛ ꯀꯥꯏꯅ ꯆꯠꯂꯤꯕꯅꯤ꯫ ꯃꯍꯥꯛꯀꯤ ꯍꯩꯊꯣꯏ ꯁꯤꯡꯊꯣꯏꯕ, ꯃꯤꯑꯣꯏ ꯄꯣꯛ ꯑꯣꯏꯅ ꯄꯣꯛꯂꯕꯁꯨ ꯂꯥꯏꯄꯣꯛꯅꯤ ꯍꯥꯏꯗꯨꯅ ꯈꯪꯅꯔꯤꯕ ꯃꯍꯥꯛꯀꯤ ꯃꯇꯤꯛ ꯃꯌꯥꯏ ꯃꯄꯥꯡꯒꯜꯅꯆꯤꯡꯕꯗꯣ ꯃꯤꯌꯥꯝꯅ ꯁꯩꯊꯥꯅꯔꯤꯕꯅꯤ꯫ ꯈꯨꯕꯥꯛ ꯄ꯭ꯔꯣꯛ ꯄ꯭ꯔꯣꯛ ꯐꯨꯗꯨꯅ ꯄꯨꯛꯅꯤꯡ ꯊꯧꯒꯠꯅꯔꯝꯃꯤ꯫ ꯑꯃꯥꯏꯕ ꯇꯣꯂꯦꯟꯅ, "ꯏꯄꯥꯒꯤ ꯏꯕꯨꯡꯉꯣ, ꯍꯧꯖꯤꯛꯇꯤ ꯃꯇꯝꯁꯨ ꯌꯧꯁꯤꯜꯂꯦ꯫ ꯈꯨꯂꯥꯛꯄꯅ ꯍꯥꯏꯔꯔꯒ ꯏꯄꯥꯅ ꯉꯁꯥꯏ ꯁꯤꯟꯅꯈꯤꯕꯗꯣ ꯀꯥꯎꯕ ꯌꯥꯗꯦꯀꯣ꯫ ꯅꯍꯥꯛ ꯀꯔꯤꯅꯨꯡꯗ ꯋꯥꯈꯜꯅ ꯎꯪꯗꯨꯅ ꯂꯩ ꯐꯔꯦ꯫ ꯃꯃꯤꯗ ꯌꯦꯡꯉꯨ, ꯃꯃꯤꯗ ꯈꯧꯁꯥꯒꯗꯕꯅꯤ꯫ ꯍꯧꯖꯤꯛ ꯅꯨꯡꯊꯤꯜ ꯅꯨꯡꯁꯥ ꯍꯥꯏꯊꯔꯛꯄ ꯃꯇꯝ꯫ ꯃꯃꯤꯗ ꯌꯦꯡ ꯌꯦꯡꯗꯨꯅ ꯂꯨꯝ ꯂꯨꯝꯗꯨꯅ ꯃꯤꯠꯌꯦꯡ ꯇꯝꯂꯒ ꯀꯥꯞꯀꯗꯕꯅꯤ꯫ ꯇꯔꯥꯏꯅ ꯅꯁꯥꯗ ꯐꯟ ꯆꯣꯡꯊꯣꯛꯂꯒ ꯑꯄꯪꯕ ꯑꯃꯒꯨꯝ ꯁꯥꯃꯨ ꯃꯌꯨꯡ ꯌꯥꯒꯦ ꯈꯜꯂꯨꯔꯒ꯫" ꯑꯁꯨꯝꯅ ꯑꯃꯥꯏꯕ ꯇꯣꯂꯦꯟꯅ ꯍꯦꯛ ꯍꯥꯏꯕꯒ ꯈꯨꯂꯥꯛꯄꯅꯁꯨ ꯌꯥꯊꯪ ꯄꯤꯔꯛꯂꯤ꯫ ꯆꯠꯅ ꯀꯥꯡꯂꯣꯟꯁꯤꯡꯗꯣ ꯍꯥꯏꯔꯝꯃꯤ꯫ "ꯃꯤꯑꯣꯏ ꯑꯃꯅ ꯁꯤꯔꯒꯅꯤ ꯍꯥꯏꯗꯨꯅ ꯃꯤꯅꯨꯡꯁꯤ ꯎꯠꯇꯨꯅ ꯀꯟꯕ ꯌꯥꯗꯦ꯫ ꯈꯨꯗꯛꯇ ꯃꯗꯨꯕꯨ ꯊꯋꯥꯏ ꯂꯧꯒꯗꯕꯅꯤ꯫ ꯃꯔꯥꯏꯕꯛ ꯅꯠꯇ꯭ꯔꯒꯅ ꯃꯊꯕꯥꯛ ꯃꯄꯥ ꯆꯞ ꯆꯥꯅ ꯂꯤꯔꯨꯡ ꯇꯦꯟꯖꯩ ꯇꯦꯡꯒꯥ ꯊꯣꯡꯂꯒ ꯁꯥꯐꯨ ꯀꯟꯅ ꯀꯥꯞꯀꯗꯕꯅꯤ꯫ ꯑꯗꯨꯒ ꯀꯔꯤꯒꯨꯝꯕꯗ ꯃꯁꯤ ꯄꯣꯔꯝ ꯑꯍꯨꯝ ꯑꯁꯤꯗꯒꯤ ꯅꯥꯊꯩꯔꯒ ꯁꯤꯂꯛꯄ ꯃꯤꯑꯣꯏ ꯑꯗꯨꯗꯤ ꯅꯈꯣꯏ ꯀꯨꯜꯒꯤ ꯃꯅꯨꯡꯗ ꯑꯣꯏꯔꯕꯁꯨ, ꯅꯈꯣꯏ ꯀꯨꯜꯒꯤ ꯃꯅꯨꯡꯗ ꯑꯣꯏꯔꯕꯁꯨ, ꯃꯥꯡꯗ ꯂꯩꯔꯤꯕ ꯅꯤꯄꯥ ꯃꯆꯥ ꯑꯁꯤꯕꯨ ꯑꯣꯏꯔꯕꯁꯨ, ꯎꯔꯕ꯭ꯔꯥ? ꯎꯔꯕ꯭ꯔꯥ? ꯏꯈꯨꯠꯁꯤꯅ ꯄꯥꯏꯔꯤꯕ ꯊꯥꯡꯁꯥꯡ ꯑꯁꯤꯅ ꯇꯨꯕꯠ ꯇꯨꯕꯠ ꯀꯛꯂꯒ ꯍꯥꯠꯀꯗꯕꯅꯤ꯫ ꯃꯁꯤꯒꯤ ꯄꯣꯔꯝ ꯑꯍꯨꯝ ꯑꯁꯤ ꯃꯥꯏ ꯄꯥꯛꯄ ꯍꯥꯏꯕꯗꯣ ꯄꯨꯔꯛꯇ꯭ꯔꯤꯕ ꯐꯥꯎꯕꯗꯤ ꯁꯃꯥꯏ ꯂꯩꯔꯒ ꯆꯦꯜꯂꯛꯄ ꯌꯥꯗꯦ꯫" ꯑꯁꯨꯝꯅ ꯍꯥꯏꯕꯗꯒꯤ ꯃꯈꯣꯏꯁꯤꯡ ꯑꯗꯣ ꯄꯣꯔꯝ ꯑꯍꯨꯝ ꯑꯗꯨꯒꯤ ꯂꯥꯟꯊꯦꯡꯅꯐꯝ ꯃꯐꯝ ꯑꯗꯨꯗ ꯃꯍꯩ ꯃꯍꯩ ꯃꯈꯣꯏꯒꯤ ꯆꯪꯖꯐꯝ, ꯃꯈꯣꯏꯒꯤ ꯂꯣꯠꯐꯝ ꯊꯤꯅꯗꯨꯅ ꯂꯩꯅꯈ꯭ꯔꯦ꯫ ꯃꯤꯀꯨꯞ ꯈꯔꯒꯤ ꯃꯇꯝ ꯈꯨꯂꯥꯛꯄꯅ ꯄꯤꯔꯤꯕꯅꯤ꯫ ꯃꯗꯨꯗꯒꯤ ꯈꯨꯂꯥꯛꯄꯅ ꯌꯥꯔꯦ ꯍꯥꯏꯗꯨꯅ ꯂꯥꯎꯔꯛꯂꯕ ꯀꯥꯟꯗ ꯃꯈꯣꯏ ꯇꯦꯟꯖꯩ ꯇꯦꯡꯒꯥ ꯊꯣꯡꯅ ꯀꯥꯞꯅꯕꯗꯣ ꯍꯧꯒꯗꯣꯔꯤꯕꯅꯤ꯫ ꯃꯅꯤ ꯑꯗꯨ ꯃꯀ꯭ꯂꯥꯛꯀ ꯊꯛ ꯊꯛ ꯅꯤꯛꯄꯅꯤ꯫ ꯍꯧꯖꯤꯛꯇꯤ ꯐꯖꯅ ꯂꯩꯇꯦꯡ ꯑꯣꯏꯅ ꯁꯥꯔꯤꯕ ꯌꯨꯝ ꯃꯔꯨꯒꯤ ꯃꯔꯛꯇ ꯆꯪꯉꯛꯏ꯫ ꯑꯗꯨꯒ ꯃꯍꯥꯛ ꯃꯐꯝ ꯆꯥꯕ ꯑꯃ ꯌꯦꯡꯉꯒ ꯂꯩꯈ꯭ꯔꯦ꯫ ꯃꯍꯥꯛꯅ ꯅꯄꯥꯛ ꯑꯃꯗ ꯂꯩꯔꯤ, ꯑꯇꯩ ꯃꯈꯣꯏ ꯈꯨꯜ ꯑꯗꯨꯅ ꯅꯥꯀꯜ ꯑꯃꯗꯅꯤ ꯂꯩꯔꯤꯕꯗꯨ꯫ ꯍꯧꯖꯤꯛꯇꯤ ꯈꯨꯂꯥꯛꯄꯗꯨꯅ "ꯌꯥꯔꯦ, ꯅꯈꯣꯏ ꯍꯧꯖꯤꯛ ꯂꯥꯟꯊꯦꯡꯅꯔꯣ" ꯍꯥꯏꯗꯨꯅ ꯂꯥꯎꯔꯛꯂꯝꯃꯤ꯫ ꯃꯗꯨꯗꯒꯤ ꯃꯅꯤ ꯑꯗꯨ ꯃꯍꯥꯛ ꯀꯔꯤ ꯇꯧꯁꯤꯒꯦ? ꯃꯍꯥꯛ ꯆꯣꯡꯊꯣꯛꯂꯒ ꯍꯦꯛꯇꯃꯛ ꯀꯥꯞꯂꯨꯕ ꯌꯥꯕ ꯅꯠꯇꯦ꯫ ꯃꯥꯒ ꯂꯝꯕꯥꯅꯔꯤꯕ ꯃꯈꯣꯏ 20 ꯑꯁꯤꯗꯤ ꯑꯁꯨꯛꯀꯤ ꯃꯇꯤꯛ ꯍꯩꯁꯤꯡꯂꯕ, ꯃꯃꯤꯠ ꯊꯧꯔꯕ, ꯃꯈꯨꯠ ꯆꯨꯝꯂꯕ ꯉꯥꯛꯇꯅꯤ ꯍꯥꯏꯕꯗꯨ ꯈꯜꯂꯗꯨꯅ ꯃꯄꯨꯛꯅꯤꯡꯗ ꯆꯦꯠꯅ ꯃꯥꯒꯤ ꯂꯩꯈꯤꯗ꯭ꯔꯕꯤ ꯑꯄꯣꯛꯄꯤ ꯃꯃꯥ ꯑꯗꯨꯕꯨ ꯁꯣꯟꯖꯔꯤ꯫ "ꯃꯥ, ꯅꯆꯥ ꯑꯩꯅ ꯑꯍꯨꯝꯁꯨꯕ ꯑꯣꯏꯅ ꯈꯣꯡꯖꯪ ꯆꯪꯁꯤꯜꯂꯤꯕ ꯄꯣꯔꯝ ꯑꯁꯤ ꯃꯥꯏ ꯄꯥꯛꯄ ꯄꯤꯅꯕꯤꯌꯨꯗꯣ ꯏꯃꯥ꯫" ꯀꯔꯤ ꯇꯧꯁꯤꯒꯦ? ꯍꯩꯁ! ꯑꯣ, ꯑꯩꯒꯤ ꯏꯅꯛ ꯅꯛꯅ ꯂꯩꯔꯤꯕ ꯁꯪꯂꯦꯟ ꯃꯆꯥ ꯑꯃ ꯂꯩꯔꯤꯕꯁꯤ, ꯃꯁꯤꯒꯤ ꯃꯔꯨꯝꯗ ꯀꯅꯥꯒꯨꯝꯕ ꯑꯃꯗꯤ ꯂꯩꯔꯤ꯫ ꯃꯅꯥꯛ ꯑꯁ꯭ꯋꯥꯏ ꯑꯁꯤꯗ ꯇꯥꯔꯤꯕ ꯂꯩꯇꯨꯝ ꯃꯆꯥꯁꯤ ꯂꯪꯁꯤꯜꯂꯒꯦ, ꯑꯗꯨꯒ ꯃꯍꯥꯛ ꯃꯃꯥꯏ ꯂꯩꯊꯣꯛꯍꯜꯂꯛꯀꯦ꯫ ꯑꯁꯨꯝ ꯇꯧꯅ ꯃꯍꯥꯛꯅ ꯂꯩꯇꯨꯝ ꯃꯆꯥꯗꯨ ꯈꯨꯜꯂꯒ ꯂꯪꯁꯤꯜꯂꯤ꯫ ꯑꯗꯨ ꯃꯉꯣꯟꯗꯒꯤ ꯍꯦꯟꯅ ꯍꯩꯊꯣꯏ ꯁꯤꯡꯊꯣꯏꯕ ꯑꯣꯏꯕꯅꯤꯅ ꯂꯩꯊꯣꯔꯛꯇꯦ꯫ ꯃꯍꯥꯛꯄꯨ ꯂꯩꯊꯣꯔꯛꯄ ꯉꯥꯏꯅ ꯂꯩꯔꯤꯕꯅꯤ꯫ ꯃꯅꯤ ꯋꯥꯈꯜꯗ ꯈꯜꯂꯤ, "ꯑꯁꯨꯝꯅ ꯁꯨꯃꯛ ꯇꯧꯔꯒ ꯂꯩꯔꯕꯗꯤ ꯅꯨꯃꯤꯗꯥꯡꯒꯤ ꯃꯇꯝ ꯑꯣꯏꯁꯤꯟꯈꯤꯕꯅ ꯍꯥꯜꯂꯒꯅꯤ꯫ ꯅꯨꯃꯤꯗꯥꯡ ꯑꯣꯏꯁꯤꯟꯈ꯭ꯔꯕꯗꯤ ꯑꯩꯈꯣꯏ 21 ꯄꯨꯂꯞ ꯑꯁꯤ ꯆꯩꯔꯥꯛ ꯄꯤꯒꯦ ꯍꯥꯏꯔꯛꯂꯒꯅꯤ ꯈꯨꯂꯥꯛꯄꯅ ꯁꯣꯏꯗꯅꯃꯛꯀꯤ꯫ ꯑꯗꯨꯗꯤ ꯀꯔꯤ ꯇꯧꯕ ꯇꯥꯏ? ꯄꯂꯦꯝ ꯏꯃꯥ ꯄꯣꯛꯄꯤ, ꯅꯍꯥꯛꯅ ꯅꯆꯥ ꯑꯩꯕꯨ ꯇꯁꯦꯡꯅꯃꯛ ꯅꯕꯨꯛ ꯊꯣꯛꯀꯤ ꯅꯆꯥꯅꯤ ꯍꯥꯏꯗꯨꯅ ꯈꯟꯗꯨꯅ ꯂꯥꯏꯔꯝꯂꯦꯟꯗ ꯂꯩꯔ ꯐꯥꯎꯕ ꯍꯧꯖꯤꯛ ꯅꯨꯡꯁꯤꯕꯤꯗꯨꯅ ꯂꯩꯕ ꯇꯥꯔꯕꯗꯤ, ꯏꯃꯥꯒꯤ ꯃꯤꯅꯨꯡꯁꯤ ꯃꯈꯥꯗ ꯏꯃꯥꯅ ꯅꯥꯀꯣꯟꯗꯨꯅ ꯂꯩꯃꯤꯟꯅꯕ ꯐꯪꯗ꯭ꯔꯕꯁꯨ ꯏꯃꯥ, ꯅꯆꯥ ꯑꯩꯒꯤ ꯑꯍꯨꯝꯁꯨꯕ ꯄꯣꯔꯝ ꯑꯁꯤꯕꯨꯗꯤ ꯃꯇꯦꯡ ꯄꯥꯡꯕꯤꯗꯨꯅ ꯅꯆꯥ ꯑꯩꯕꯨ ꯃꯥꯏ ꯄꯥꯛꯍꯟꯕꯤꯌꯨꯗꯣ꯫" ꯑꯁꯤ ꯍꯥꯏꯔꯒ ꯃꯃꯤꯠ ꯑꯗꯨ ꯆꯦꯠꯅ ꯎꯏꯁꯤꯜꯂꯤ꯫ ꯃꯥꯒꯤ ꯊꯃꯣꯏ ꯂꯀꯥꯅꯨꯡ ꯑꯁꯤꯗ ꯃꯃꯥꯒꯤ ꯁꯛꯇꯝ ꯑꯗꯨꯕꯨ ꯆꯤꯡꯁꯤꯟꯖꯔꯒ ꯅꯤꯡꯁꯤꯡꯖꯔꯤ ꯃꯅꯤ ꯑꯗꯣ꯫ ꯃꯃꯥꯅ ꯃꯉꯣꯟꯗ ꯊꯧ ꯆꯔꯥꯟ ꯀꯨꯕꯤꯔꯛꯄꯒꯤ ꯃꯑꯣꯡꯗ, ꯇꯧꯔꯨ ꯇꯧꯔꯨ ꯈꯨꯗꯤꯡꯃꯛꯇ ꯃꯥꯏ ꯄꯥꯛꯄ ꯑꯣꯏꯔꯣ ꯍꯥꯏꯕꯒꯤ ꯃꯑꯣꯡꯗ ꯃꯁꯥꯗ ꯐꯥꯎꯔꯛꯂꯝꯃꯤ꯫ ꯃꯗꯨꯗꯒꯤ ꯃꯃꯤꯠ ꯑꯗꯨ ꯄꯥꯡꯊꯣꯔꯛꯏ꯫ ꯑꯗꯨꯒ ꯃꯍꯥꯛꯅ ꯃꯁꯥꯗꯨ ꯍꯨꯠ ꯍꯨꯠ ꯂꯩꯗꯨꯅ ꯈꯣꯡꯂꯩ ꯊꯨꯅ ꯁꯪ ꯃꯆꯥ ꯑꯃꯒꯤ ꯃꯅꯨꯡꯗꯒꯤ ꯑꯃꯒꯤ ꯃꯅꯨꯡꯗ ꯆꯣꯡ ꯆꯣꯡꯗꯨꯅ ꯆꯠꯂꯤ꯫ ꯃꯃꯩ ꯊꯪꯗꯗꯤ ꯃꯍꯥꯛꯅ ꯅꯤꯄꯥ ꯑꯃꯈꯛ ꯎꯔꯤ꯫ ꯅꯤꯄꯥ ꯑꯗꯣ ꯃꯔꯥꯏꯕꯛ ꯊꯤꯕ ꯍꯥꯏꯕꯗꯨ ꯑꯣꯏꯔꯤ꯫ ꯃꯈꯣꯏ 20ꯒꯤ ꯃꯅꯨꯡꯗ ꯃꯈꯣꯏ ꯑꯃꯅꯤ꯫ ꯃꯍꯥꯛ ꯑꯁꯤ ꯃꯃꯥꯡ ꯊꯪꯕ ꯁꯔꯨꯛ ꯑꯁꯤꯗ ꯂꯩꯔꯤ ꯍꯥꯏꯗꯨꯅ ꯌꯦꯡꯂꯤꯕꯅꯤ꯫ ꯃꯅꯤꯒꯤ ꯃꯄꯥ ꯆꯨꯝꯕ ꯃꯔꯥꯏꯕꯛ ꯐꯕ ꯍꯥꯏꯒꯗ꯭ꯔꯥ, ꯂꯤꯔꯨꯡ ꯇꯦꯟꯖꯩꯗꯨ ꯅꯥꯀꯣꯡ ꯌꯧꯅ ꯆꯤꯡꯂꯒ ꯇꯦꯡꯒꯥ ꯊꯨꯡꯂꯒ ꯀꯥꯞꯊꯣꯔꯛꯄ ꯃꯇꯝꯗ ꯄꯥꯏꯊꯣꯔꯛꯂꯤꯕ ꯇꯦꯟꯖꯩ ꯑꯗꯨꯅ ꯆꯞ ꯆꯥꯅ ꯂꯤꯔꯨꯡ ꯇꯦꯟꯖꯩꯅ ꯀꯣꯛꯂꯦꯟꯗꯨ ꯐꯥꯎꯗꯣꯛꯄꯅꯤ꯫ ꯈꯝ ꯑꯗꯣꯝꯗꯒꯤ ꯊꯥꯕꯅ ꯂꯥꯏꯕꯛ ꯑꯗꯣꯝꯗ ꯐꯥꯎꯗꯣꯛꯈ꯭ꯔꯦ꯫ ꯈꯨꯗꯛꯇ ꯐꯤꯔꯤꯡ ꯐꯤꯔꯤꯡ ꯀꯥꯎꯔꯒ ꯁꯤꯕꯅꯤ꯫ ꯃꯗꯨꯗꯒꯤ ꯃꯐꯝ ꯑꯗꯨꯗꯒꯤ ꯊꯥꯗꯣꯛꯂꯝꯂꯒ ꯈꯣꯡꯂꯩ ꯊꯨꯅ ꯑꯇꯣꯞꯄ ꯁꯪꯂꯦꯟ ꯑꯃꯗ ꯑꯃꯨꯛ ꯆꯣꯡꯁꯤꯟꯕꯅꯤ꯫ ꯃꯈꯣꯏ 20 ꯑꯗꯨꯒꯤ ꯃꯅꯨꯡꯗ ꯑꯃ ꯁꯤꯈꯤꯕꯒꯤ ꯃꯈꯣꯜ ꯇꯥꯕꯗ ꯃꯈꯣꯏ 19 ꯑꯗꯣ ꯍꯥꯏꯐꯦꯠ ꯍꯥꯏꯐꯦꯠ ꯌꯦꯡꯅꯩ꯫ ꯈꯣꯡꯂꯩ ꯊꯨꯔꯁꯤ ꯃꯈꯣꯏꯒ ꯂꯝꯕꯥꯅꯔꯤꯕꯁꯤ ꯑꯔꯥꯏꯕ ꯅꯠꯇꯦ ꯍꯥꯏꯗꯨꯅ ꯈꯜꯂꯤ꯫ ꯇꯁꯦꯡꯅꯃꯛ ꯍꯥꯏꯔꯕꯗ ꯃꯅꯤ ꯑꯁꯤꯁꯨ ꯏꯆꯝ ꯆꯝꯕ ꯑꯃꯅꯤ ꯅꯠꯇꯦ꯫ ꯄꯤꯛꯂꯤꯉꯩ ꯃꯇꯝꯗ ꯇꯦꯟꯖꯩ ꯁꯥꯗꯅ ꯃꯆꯤꯜꯗ ꯇꯨꯝ ꯍꯥꯞꯇꯨꯅ ꯃꯍꯥꯛꯅ ꯆꯥꯎꯔ ꯆꯥꯎꯔꯕ ꯄꯤꯛꯂ ꯄꯤꯛꯂꯕ ꯎꯆꯦꯛ ꯀꯌꯥꯁꯨ ꯑꯔꯥꯞꯄ ꯃꯐꯝꯗ ꯂꯩꯕꯁꯤꯡ ꯑꯗꯨ ꯇꯝ ꯇꯝꯅ ꯀꯥꯞꯈꯤꯕꯅꯤ꯫ ꯃꯗꯨꯒꯤ ꯃꯈꯨꯠ ꯑꯗꯨ ꯍꯟꯖꯤꯜꯂꯛꯂꯕ꯭ꯔꯥ ꯈꯪꯗꯦ꯫ ꯃꯇꯥꯡ ꯑꯁꯤꯗ ꯃꯔꯥꯏꯕꯛꯄꯨ ꯆꯨꯝꯂꯕꯗꯤ ꯇꯧꯔꯨ ꯇꯧꯔꯨ ꯄꯨꯝꯅꯃꯛ ꯃꯄꯥ ꯆꯨꯝꯃꯤ ꯍꯥꯏꯕꯗꯨꯅꯤ꯫ ꯃꯔꯥꯏꯕꯛ ꯊꯤꯔꯒꯅ ꯐꯅ ꯍꯩꯊꯣꯏ ꯁꯤꯡꯊꯣꯏꯔꯕꯁꯨ ꯈꯨꯗꯛꯇ ꯃꯥꯏꯊꯤꯕ ꯅꯪꯉꯤ ꯍꯥꯏꯕꯗꯣ ꯉꯁꯤꯗꯤ ꯊꯣꯛꯂꯔꯤ꯫ ꯃꯍꯥꯛ ꯇꯧꯔꯨ ꯇꯧꯔꯨ ꯈꯨꯗꯤꯡꯃꯛꯇ ꯃꯄꯥ ꯆꯨꯝꯂꯔꯤ ꯃꯅꯤ ꯑꯗꯣ꯫ ꯁꯪ ꯑꯃꯗ ꯑꯃꯨꯛ ꯆꯣꯡꯁꯤꯟ, ꯁꯪ ꯑꯃꯗ ꯑꯃꯨꯛ ꯆꯣꯡꯁꯤꯟ ꯇꯧꯕꯅ ꯍꯧꯖꯤꯛꯁꯨ ꯎꯔꯦ꯫ ꯃꯍꯥꯛꯀꯤ ꯃꯥꯌꯣꯛꯅꯕꯗ ꯂꯩꯔꯤꯕ ꯌꯦꯛꯅꯕ ꯑꯣꯏꯕ ꯑꯃꯗꯨꯅꯁꯨ ꯃꯥꯌꯣꯛꯅꯅ ꯎꯔꯦ ꯃꯅꯤ ꯑꯗꯣ꯫ ꯃꯈꯣꯏ ꯈꯨꯗꯛꯇ ꯂꯤꯔꯨꯡ ꯇꯦꯟꯖꯩꯗꯣ ꯁꯠꯄꯅꯤ꯫ ꯃꯅꯤꯅ ꯍꯥꯟꯅ ꯂꯤꯔꯨꯡ ꯇꯦꯟꯖꯩ ꯇꯦꯡꯒꯥꯗꯨꯅ ꯁꯠ ꯂꯥꯎꯅ ꯀꯥꯞꯊꯣꯔꯛꯄꯅꯤ꯫ ꯑꯃꯗꯨꯁꯨ ꯀꯥꯞꯊꯣꯔꯛꯏ, ꯑꯗꯨꯕꯨ ꯃꯔꯥꯏꯕꯛ ꯐꯕꯅ ꯑꯃꯗꯨꯅ ꯀꯥꯞꯊꯣꯔꯛꯂꯤꯕꯗꯨ ꯃꯅꯤꯒꯤ ꯃꯁꯥꯒꯜ ꯑꯗꯨꯗ ꯈꯦꯠꯂꯒ ꯆꯠꯈ꯭ꯔꯦ꯫ ꯑꯗꯨꯒ ꯃꯅꯤꯅ ꯀꯥꯞꯊꯣꯔꯛꯂꯤꯕꯗꯨꯅ ꯅꯤꯄꯥꯗꯨꯒꯤ ꯃꯔꯥꯏꯕꯛ ꯆꯞ ꯆꯥꯅ ꯌꯨꯡꯕꯅꯤ꯫ ꯃꯀꯣꯛꯇꯗꯅꯤ ꯃꯍꯥꯛꯅ ꯊꯥꯔꯤꯕꯁꯤ꯫ ꯑꯗꯨꯁꯨ ꯈꯨꯗꯛꯇ ꯐ꯭ꯔꯤꯡ ꯐ꯭ꯔꯤꯡ ꯀꯥꯎꯔꯒ ꯁꯤꯔꯤ꯫ ꯃꯈꯣꯏ 18 ꯂꯦꯝꯍꯧꯔꯤꯕꯗꯨ ꯄꯨꯂꯞꯅ ꯆꯪꯁꯤꯜꯂꯒ ꯃꯅꯤꯗ ꯇꯦꯡꯒꯥ ꯊꯣꯡꯂꯛꯄꯅꯤ꯫ ꯃꯅꯤꯁꯨ ꯍꯨꯠ ꯂꯥꯎꯅ ꯂꯩꯊꯔꯒ ꯃꯐꯝ ꯑꯃꯗ ꯑꯃꯨꯛ ꯆꯣꯡꯂꯒ ꯊꯔꯣ ꯃꯔꯣ ꯑꯣꯜꯂꯒ ꯆꯠꯈ꯭ꯔꯦ꯫ ꯑꯃꯥꯏꯕ ꯇꯣꯂꯦꯟꯁꯨ ꯑꯁꯣꯝꯗ ꯃꯍꯥꯛ ꯂꯥꯏꯅꯤꯡ ꯄꯔꯩ ꯁꯤꯠꯂꯤꯕꯅꯤ꯫ ꯂꯝꯄꯥꯛ ꯑꯗꯨꯒꯤ ꯃꯌꯥꯏꯗ ꯂꯦꯞꯅ ꯂꯦꯞꯅ ꯊꯃꯣꯏ ꯂꯀꯥꯅꯨꯡꯗꯨꯗ ꯂꯥꯏꯅꯤꯡꯊꯧ ꯁꯅꯥꯃꯍꯤ ꯃꯍꯥꯛꯄꯨ ꯆꯦꯠꯅ ꯊꯥꯒꯣꯟꯅꯖꯔꯤꯕꯅꯤ꯫ ꯃꯆꯥꯅꯤꯄꯥ ꯃꯅꯤꯕꯨ ꯑꯊꯣꯏ ꯑꯍꯦꯟ ꯃꯉꯥꯜ ꯄꯤꯅꯕꯤꯗꯨꯅ ꯉꯁꯤꯒꯤ ꯌꯦꯛꯅꯕ 20ꯒ ꯂꯝꯕꯥꯅꯕꯁꯤꯗ ꯃꯥꯏ ꯄꯥꯛꯄ ꯄꯤꯅꯕꯤꯌꯨ ꯍꯥꯏꯅ ꯃꯍꯥꯛ ꯆꯦꯠꯅ ꯃꯁꯥꯗꯨ ꯍꯨꯃꯥꯡ ꯃꯄꯤ ꯀꯥꯈꯩ ꯊꯃꯣꯏ ꯂꯥꯏꯌꯨꯝ ꯑꯗꯨꯗ ꯂꯥꯏꯅꯤꯡꯊꯧ ꯃꯍꯥꯛꯄꯨ ꯊꯧꯅꯤ ꯄꯔꯩ ꯁꯤꯠꯂꯤꯕꯅꯤ꯫ ꯑꯁꯨꯝꯅ ꯇꯧꯔꯤꯉꯩ ꯁꯣꯝꯗ ꯅꯨꯃꯤꯠ ꯑꯗꯨꯗꯤ ꯃꯉꯥꯜ ꯂꯩꯊꯔꯛꯈ꯭ꯔꯦ꯫ ꯃꯇꯝ ꯐꯅꯌꯥꯝꯗꯤ ꯀꯨꯏꯅ ꯆꯪꯏ꯫ ꯃꯅꯤ ꯑꯁꯤꯅ ꯃꯤꯑꯣꯏ ꯑꯗꯨ ꯂꯣꯝ ꯂꯣꯝꯗꯨꯅ ꯇꯦꯡꯒꯥ ꯊꯣꯡꯂꯤꯕꯁꯤ ꯇꯦꯟꯖꯩ ꯀꯌꯥꯁꯨ ꯍꯧꯈ꯭ꯔꯤꯕ ꯃꯇꯝ ꯑꯁꯤꯗ ꯑꯔꯦꯝꯕꯗ ꯃꯥꯡꯂꯔꯤ꯫ ꯃꯍꯥꯛꯅ ꯃꯤꯠꯌꯦꯡ ꯇꯝꯂꯒ ꯀꯥꯞꯈꯤꯕꯁꯤꯡ ꯑꯗꯨ ꯑꯔꯦꯝꯕꯗ ꯁꯪ ꯃꯆꯥꯁꯤꯡ ꯑꯗꯨꯒꯤ ꯐꯛꯂꯥꯡꯗ ꯌꯨꯡꯕ ꯌꯥꯎ, ꯅꯥꯀꯜꯗ ꯄꯥꯏꯊꯣꯛꯈꯤꯕ ꯌꯥꯎ, ꯌꯥꯝꯅ ꯇꯧꯔꯔꯤ꯫ ꯃꯃꯩꯊꯪꯗꯤ ꯃꯍꯥꯛ ꯄꯥꯈꯠꯂꯝꯃꯤ꯫ ꯃꯅꯤ ꯃꯆꯤꯜꯗ ꯑꯁꯨꯝꯅ ꯁꯣꯜꯂꯤ, "ꯍꯧꯖꯤꯛꯄꯨ ꯀꯔꯝꯅ ꯇꯧꯒꯗꯕꯅꯣ? ꯑꯩꯒꯤ ꯌꯦꯛꯅꯕ ꯂꯦꯝꯍꯧꯔꯤꯕꯁꯤꯗꯤ ꯑꯁꯨꯛꯀꯤ ꯃꯇꯤꯛ ꯌꯥꯝꯂꯤ, 18 ꯂꯩꯔꯤ꯫ ꯑꯩꯕꯨ ꯃꯈꯣꯏꯁꯤꯡ ꯑꯁꯤꯕꯨ ꯂꯣꯏꯅꯃꯛ ꯍꯥꯠꯄ ꯉꯝꯈꯤꯒꯗ꯭ꯔꯅꯤ? ꯃꯇꯝꯗꯤ ꯅꯨꯃꯤꯠ ꯑꯁꯤꯅ ꯑꯥ ꯌꯧꯅ ꯇꯥꯊꯈ꯭ꯔꯦ꯫ ꯐꯔꯦ, ꯑꯗꯨ ꯑꯣꯏꯕ ꯇꯥꯔꯕꯗꯤ ꯑꯃꯥꯏꯕ ꯇꯣꯂꯦꯟ, ꯏꯄꯥ ꯁꯛꯂꯕ ꯅꯍꯥꯛꯅ ꯑꯩꯕꯨ ꯃꯉꯥꯜ ꯂꯥꯟꯕ ꯄꯨꯕꯤꯌꯨꯀꯣ꯫ ꯑꯁꯤ ꯍꯥꯏꯔꯒ ꯃꯅꯤ ꯃꯍꯥꯛ ꯃꯐꯝ ꯑꯃꯗꯒꯤ ꯃꯐꯝ ꯑꯃꯗ ꯑꯀꯤꯕ ꯄꯨꯝꯅꯃꯛ ꯊꯥꯗꯣꯛ, ꯁꯤꯔꯒ ꯁꯤ, ꯆꯪꯂꯒ ꯆꯪ ꯍꯥꯏꯗꯨꯅ ꯆꯣꯡ ꯆꯣꯡꯅ ꯊꯔꯣ ꯃꯔꯣ ꯑꯣꯜꯂꯒ ꯃꯍꯥꯛ ꯈꯣꯡꯂꯩ ꯊꯨꯅ ꯈꯨꯀꯥꯞ ꯊꯨꯅ ꯃꯍꯥꯛꯅ ꯂꯩꯔꯨꯡ ꯇꯦꯟꯖꯥꯗ ꯆꯤꯡꯂ ꯆꯤꯡꯂ ꯀꯥꯞꯊꯣꯔꯛꯄꯗ ꯈꯨꯗꯛꯇ ꯊꯪꯅꯕꯗ ꯃꯤꯑꯣꯏ ꯑꯅꯤ ꯖꯞ ꯂꯥꯎꯅ ꯇꯨꯅ ꯂꯩꯃꯥꯏ ꯊꯛꯇ ꯈꯨꯗꯛꯇ ꯐꯤꯔꯤꯡ ꯐꯤꯔꯤꯡ ꯀꯥꯎꯔꯒ ꯁꯤꯔꯤ꯫ ꯃꯅꯤ ꯑꯗꯨ ꯃꯍꯥꯛ ꯉꯛꯄꯅ ꯊꯤꯡꯕꯅꯤ꯫ ꯃꯈꯨꯠ ꯑꯁꯤꯗ ꯂꯥꯏ ꯇꯣꯡꯕꯒ ꯆꯞ ꯃꯥꯟꯅꯈ꯭ꯔꯦ ꯃꯍꯥꯛ ꯑꯗꯣ꯫ ꯃꯍꯥꯛꯅꯗꯤ ꯍꯥꯏꯐꯦꯠ ꯍꯥꯏꯐꯦꯠꯇꯪ ꯌꯦꯡꯂꯒ ꯀꯥꯞꯈꯤꯕꯅꯤ꯫ ꯑꯗꯨ ꯃꯄꯥ ꯁꯨꯝꯅ ꯁꯨꯝꯅ ꯄꯥꯟꯕꯗꯨꯗ ꯉꯛꯄꯅ ꯈꯝ ꯊꯦꯡꯈ꯭ꯔꯦ꯫ ꯃꯍꯥꯛ ꯁꯪꯂꯦꯟ ꯑꯃꯒꯤ ꯃꯅꯥꯛꯇ ꯆꯪꯁꯤꯜꯂꯒ ꯂꯩꯔꯨꯡ ꯇꯦꯟꯖꯩ ꯄꯥꯏꯔꯤꯕ ꯃꯈꯨꯠ ꯑꯗꯨꯗ ꯃꯨꯟꯅ ꯃꯨꯟꯅ ꯌꯦꯡꯉꯤ꯫ ꯃꯆꯤꯜꯗꯁꯨ ꯑꯁꯨꯝꯅ ꯁꯣꯜꯂꯤ, "ꯂꯥꯏꯅꯤꯡꯊꯧ ꯃꯍꯥꯛꯅ ꯊꯧꯁꯥ ꯂꯥꯟꯕ ꯀꯨꯕꯤꯔꯗꯅ꯫" ꯑꯁꯨꯝꯅ ꯍꯥꯏꯔꯤꯉꯩ ꯃꯅꯤꯅ ꯂꯩꯔꯤꯕꯗꯨꯒꯤ ꯃꯥꯏꯀꯩ ꯇꯝꯅ ꯂꯩꯔꯨꯡ ꯇꯦꯟꯖꯩ ꯑꯃ ꯇꯦꯡꯒꯥ ꯊꯣꯡꯅ ꯀꯥꯞꯂꯛꯄꯅꯤ꯫ ꯑꯗꯨꯕꯨ ꯑꯉꯛꯄꯅꯤ, ꯃꯅꯤꯒꯤ ꯃꯁꯥ ꯑꯗꯨꯗ ꯄꯥꯟꯒꯗꯕꯗꯣ ꯀꯅꯥꯒꯨꯝꯕ ꯑꯃꯅ ꯏꯜꯂꯛꯄꯒꯤ ꯃꯑꯣꯡꯗ ꯃꯅꯤ ꯑꯗꯣ ꯃꯀꯣꯛ ꯑꯗꯨ ꯐꯠ ꯂꯥꯎꯅ ꯂꯩꯊꯣꯛꯈ꯭ꯔꯦ꯫ ꯃꯉꯣꯟꯗ ꯄꯥꯟꯗꯕꯤꯗ ꯃꯍꯥꯛꯀꯤ ꯇꯨꯡ ꯑꯗꯣꯝꯗ ꯂꯤꯔꯨꯡ ꯇꯦꯟꯖꯩꯗꯨ ꯌꯥꯡꯅ ꯄꯥꯏꯔꯒ ꯆꯠꯈꯤꯔꯝꯃꯤ꯫ ꯃꯅꯤ ꯃꯃꯤꯠ ꯑꯗꯨ ꯂꯪꯊꯣꯛꯏ꯫ ꯂꯤꯔꯨꯡ ꯇꯦꯟꯖꯩꯗꯨ ꯃꯍꯥꯛ ꯇꯦꯡꯒꯥ ꯊꯣꯡꯅ ꯁꯥꯐꯨ ꯀꯟꯅ ꯀꯥꯞꯄꯛꯏ꯫ ꯅꯤꯄꯥ ꯑꯗꯨꯒꯤ ꯈꯣꯏꯗꯧ ꯃꯄꯥ ꯑꯗꯨꯗ ꯌꯨꯡꯂꯒ ꯑꯗꯨꯁꯨ ꯈꯨꯗꯛꯇ ꯁꯤꯔꯤ꯫ ꯃꯊꯪ ꯃꯊꯪ ꯑꯁꯨꯝꯅ ꯃꯅꯤꯅ ꯍꯜꯂꯛꯄꯅ ꯍꯧꯖꯤꯛꯇꯤ ꯃꯤꯑꯣꯏ ꯃꯥꯄꯜ ꯈꯛꯇꯃꯛ ꯉꯥꯏꯈ꯭ꯔꯦ꯫ ꯃꯍꯥꯛꯁꯨ ꯑꯀꯤꯕ ꯂꯩꯇ꯭ꯔꯤ꯫ ꯃꯁꯥ ꯄꯨꯝꯅꯃꯛꯇꯤ ꯍꯨꯃꯥꯡꯅ ꯄꯨꯡꯆꯣꯠ ꯆꯣꯠꯂꯕꯅꯤ꯫ ꯍꯦꯟꯅ ꯃꯤꯠꯆꯤꯡ ꯅꯥꯁꯤꯡꯕꯁꯨ ꯍꯦꯟꯒꯠꯂꯛꯂꯝꯃꯤ꯫ ꯃꯁꯥ ꯑꯁꯤꯗ ꯅꯨꯡꯉꯥꯏꯕꯒꯤ ꯏꯊꯤꯜ ꯑꯃ ꯌꯥꯎꯕꯒꯨꯝ ꯇꯧꯏ꯫ ꯃꯍꯥꯛꯅ ꯑꯀꯥꯞꯂꯨ ꯀꯥꯞꯂꯨ ꯄꯥꯟꯕꯒꯤ ꯃꯑꯣꯡ ꯇꯧꯈꯠꯂꯛꯄꯁꯤꯗ ꯃꯅꯤ ꯃꯃꯩ ꯊꯪꯗꯗꯤ ꯃꯍꯥꯛ ꯄꯥꯝꯕꯩ ꯑꯃꯈꯛ ꯊꯤꯔꯛꯂꯤ꯫ ꯉꯁꯥꯏꯗꯒꯤ ꯑꯩꯅ ꯇꯦꯟꯖꯩ ꯑꯃꯃꯝ ꯀꯥꯞꯄꯁꯤ ꯃꯁꯤꯅꯗꯤ ꯌꯥꯔꯣꯏꯗꯧꯔꯤ꯫ ꯇꯦꯟꯖꯩ ꯑꯍꯨꯝ ꯑꯍꯨꯝ ꯇꯦꯡꯒꯥ ꯊꯣꯡ ꯀꯥꯞꯄꯁꯤꯅ ꯐꯔꯒꯅꯤ꯫ ꯑꯁꯨꯝ ꯇꯧꯅ ꯃꯍꯥꯛ ꯑꯗꯨ ꯃꯈꯨꯠ ꯑꯗꯨ ꯀꯥꯔꯟ ꯆꯠꯂꯒ ꯇꯦꯟꯖꯩ ꯑꯍꯨꯝ ꯁꯠꯇꯣꯛꯏ꯫ ꯑꯗꯨꯒ ꯇꯦꯡꯒꯥ ꯊꯣꯡꯂꯒ ꯃꯍꯥꯛ ꯆꯤꯡꯂꯒ ꯃꯤꯠꯌꯦꯡ ꯇꯝꯃꯤ꯫ ꯑꯁꯨꯃꯛ ꯂꯩꯔꯛꯄꯗ ꯃꯍꯥꯛꯅ ꯂꯩꯔꯤꯕ ꯁꯪꯂꯦꯟ ꯑꯁꯤꯒꯤ ꯅꯥꯀꯜꯗ ꯃꯤꯑꯣꯏ ꯈꯔ ꯂꯥꯛꯄꯒꯤ ꯈꯣꯟꯖꯦꯜ ꯇꯥꯔꯤ꯫ ꯍꯨꯠ ꯂꯥꯎꯅ ꯂꯩꯊꯣꯛꯑꯒ ꯂꯤꯔꯨꯡ ꯇꯦꯟꯖꯩ ꯁꯠ ꯂꯥꯎꯅ ꯀꯥꯞꯊꯣꯔꯛꯄꯅꯤ꯫ ꯃꯄꯥ ꯁꯨꯝꯂꯤꯕꯁꯨ ꯑꯍꯨꯝ ꯑꯗꯨꯅ ꯊꯪꯅꯅ ꯂꯥꯛꯂꯤꯕ ꯃꯤꯑꯣꯏ ꯑꯍꯨꯝꯒꯤ ꯃꯊꯝ ꯃꯄꯥ ꯑꯗꯨꯗ ꯐꯥꯎꯔꯦꯡ ꯐꯥꯎꯔꯦꯡ ꯂꯦꯡꯉ ꯈꯨꯗꯛꯇ ꯁꯤꯕꯅꯤ꯫ ꯃꯅꯤ ꯉꯛꯄꯅ ꯈꯝ ꯊꯦꯡꯈ꯭ꯔꯦ꯫ ꯍꯩꯁ! ꯀꯔꯤ ꯃꯇꯧꯅꯣ ꯁꯤꯗꯤ? ꯑꯩꯅ ꯑꯃꯨꯛꯇꯁꯨ ꯍꯩꯇꯕ ꯃꯍꯩ ꯑꯁꯤꯕꯨ ꯍꯩꯔꯤꯕ, ꯀꯥꯞꯊꯣꯛꯂꯨꯕ ꯈꯨꯗꯤꯡ ꯄꯥꯜꯂꯤꯕꯁꯤꯕꯨ꯫ ꯃꯁꯤ ꯈꯟꯊꯔꯨꯕꯒꯤ ꯃꯇꯝ ꯅꯠꯇꯦ꯫ ꯂꯥꯏꯅꯤꯡꯊꯧ ꯃꯍꯥꯛꯅ ꯆꯥꯟꯕꯤꯔꯦ ꯑꯩꯗꯤ꯫ ꯑꯁꯤ ꯍꯥꯏꯔꯒ ꯃꯍꯥꯛꯅ ꯃꯊꯪ ꯃꯊꯪ ꯍꯧꯖꯤꯛ ꯀꯥꯞꯂꯛꯄꯅꯤ꯫ ꯅꯨꯃꯤꯠ ꯃꯌꯨꯝꯗ ꯆꯪꯂꯒꯗꯧꯔꯤ꯫ ꯃꯉꯥꯜ ꯑꯗꯨ ꯋꯥꯏꯁꯤꯟꯈ꯭ꯔꯦ꯫ ꯃꯃꯩꯊꯪꯗꯗꯤ ꯃꯤꯑꯣꯏ ꯑꯃꯈꯛ ꯉꯥꯏꯔꯝꯃꯤ꯫ ꯃꯤꯑꯣꯏ ꯑꯃꯗꯣ ꯃꯍꯥꯛꯁꯨ ꯌꯥꯝꯅ ꯍꯩꯁꯤꯡꯅ ꯀꯤꯊꯤ ꯀꯤꯔꯨꯝ ꯇꯧꯅ ꯃꯅꯤ ꯑꯁꯤꯕꯨ ꯍꯥꯠꯂꯒꯦ ꯍꯥꯏꯗꯨꯅ ꯂꯨꯝ ꯂꯨꯝꯗꯨꯅ ꯂꯥꯛꯄꯅꯤ꯫ ꯃꯅꯤꯁꯨ ꯐꯅ ꯀꯟꯅ ꯀꯥꯞꯅꯕ ꯍꯥꯏꯗꯨꯅ ꯍꯣꯠꯅꯕꯅꯤ, ꯑꯗꯨ ꯃꯆꯦꯠ ꯈꯖꯤꯛꯇ ꯐꯥꯎꯕ ꯎꯕ ꯐꯪꯗꯦ ꯎꯟꯁꯥꯒꯤ ꯃꯅꯤꯅ꯫ ꯈꯨꯂꯥꯛꯄꯒꯤ ꯈꯣꯟꯖꯦꯜ ꯇꯥꯔꯛꯂꯒꯅꯤ ꯉꯥꯏꯍꯥꯛ ꯂꯩꯔꯕꯗꯤ꯫ ꯑꯁꯤ ꯑꯣꯏꯕ ꯇꯥꯔꯕꯗꯤ ꯐꯔꯦ, ꯁꯤꯔꯒ ꯁꯤ, ꯆꯪꯂꯒ ꯆꯪ, ꯑꯩꯅ ꯂꯩꯔꯤꯕ ꯁꯪꯂꯦꯟ ꯑꯁꯤꯒꯤ ꯃꯊꯛꯇ ꯀꯥꯈꯠꯂꯒꯦ꯫ ꯑꯗꯨꯒ ꯄꯥꯛꯊꯔꯒ ꯁꯪꯂꯦꯟ ꯑꯁꯤꯒꯤ ꯃꯊꯛꯇꯒꯤ ꯌꯦꯡꯂꯕꯗꯤ ꯂꯣꯏꯅꯃꯛ ꯎꯔꯒꯅꯤ꯫ ꯃꯁꯤꯗ ꯅꯞꯄꯒ ꯀꯥꯈꯠꯂꯒꯦ꯫ ꯃꯈꯣꯜꯁꯨ ꯊꯣꯛꯍꯟꯕ ꯌꯥꯗꯦ, ꯁꯔꯨ ꯏꯅ ꯁꯥꯕꯅꯤ ꯃꯈꯣꯜ ꯊꯣꯛꯈ꯭ꯔꯕꯗꯤ꯫ ꯃꯅꯤ ꯇꯞꯅ ꯀꯥꯈꯠꯂꯛꯏ꯫ ꯃꯍꯥꯛ ꯑꯁꯨꯃꯛ ꯀꯥꯈꯠꯂꯛꯄꯅ ꯍꯧꯖꯤꯛꯇꯤ ꯁꯪꯂꯦꯟ ꯑꯗꯨꯒꯤ ꯃꯇꯣꯜ ꯌꯧꯔꯛꯂꯤ꯫ ꯎꯔꯨ ꯎꯔꯨ ꯂꯩꯔꯒ ꯌꯦꯡꯂꯛꯄ ꯀꯥꯟꯗ ꯎꯔꯤ ꯃꯍꯥꯛꯅ ꯂꯩꯔꯤꯕ ꯁꯪꯂꯦꯟ ꯑꯁꯤꯒꯤ ꯃꯅꯨꯡ ꯋꯥꯏꯗꯨꯗ ꯂꯨꯝꯃꯒ ꯄꯥꯛꯊꯔꯒ ꯁꯤꯠꯆꯤꯜꯂꯒ ꯂꯩꯔꯤꯕꯗꯣ꯫ ꯃꯅꯤꯅ "ꯍꯩ!" ꯍꯥꯏꯗꯨꯅ ꯂꯥꯎꯔꯒ ꯃꯥꯌꯦꯛ ꯑꯣꯟꯊꯣꯔꯛꯄꯒ ꯃꯅꯤ ꯂꯤꯔꯨꯡ ꯇꯦꯟꯖꯦ ꯇꯦꯡꯒꯥ ꯊꯣꯡꯂꯒ ꯁꯠ ꯂꯥꯎꯅ ꯀꯥꯞꯁꯤꯟꯕꯅꯤ꯫ ꯀꯌꯥꯗ ꯌꯥꯡꯅ ꯄꯥꯏꯁꯤꯜꯂꯤꯕꯅꯣ꯫ ꯃꯊꯛꯇꯒꯤ ꯌꯦꯡꯊꯔꯒ ꯃꯈꯥꯗ ꯀꯥꯞꯊꯔꯛꯄ ꯍꯥꯏꯔꯦꯗꯅ, ꯃꯍꯥꯛꯅ ꯀꯥꯞꯊꯔꯛꯂꯤꯕ ꯂꯤꯔꯨꯡ ꯇꯦꯟꯖꯦ ꯑꯗꯨꯅ ꯃꯃꯥꯏ ꯑꯣꯟꯈꯠꯂꯛꯂꯤꯕ ꯇꯝꯕ ꯑꯣꯏꯕ ꯑꯃꯈꯛ ꯂꯦꯝꯍꯧꯔꯤꯕꯗꯨꯒꯤ ꯀꯥꯊꯣꯛꯂꯤꯕ ꯃꯌꯥ ꯑꯗꯨꯗ ꯐꯥꯎꯖꯤꯟꯈ꯭ꯔꯒ, ꯃꯌꯥ ꯌꯥꯅꯨꯡ ꯑꯗꯨꯗ ꯇꯦꯟꯖꯩꯗꯨꯅ ꯂꯦꯡꯂꯒ, ꯈꯨꯗꯛ ꯑꯗꯨꯗ ꯆꯞꯇꯤꯡ ꯇꯤꯡꯅ ꯂꯦꯡꯕ ꯉꯝꯗꯈꯩ ꯑꯗꯨꯃꯛ ꯕꯣꯝ ꯂꯥꯎꯅ ꯇꯥꯔꯒ ꯁꯤꯈꯤꯔꯝꯃꯤ꯫ ꯃꯅꯤ ꯍꯔꯥꯎꯕꯅ ꯂꯣꯏꯈ꯭ꯔꯦ꯫ "ꯑꯩꯅ ꯉꯝꯂꯦ, ꯑꯩꯅ ꯃꯥꯏ ꯄꯥꯛꯂꯦ" ꯍꯥꯏꯗꯨꯅ ꯂꯥꯎꯔꯤ꯫ ꯈꯨꯠ ꯂꯥꯎꯅ ꯂꯩꯊꯣꯔꯛꯄꯗ ꯑꯁꯤꯕ ꯍꯛꯆꯥꯡꯁꯤꯡ ꯑꯗꯨ ꯇꯥꯔꯒ ꯂꯩꯕꯗꯨ ꯎꯕꯗ ꯑꯃꯨꯛ ꯃꯊꯃꯣꯏꯗꯨ ꯅꯨꯡꯉꯥꯏꯖꯗꯦ꯫ ꯃꯔꯥꯜ ꯂꯩꯖꯗ꯭ꯔꯕ ꯍꯩꯊꯣꯏ ꯁꯤꯡꯊꯣꯏꯔꯕ ꯃꯈꯣꯏ ꯀꯨꯜꯁꯨ ꯑꯩꯒꯤ ꯈꯨꯠꯇ ꯉꯁꯤꯗꯤ ꯊꯋꯥꯏ ꯊꯥꯔꯕꯀꯣ꯫ ꯑꯩꯕꯨ ꯃꯤꯍꯥꯠꯄ ꯍꯥꯏꯕꯗꯨ ꯑꯣꯏꯔꯦꯅꯤꯀꯣ ꯉꯁꯤꯒꯤ ꯅꯨꯃꯤꯠꯁꯤꯗ꯫ ꯑꯁꯨꯝꯅ ꯍꯥꯏꯔꯤꯉꯩ ꯂꯝꯄꯥꯛ ꯑꯗꯣꯝꯗꯒꯤ ꯈꯨꯂꯥꯛꯄꯅ ꯈꯣꯜꯂꯥꯎ ꯊꯥꯗꯅ, "ꯀꯅꯥꯅ ꯍꯧꯖꯤꯛ ꯃꯥꯏ ꯄꯥꯛꯂꯕꯒꯦ? ꯑꯩꯈꯣꯏꯅꯗꯤ ꯅꯈꯣꯏꯅ ꯇꯧꯔꯤꯕꯗꯨ ꯎꯕ ꯉꯝꯕ ꯅꯠꯇꯦ꯫ ꯃꯇꯝ ꯌꯧꯔꯦ, ꯊꯣꯔꯛꯂꯣ, ꯃꯇꯝ ꯌꯧꯔꯦ, ꯊꯣꯔꯛꯂꯣ" ꯑꯁꯨꯝꯅ ꯍꯟꯖꯤꯟ ꯍꯟꯖꯤꯟ ꯂꯥꯎꯏ꯫ ꯃꯅꯤ ꯑꯗꯨ ꯉꯥꯏꯍꯥꯛꯇꯪ ꯇꯥꯔꯪ ꯃꯔꯪ ꯆꯠꯄꯅꯤ꯫ ꯂꯥꯎꯔꯛꯂꯤꯕꯗꯨ ꯃꯍꯥꯛ ꯇꯥꯗꯦ꯫ ꯃꯍꯥꯛꯅ ꯍꯥꯠꯂꯨꯔꯤꯕꯁꯤꯡ ꯑꯗꯨꯕꯨ ꯑꯃꯨꯛ ꯌꯦꯡ, ꯃꯈꯨꯠ ꯑꯗꯨꯕꯨ ꯑꯃꯨꯛ ꯌꯦꯡ, ꯃꯈꯨꯠ ꯑꯗꯨꯗ ꯂꯤꯔꯨꯡ ꯇꯦꯟꯖꯩ ꯄꯥꯏꯈꯤꯕꯒꯤ ꯃꯔꯝ ꯁꯥꯡꯅ ꯇꯥꯔꯒ ꯂꯩꯔꯤꯕꯗꯨ ꯑꯃꯨꯛ ꯌꯦꯡ, ꯂꯤꯔꯨꯡ ꯇꯦꯟꯗꯣꯡ ꯑꯗꯨꯗ ꯑꯃꯨꯛ ꯌꯦꯡ꯫ ꯃꯍꯥꯛ ꯑꯗꯨ ꯉꯥꯏꯍꯥꯛꯇꯪ ꯉꯥꯎꯔꯤ ꯐꯩꯔꯤ ꯇꯧꯕꯒꯨꯝ ꯇꯧꯏ꯫ ꯈꯨꯂꯥꯛꯄꯗꯨꯒ ꯑꯃꯥꯏꯕ ꯇꯣꯂꯦꯟꯗꯨꯒ ꯃꯤꯠꯌꯦꯡ꯫ ꯑꯃꯥꯏꯕ ꯇꯣꯂꯦꯟꯗꯤ ꯄꯥꯈꯠꯄꯅ ꯍꯨꯃꯥꯡ ꯀꯥꯡꯂꯤ꯫ ꯑꯃꯥꯏꯕ ꯇꯣꯂꯦꯟ ꯄꯔꯞ ꯄꯔꯞ ꯆꯪꯁꯤꯜꯂꯦ ꯈꯨꯂꯥꯛꯄꯗ꯫ "ꯈꯨꯂꯥꯛꯄ" ꯍꯥꯏꯗꯅ ꯀꯧꯕꯒ ꯈꯨꯂꯥꯛꯄꯅ, "ꯑꯃꯥꯏꯕ ꯇꯣꯂꯦꯟ, ꯑꯃꯨꯛꯇ ꯇꯞꯊꯕꯤꯈꯣ꯫ ꯍꯩ, ꯏꯅꯥ ꯏꯁꯧ ꯁꯥ, ꯅꯈꯣꯏ ꯆꯪꯂꯒ ꯑꯃꯨꯛꯇ ꯌꯦꯡꯁꯨ꯫ ꯀꯅꯥꯅ ꯉꯝꯂꯕꯒꯦ ꯍꯥꯏꯕꯗꯣ? ꯅꯠꯇ꯭ꯔꯒꯅ ꯃꯈꯣꯏ ꯄꯨꯂꯞ ꯆꯣꯡꯂꯨꯞ ꯑꯣꯏꯅ ꯑꯃꯗꯒꯤ ꯑꯃ ꯀꯥꯞꯁꯤꯟꯅꯗꯨꯅ ꯁꯤꯔꯕ ꯖꯥꯠꯂꯥ? ꯅꯠꯇ꯭ꯔꯒꯅ ꯃꯈꯣꯏ 21ꯃꯛ ꯑꯃꯠꯇ ꯍꯥꯠꯅꯗꯕꯤ ꯂꯧ ꯑꯃ ꯁꯤꯟꯅꯗꯨꯅ ꯂꯩꯔꯕ ꯖꯥꯠꯂꯥ? ꯆꯪꯂꯒ ꯌꯦꯡꯂꯨꯆꯧ꯫ ꯃꯅꯥꯏ ꯃꯁꯦꯜ ꯀꯌꯥ ꯊꯥꯖꯤꯟꯈꯤ꯫ ꯃꯃꯩ ꯊꯪꯗꯗꯤ ꯃꯅꯥꯏ ꯃꯁꯦꯜꯁꯤꯡ ꯑꯗꯨꯅ ꯎꯔꯦ ꯌꯨꯝꯊꯛ ꯑꯗꯨꯒꯤ ꯃꯊꯛꯇ ꯂꯦꯞꯂꯒ ꯎꯪꯂꯒ ꯂꯩꯔꯤꯕ ꯃꯅꯤ ꯑꯗꯨ꯫ ꯃꯅꯥꯏ ꯃꯁꯦꯜꯁꯤꯡ ꯑꯗꯨꯅ ꯂꯥꯎꯔꯛꯏ, "ꯅꯧꯅ ꯂꯥꯛꯂꯤꯕ ꯅꯤꯄꯥ ꯑꯁꯤꯅ ꯃꯥꯏ ꯄꯥꯛꯂꯦ!" ꯃꯍꯥꯛꯅ ꯂꯥꯎꯔꯛꯂꯤꯕꯗꯨꯗꯤ ꯇꯣꯂꯦꯟ ꯈꯪꯕ ꯅꯠꯇꯦ꯫ ꯈꯨꯂꯥꯛꯄꯗꯨꯅ ꯑꯃꯨꯛ ꯃꯥꯏꯊꯣꯡ ꯑꯃꯨꯛ ꯅꯣꯛꯅ ꯃꯥꯏꯕ ꯇꯣꯂꯦꯟ ꯇꯝꯖꯔꯤ꯫ ꯇꯣꯂꯦꯟꯅ, "ꯍꯥ? ꯑꯩꯒꯤ ꯏꯆꯥ ꯅꯤꯄꯥ ꯃꯅꯤꯅ ꯃꯥꯏ ꯄꯥꯛꯂꯦ ꯍꯥꯏꯕ꯭ꯔꯥ? ꯍꯣ, ꯀꯌꯥꯗ ꯅꯨꯡꯉꯥꯏꯔꯕ! ꯑꯩꯒꯤ ꯏꯆꯥ ꯃꯅꯤꯗꯤ, ꯑꯩꯒꯤ ꯏꯆꯥ ꯃꯅꯤꯗꯤ!" ꯃꯅꯤ ꯑꯗꯣ ꯃꯈꯣꯏ ꯃꯌꯥꯝꯅ ꯊꯥꯡꯊꯔꯒ ꯄꯨꯊꯔꯛꯂꯝꯃꯤ꯫ ꯃꯅꯤ ꯇꯔꯪ ꯃꯔꯪ ꯆꯠꯂꯤ꯫ ꯑꯃꯥꯏꯕ ꯇꯣꯂꯦꯟꯅ ꯃꯅꯤꯒꯤ ꯃꯅꯥꯛꯇ ꯆꯦꯟꯁꯤꯜꯂꯒ ꯃꯔꯦꯡꯕꯥꯜ ꯑꯗꯨ ꯇꯥꯞ ꯂꯥꯎꯅ ꯄꯥꯏꯔꯒ "ꯏꯄꯥꯒꯤ ꯃꯅꯤ" ꯍꯥꯏꯗꯨꯅ ꯆꯦꯠꯅ ꯀꯣꯜꯂꯕ ꯀꯥꯟꯗ ꯃꯅꯤ ꯋꯥꯈꯜ ꯈꯪꯂꯛꯂꯛꯑꯝꯃꯤ꯫ "ꯄꯥꯕ, ꯍꯣ ꯄꯥꯕ, ꯃꯁꯤꯒꯤ ꯑꯍꯨꯝꯁꯨꯕ ꯄꯣꯔꯝ ꯑꯁꯤꯃꯁꯨ ꯅꯆꯥ ꯑꯩꯅ ꯃꯥꯏ ꯄꯥꯛꯆꯔꯦ ꯄꯥꯕ꯫ ꯀꯌꯥꯗ ꯅꯨꯡꯉꯥꯏꯔꯕꯅꯣ ꯅꯆꯥ ꯑꯩ, ꯀꯌꯥꯗ ꯅꯨꯡꯉꯥꯏꯔꯕꯅꯣ" ꯍꯥꯏꯔꯒ ꯅꯣꯛꯄꯒꯤ ꯃꯍꯨꯠꯇ ꯀꯞꯊꯣꯔꯛꯂꯝꯃꯤ ꯍꯤꯛ ꯍꯤꯛ ꯂꯥꯎꯅ꯫ ꯑꯃꯥꯏꯕ ꯇꯣꯂꯦꯟꯅ, "ꯏꯆꯥ ꯇꯅꯤꯅ ꯅꯤꯄꯥ ꯊꯣꯛꯄꯗꯤ꯫ ꯑꯗꯨꯅꯤ꯫ ꯑꯩꯗꯤ ꯅꯍꯥꯟ ꯃꯈꯩ ꯏꯆꯥꯁꯤ ꯃꯤꯈꯤꯇꯤ ꯃꯤꯇꯝꯕꯥꯜ ꯑꯣꯏꯅ ꯀꯤꯊꯤ ꯀꯤꯔꯨꯝ ꯇꯧꯕ ꯇꯣꯅꯥꯟꯕ ꯑꯣꯏꯅ ꯎꯔꯨꯔꯦ꯫ ꯉꯁꯤꯗ ꯈꯪꯂꯦꯗꯅ ꯏꯆꯥ ꯅꯤꯄꯥꯒꯤ ꯃꯔꯧꯁꯤꯡꯗ ꯅꯠꯇꯅ ꯁꯥ ꯃꯄꯥꯡꯒꯜ ꯃꯤꯠꯁꯤꯡ ꯅꯥꯁꯤꯡꯕ ꯏꯆꯥꯅꯤ ꯍꯥꯏꯕꯗꯣ꯫ ꯏꯆꯥ ꯑꯃ ꯑꯣꯏꯖꯕꯒꯤ ꯑꯩ ꯆꯥꯎꯊꯣꯛꯆꯩ꯫ ꯂꯥꯛꯂꯣ ꯈꯨꯂꯥꯛꯄꯒꯤ ꯃꯅꯥꯛꯇ꯫ ꯋꯥ ꯇꯥꯟꯅꯔꯨꯔꯁꯤ꯫ ꯑꯍꯨꯝꯁꯨꯕꯒꯤ ꯄꯣꯔꯝ ꯑꯁꯤ ꯐꯪꯂꯕ ꯀꯥꯟꯗ ꯈꯨꯂꯥꯛꯄꯅ ꯅꯍꯥꯛꯀꯤ ꯃꯐꯝꯗ ꯃꯅꯥ ꯑꯆꯧꯕ ꯑꯃ ꯄꯤꯒꯅꯤ ꯍꯥꯏꯅ ꯉꯁꯥꯏꯗꯒꯤ ꯑꯩꯉꯣꯟꯗ ꯍꯥꯏꯔꯒ ꯂꯩꯔꯤꯕꯅꯤ꯫ ꯂꯥꯛꯂꯣ꯫" ꯑꯁꯤ ꯍꯥꯏꯔꯒ ꯃꯈꯣꯏ ꯄꯨꯂꯞ ꯈꯨꯂꯥꯛꯄꯒꯤ ꯃꯌꯨꯝ ꯑꯗꯣꯝꯗ ꯍꯔꯥꯎ ꯇꯌꯥꯝꯅ ꯄꯨꯡꯒ ꯊꯤꯟꯗꯨꯅ ꯑꯃꯨꯛꯇ ꯑꯣꯏꯕ ꯃꯈꯣꯏꯒꯤ ꯆꯠꯅꯕꯤꯒꯤ ꯃꯇꯨꯡ ꯏꯟꯅ ꯃꯃꯥꯡꯗ ꯖꯒꯣꯏꯒ ꯁꯥꯕꯕꯨ ꯃꯅꯤ ꯑꯃꯗꯤ ꯑꯃꯥꯏꯕ ꯇꯣꯂꯦꯟꯁꯤꯕꯨ ꯑꯣꯛꯇꯨꯅ ꯈꯨꯂꯥꯛꯄꯒꯤ ꯃꯌꯨꯝꯗ ꯄꯨꯁꯤꯜꯂꯛꯂꯝꯃꯤ꯫ ꯃꯇꯝꯗꯤ ꯍꯧꯖꯤꯟꯈꯤꯕꯅ ꯍꯧꯖꯤꯛꯇꯤ ꯅꯨꯃꯤꯗꯥꯡꯒꯤ ꯃꯇꯝ ꯑꯗꯨ ꯃꯄꯨꯡ ꯐꯥꯅ ꯑꯣꯏꯔꯦ꯫ ꯅꯥꯀꯜ ꯑꯃꯔꯣꯝꯗꯅ ꯇꯝꯌꯥꯊꯦꯜ ꯈꯨꯜꯅꯤ꯫ ꯇꯝꯌꯥꯊꯦꯜ ꯈꯨꯜꯒꯤ ꯈꯨꯟꯖꯥ ꯃꯤꯌꯥꯝ ꯑꯗꯨ ꯍꯧꯖꯤꯛꯁꯨ ꯄꯥꯈꯠꯄꯅ ꯃꯈꯣꯏꯁꯤꯡ ꯑꯗꯨ ꯂꯩꯇꯥꯗꯦ꯫ ꯃꯌꯨꯝ ꯃꯌꯨꯝ ꯑꯗꯨ ꯊꯣꯡ ꯆꯦꯟ ꯆꯦꯟ ꯂꯣꯟꯁꯤꯟꯗꯨꯅ ꯀꯔꯤꯒꯨꯝꯕ ꯀꯜꯂ ꯀꯜꯂꯕ ꯎꯇꯨꯞ ꯋꯥꯇꯨꯞ ꯀꯌꯥꯅ ꯊꯣꯡꯒꯤ ꯄꯣꯔꯣꯜ ꯑꯗꯨ ꯉꯥꯛꯇꯨꯅ ꯃꯈꯣꯏꯁꯤꯡ ꯑꯗꯨ ꯏꯃꯨꯡ ꯑꯗꯨꯗ ꯇꯨꯄꯛ ꯇꯥꯁꯤꯟ ꯎꯇꯨꯕꯒꯨꯝ ꯂꯩꯔꯤ꯫ ꯅꯥꯀꯜ ꯑꯃꯔꯣꯝꯗꯅ ꯃꯌꯥꯝꯅ ꯈꯨꯂꯥꯛꯄꯤꯅꯤ ꯍꯥꯏꯗꯨꯅ ꯈꯟꯅꯔꯤꯕ ꯂꯨꯁꯤꯒꯤ ꯃꯌꯨꯝꯗꯅꯤ꯫ ꯃꯆꯥꯅꯤꯄꯥ ꯂꯩꯉꯝ ꯑꯗꯨꯗꯤ ꯉꯁꯥꯏꯗꯒꯤ ꯈꯥꯝꯕ ꯌꯥꯔꯤ, ꯍꯦꯂꯥꯕ ꯌꯥꯔꯤ꯫ ꯈꯨꯜ ꯑꯁꯤꯗꯒꯤ ꯃꯥꯡꯈ꯭ꯔꯤꯕ ꯆꯣꯊꯦꯒꯤ ꯂꯤꯈꯨꯜ ꯂꯤꯔꯨꯒꯦ ꯍꯥꯏꯅ ꯍꯥꯏꯕꯅꯤ꯫ ꯑꯗꯨꯕꯨ ꯂꯨꯁꯤ ꯑꯃꯗꯤ ꯃꯕꯨꯛ ꯊꯥꯔꯤꯛ ꯊꯥꯅ ꯈꯥꯝꯕꯅꯤ꯫ "ꯏꯕꯨꯡꯉꯣ, ꯉꯁꯥꯏꯗꯒꯤ ꯅꯕꯣꯛꯅꯁꯨ ꯍꯥꯏꯔꯤꯕꯁꯤ ꯅꯍꯥꯛꯄꯨ ꯌꯥꯎ ꯀꯩꯗꯧꯕꯒꯦ? ꯅꯃꯥ ꯁꯛꯂꯤꯕꯤ ꯇꯥꯔꯨꯏ ꯑꯁꯤꯃꯁꯨ ꯂꯩ꯫ ꯃꯍꯥꯛꯀꯤ ꯃꯃꯥꯡꯗ ꯅꯍꯥꯛꯅ ꯁꯤꯡꯅꯗꯨꯅ ꯆꯣꯊꯦ ꯑꯗꯨ ꯇꯣꯏꯅ ꯄꯟꯒꯅꯨ꯫ ꯁꯤ ꯈꯛꯇꯁꯨ ꯅꯠꯇꯅ ꯌꯨꯝ ꯑꯁꯤꯗ ꯅꯌꯥꯝꯕ ꯃꯅꯤ ꯑꯃꯗꯤ ꯅꯄꯥ ꯇꯣꯂꯦꯟꯁꯨ ꯂꯩꯕ ꯅꯠꯇꯦ꯫ ꯃꯤꯑꯣꯏ ꯈꯔ ꯑꯃꯅ ꯁꯪꯂꯤꯕꯁꯤꯅꯤ ꯏꯃꯥ ꯏꯆꯥꯕꯨ꯫ ꯃꯥꯡꯒꯣꯜꯗꯁꯨ ꯌꯥꯔꯤꯛꯂꯤ, ꯑꯗꯨꯒ ꯏꯃꯨꯡ ꯑꯁꯤꯗꯁꯨ ꯅꯨꯄꯤ ꯈꯔ ꯌꯥꯔꯤꯛꯂꯤꯕꯁꯤꯅꯤ꯫ ꯃꯈꯣꯏꯅ ꯇꯥꯔꯒ ꯀꯔꯤꯕꯨ ꯈꯟꯒꯗꯕꯅꯣ? ꯃꯃꯥꯅ ꯍꯥꯏꯕ ꯌꯥꯗꯕ, ꯃꯆꯥ ꯋꯥꯔꯛꯇꯕ ꯍꯥꯏꯕꯗꯣ ꯑꯩꯕꯨ ꯇꯥꯔꯒꯅꯤ ꯅꯪꯕꯨ꯫" ꯂꯥꯏꯉꯝꯅ, "ꯏꯃꯥ, ꯑꯗꯨꯃꯥꯏꯅ ꯍꯥꯏꯕꯤꯒꯅꯨ ꯏꯃꯥ꯫ ꯅꯆꯥ ꯑꯩ ꯆꯥꯎꯕ ꯁꯔꯦꯞ ꯐꯥꯔꯦ, ꯃꯇꯤꯛ ꯃꯌꯥꯏ ꯂꯩꯔꯦ ꯍꯥꯏꯗꯨꯅ ꯀꯔꯤꯕꯨ ꯀꯥꯟꯅꯔꯨꯒꯅꯤ? ꯏꯃꯥ ꯏꯄꯥꯒꯤ ꯃꯇꯦꯡ ꯄꯥꯡꯕ ꯉꯝꯗ꯭ꯔꯕꯗꯤ ꯈꯨꯟꯖꯥ ꯃꯤꯌꯥꯝ ꯑꯁꯤ ꯑꯁꯣꯏ ꯑꯉꯥꯝ ꯊꯣꯛꯈꯤꯒꯗ꯭ꯔꯥ ꯍꯥꯏꯗꯨꯅ ꯄꯥꯈꯠꯆꯗꯅ ꯅꯆꯥ ꯑꯩꯅ ꯍꯥꯏꯖꯕꯅꯤ꯫ ꯏꯃꯥꯅ ꯍꯥꯏꯕ ꯏꯟꯗꯕꯒꯤ ꯅꯠꯆꯗꯦ꯫ ꯐꯔꯦ, ꯏꯃꯥꯅ ꯑꯗꯨ ꯌꯧꯅ ꯀꯟꯅ ꯍꯥꯏꯔꯕꯅꯤ꯫ ꯅꯆꯥ ꯑꯩ ꯃꯄꯥꯜ ꯊꯣꯛꯆꯔꯔꯣꯏꯒꯦ ꯏꯃꯥ꯫ ꯑꯗꯨꯕꯨ ꯏꯃꯥ, ꯈꯨꯜꯒꯤ ꯈꯨꯟꯖꯥ ꯃꯔꯥꯜ ꯂꯩꯇ꯭ꯔꯕ ꯑꯁꯣꯛ ꯑꯄꯟ ꯅꯪꯂꯝꯂꯕꯗꯤ ꯅꯆꯥ ꯑꯩꯗꯤ ꯈꯥꯡꯗꯨꯅ ꯂꯩꯕ ꯉꯝꯂꯣꯏꯀꯣ ꯏꯃꯥ꯫" ꯑꯁꯤ ꯍꯥꯏꯔꯒ ꯂꯥꯏꯉꯝ ꯑꯗꯨ ꯃꯥꯒꯤ ꯀꯥꯗ ꯆꯪꯂꯒ ꯄꯣꯊꯥꯖꯔꯝꯃꯤ꯫ ꯂꯨꯁꯤ ꯑꯃꯗꯤ ꯊꯔꯤꯛꯊꯥꯗꯨꯁꯨ ꯋꯥꯈꯜ ꯅꯨꯡꯉꯥꯏꯖꯔꯝꯗꯦ꯫ ꯅꯥꯀꯜ ꯑꯃꯔꯣꯝꯗꯅ ꯇꯔꯨꯏ ꯀꯥ ꯑꯃꯒꯤ ꯀꯥꯆꯤꯜꯗ ꯃꯍꯥꯛ ꯇꯨꯞꯄꯛ ꯇꯥꯁꯤꯜꯂꯒ ꯊꯨꯞꯆꯤꯜꯂꯒ ꯃꯍꯥꯛ ꯋꯥꯈꯜꯅ ꯎꯪꯂꯒ ꯂꯩꯔꯤ꯫ ꯃꯄꯨꯔꯣꯏꯕ ꯆꯣꯊꯦ ꯑꯗꯨꯅ ꯍꯧꯖꯤꯛ ꯀꯔꯝꯕ ꯐꯤꯕꯝꯗ ꯂꯩꯔꯝꯒꯗꯕꯅꯣ? ꯃꯈꯣꯏꯒꯤ ꯏꯃꯨꯡ ꯅꯨꯡꯉꯥꯏꯕꯤ ꯃꯔꯥꯡ ꯀꯥꯏꯅ ꯂꯩꯔꯝꯕꯗꯨ ꯍꯧꯖꯤꯛꯇꯤ ꯀꯥꯡ ꯈꯣꯡ ꯆꯥꯏꯔꯦ ꯈꯟꯕꯗ ꯇꯔꯨꯏ ꯑꯗꯨ ꯋꯥꯈꯜꯒ ꯃꯍꯥꯛ ꯃꯦꯟꯃꯥꯟ ꯇꯥꯁꯤꯗꯤ ꯑꯉꯥꯎꯕꯒ ꯄꯥꯡꯀꯛ ꯑꯣꯏꯔꯔꯤ꯫ ꯅꯨꯃꯤꯗꯥꯡꯒꯤ ꯃꯇꯝꯅꯤ꯫ ꯅꯥꯀꯜ ꯑꯃꯔꯣꯝꯗꯅ ꯄꯥꯏꯇꯦꯒꯤ ꯃꯌꯨꯝꯗꯅꯤ꯫ ꯄꯥꯏꯇꯦ, ꯃꯖꯥꯔꯨ ꯑꯃꯗꯤ ꯃꯖꯥꯔꯨꯒꯤ ꯃꯃꯥ ꯃꯈꯣꯏ ꯑꯍꯨꯝ ꯑꯗꯨ ꯆꯥꯛꯂꯦꯟ ꯆꯥꯕ ꯂꯣꯏꯔꯕ ꯃꯇꯨꯡꯗ ꯐꯨꯡꯒꯥꯅꯥꯛ ꯑꯗꯨꯗ ꯃꯩ ꯌꯥꯏꯔꯒ ꯂꯩꯔꯤ꯫ ꯃꯖꯥꯔꯨꯅ, "ꯇꯥ ꯄꯥꯏꯇꯦ, ꯉꯁꯤꯗꯤ ꯑꯩ ꯏꯁꯥꯁꯤ ꯏꯔꯨꯝ ꯍꯦꯛ ꯂꯨꯝꯊꯩ꯫ ꯅꯍꯥꯟ ꯃꯈꯩꯒ ꯌꯥꯝꯅ ꯃꯥꯟꯅꯗꯦꯅꯦ꯫ ꯑꯩꯗꯤ ꯋꯥꯈꯜꯒꯁꯤ ꯃꯑꯣꯟ ꯃꯑꯣꯟ ꯈꯜꯂꯤꯗ꯫" ꯄꯥꯏꯇꯦꯅ, "ꯃꯖꯥꯔꯨ, ꯑꯩꯁꯨꯅꯤ, ꯏꯃꯤꯠꯇ ꯏꯆꯥꯒꯗꯨ ꯎꯅꯤꯡꯂꯤꯕꯅꯤ꯫" ꯑꯁꯨꯝꯅ ꯍꯥꯏꯔꯤꯉꯩ ꯃꯈꯣꯏꯒꯤ ꯃꯅꯤꯡ ꯊꯣꯡ ꯑꯗꯣꯝꯗ ꯌꯥꯝꯅ ꯁꯥꯐꯨ ꯀꯟꯅ ꯗꯣꯛ ꯗꯣꯛ ꯍꯥꯏꯗꯅ ꯊꯥꯔꯛꯄꯅꯤ꯫ ꯈꯪꯄ꯭ꯔꯦꯛ ꯈꯪꯉꯤ ꯃꯖꯥꯔꯨꯗꯣ꯫ ꯏ ꯍꯥꯏꯗꯅ ꯀꯤꯔꯒ ꯃꯃꯥꯗ ꯀꯣꯟꯁꯤꯟꯖꯩ ꯄꯥꯏꯇꯦꯅ꯫ "ꯍꯣꯏ, ꯀꯅꯥꯅꯣ? ꯅꯔꯦꯜ ꯂꯩꯔꯕꯗꯤ ꯅꯈꯣꯜ ꯊꯣꯛꯅ ꯍꯥꯏꯔꯛꯄ ꯌꯥꯗꯕ꯭ꯔꯥ?" ꯍꯨꯔꯥꯟꯕ ꯃꯤꯀꯤ ꯊꯤꯃꯤ ꯇꯝꯕꯥꯜ ꯑꯃꯒꯨꯝꯅ ꯊꯣꯡ ꯑꯗꯨꯗ ꯊꯤꯜꯂꯒ ꯅꯝꯈꯥꯏꯒꯦ ꯍꯥꯏꯗꯅ ꯇꯧꯔꯛꯄꯗꯤ ꯅꯇꯤꯛ ꯊꯣꯛꯅ ꯂꯥꯛꯅꯧ ꯍꯥꯏꯕ꯭ꯔꯥ? ꯃꯄꯥꯜ ꯑꯗꯣꯝꯗꯒꯤ ꯌꯥꯝꯅ ꯁꯥꯎꯅ ꯈꯣꯜꯂꯩ ꯈꯣꯟꯗꯥ ꯇꯞꯊꯅ ꯍꯥꯏꯔꯛꯄꯒꯤ ꯃꯑꯣꯡꯗ ꯑꯁꯨꯝꯅ ꯍꯥꯏꯔꯛꯂꯝꯃꯤ, "ꯄꯥꯏꯇꯦ, ꯊꯣꯔꯛꯎ ꯂꯥꯎ꯫ ꯅꯪ ꯉꯁꯤ ꯃꯇꯤꯛ ꯆꯥꯅ ꯋꯥꯔꯛꯀꯗꯕꯅꯤ꯫ ꯍꯧꯖꯤꯛꯇꯤ ꯑꯩꯅ ꯈꯪꯂꯦ꯫ ꯑꯩꯒꯤ ꯀꯥꯏꯂꯦꯡꯁꯤ ꯈꯨꯠꯂꯥꯏꯗꯨ ꯅꯍꯥꯛꯅ ꯍꯨꯔꯥꯟꯕꯅꯤ ꯍꯥꯏꯕ꯫ ꯅꯪꯒꯤ ꯇꯣꯉꯥꯟꯕ ꯃꯇꯤꯛ ꯃꯌꯥꯏ ꯆꯦꯜꯂꯕ ꯇꯣꯉꯥꯟꯕ ꯂꯥꯡꯑꯣ ꯂꯥꯡꯗꯥꯏ ꯂꯧꯕ ꯉꯝꯂꯕ ꯅꯍꯥꯛꯀ ꯍꯧꯖꯤꯛ ꯁꯥꯃꯨ ꯃꯌꯣꯡ ꯌꯥꯒꯦ ꯍꯥꯏꯗꯨꯅ ꯂꯥꯛꯂꯤꯕꯅꯤ꯫ ꯂꯥꯏꯕꯨ ꯍꯥꯠꯄ ꯉꯝꯕ ꯑꯩꯅꯤ ꯍꯥꯏꯕꯁꯤ ꯅꯍꯥꯛ ꯈꯪꯗꯕ꯭ꯔꯥ?" ꯍꯥꯏꯅ ꯆꯣꯊꯦꯅ ꯍꯥꯏꯔꯛꯂꯝꯃꯤ꯫ ꯃꯗꯨ ꯇꯥꯕꯗ ꯃꯈꯣꯏ ꯑꯍꯨꯝ ꯑꯗꯨ ꯇꯨ ꯈ꯭ꯌꯥꯎ ꯆꯣꯡꯕꯅꯤ꯫ ꯃꯆꯥꯔꯨꯅ "ꯆꯠꯈꯤꯒꯅꯨ, ꯊꯣꯛꯈꯤꯒꯅꯨ" ꯍꯥꯏꯗꯨꯅ ꯃꯉꯛ ꯂꯩꯔꯒ ꯏꯪꯒꯤꯠ ꯇꯧꯏ꯫ ꯄꯥꯏꯊꯤꯁꯨ ꯊꯣꯛꯂꯔꯣꯏꯒꯦ ꯈꯟꯗꯨꯅ ꯇꯨꯃꯤꯟꯅ ꯂꯩꯔꯤ꯫ ꯉꯥꯏꯍꯥꯛ ꯂꯩꯇ ꯃꯄꯥꯜ ꯑꯗꯣꯝꯗꯒꯤ ꯆꯣꯊꯦ ꯁꯥꯅ ꯍꯥꯏꯔꯛꯂꯤꯕꯗꯣ ꯃꯈꯣꯏꯗꯤ ꯀꯤꯕꯅ ꯂꯣꯏꯔꯕꯅꯤ꯫ ꯃꯥꯅꯤ, ꯃꯄꯥꯜꯗꯒꯤ ꯉꯥꯡꯂꯛꯂꯤꯕꯁꯤ ꯆꯣꯊꯦꯅꯤ꯫ ꯆꯣꯊꯦ ꯑꯁꯤ ꯃꯑꯣꯡ ꯃꯇꯧ ꯑꯃ ꯏꯍꯣꯡ ꯍꯣꯡꯂꯕꯅꯤ꯫ ꯃꯥꯒꯤ ꯑꯔꯣꯠꯄ ꯁꯛꯇꯝ ꯑꯃꯗꯤ ꯂꯣꯠꯇꯨꯅ ꯑꯃꯝꯕ ꯃꯔꯛ ꯑꯁꯤꯗꯒꯤ ꯋꯥꯍꯩ ꯀꯌꯥ ꯐꯣꯡꯗꯣꯔꯛꯂꯤꯕꯅꯤ꯫ ꯀꯔꯝ ꯇꯧꯔꯤꯕ ꯆꯣꯊꯦ ꯑꯗꯨ ꯃꯍꯥꯛꯅ ꯐꯅ ꯀꯟꯅ ꯊꯣꯡ ꯑꯗꯨ ꯅꯝꯂꯕꯁꯨ ꯊꯣꯡ ꯑꯗꯨ ꯊꯣꯡꯖꯥꯎ ꯊꯣꯡꯀꯜ ꯑꯣꯏꯕꯅꯤ, ꯅꯝꯈꯥꯏꯕꯃꯛꯇꯤ ꯉꯝꯂꯝꯗꯦ꯫ ꯃꯈꯣꯏꯅꯁꯨ ꯁꯤꯡꯒꯩꯕ ꯀꯌꯥ ꯉꯥꯛꯇꯨꯅ ꯊꯝꯂꯤꯕꯅꯤ꯫ ꯃꯃꯩ ꯊꯪꯗꯗꯤ ꯃꯍꯥꯛꯅ ꯑꯀꯤ ꯇꯨꯖꯨꯡꯕ ꯋꯥꯍꯩ ꯀꯌꯥ ꯍꯥꯏꯔꯝꯂꯒ ꯑꯗꯨꯃꯛ ꯂꯩꯊꯣꯛꯂꯒ ꯃꯅꯤꯡ ꯋꯥꯈꯣꯡ ꯑꯗꯣꯝꯗ ꯍꯨꯠ ꯂꯩꯔꯒ ꯆꯦꯟꯈ꯭ꯔꯦ ꯆꯣꯊꯦ ꯑꯗꯣ꯫ ꯃꯈꯣꯏ ꯑꯍꯨꯝ ꯑꯗꯨꯁꯨ ꯃꯇꯝꯗ ꯊꯦꯡꯖꯤꯜꯂꯛꯄꯅ ꯇꯨꯝꯅ ꯍꯤꯞꯅꯅꯕ ꯊꯧꯔꯥꯡ ꯇꯧꯔꯝꯃꯤ꯫ ꯅꯥꯀꯜ ꯑꯁꯣꯝꯗꯅ ꯑꯃꯨꯛ ꯀꯝꯗꯧꯔꯤ? ꯅꯨꯃꯤꯗꯥꯡꯒꯤ ꯃꯇꯝ ꯑꯁꯤꯗ ꯎꯃꯪꯂꯦꯟ ꯈꯨꯜꯗꯅꯤ꯫ ꯄꯥꯎꯊꯥꯃꯩ ꯑꯗꯨ ꯊꯃꯣꯏ ꯃꯆꯦꯠ ꯇꯥꯅ ꯀꯥꯏꯕꯅꯤ ꯃꯍꯥꯛ ꯑꯗꯣ꯫ ꯃꯤꯑꯣꯏ ꯀꯌꯥ ꯑꯗꯨꯁꯨ ꯅꯣꯡ ꯅꯤꯅꯤ ꯑꯁꯤꯗ ꯁꯦꯝꯖꯤꯜꯂꯛꯄꯅ ꯍꯧꯖꯤꯛꯇꯤ ꯃꯈꯣꯏ ꯂꯩꯕ ꯌꯥꯕ ꯈꯔ ꯃꯈꯩꯗꯤ ꯌꯨꯝꯁꯤꯡ ꯊꯨꯒꯥꯏꯈ꯭ꯔꯕꯁꯤꯡ ꯑꯗꯨ ꯁꯦꯝꯒꯠꯇꯨꯅ ꯁꯦꯝꯕ ꯁꯥꯕ ꯂꯣꯏꯔꯦ꯫ ꯄꯥꯎꯊꯥꯃꯩ ꯑꯗꯣ ꯃꯤꯀꯨꯞ ꯀꯥꯡꯗꯤ ꯃꯄꯤ ꯏꯔꯥ ꯀꯪꯗ꯭ꯔꯤꯕ ꯉꯥꯏꯍꯥꯛ ꯂꯩꯇ ꯀꯞꯆꯗꯨꯅ ꯂꯩ꯫ ꯃꯍꯥꯛꯀꯤ ꯂꯣꯏꯅꯕꯤ ꯑꯗꯨ ꯈꯛꯇꯅꯤ ꯋꯥꯈꯜ ꯇꯥꯔꯛꯂꯤꯕ꯫ ꯑꯗꯨꯕꯨ ꯃꯂꯤꯌꯥ ꯍꯣꯏꯒꯤ ꯏꯃꯨꯡ, ꯂꯥꯡꯉꯝ ꯍꯣꯏꯒꯤ ꯏꯃꯨꯡ ꯑꯗꯨꯗꯤ ꯃꯄꯨꯡ ꯐꯥꯅ ꯍꯧꯖꯤꯛꯇꯤ ꯄꯨꯡ ꯐꯥ ꯐꯥꯔꯦ꯫ ꯃꯈꯣꯏ ꯃꯁꯦꯜ ꯑꯗꯨ ꯆꯨꯡꯁꯤꯟꯅꯔꯒ ꯇꯧꯔꯛꯂꯤꯕꯁꯤꯕꯨ ꯀꯔꯤꯗꯒꯤ ꯍꯧꯔꯛꯂꯤꯕꯅꯣ? ꯀꯔꯝꯕ ꯁꯥ ꯎꯆꯦꯛꯅꯣ ꯍꯥꯏꯕꯗꯨ ꯅꯣꯡ ꯅꯤꯅꯤ ꯑꯁꯤꯗ ꯈꯟꯅꯕ ꯌꯥꯕ ꯈꯟꯅꯔꯤꯕꯅꯤ꯫ ꯑꯗꯨ ꯃꯈꯣꯏ ꯂꯧꯁꯤꯡꯒꯤ ꯋꯥꯡꯃꯗ ꯂꯩꯈꯤꯕꯅ ꯈꯟꯅꯔꯕꯁꯨ ꯊꯣꯛꯄ ꯍꯥꯏꯕꯗꯨ ꯑꯣꯏꯔꯝꯗꯦ꯫ ꯄꯥꯎꯊꯥꯃꯩꯅ ꯅꯨꯃꯤꯗꯥꯡꯒꯤ ꯃꯇꯝ ꯑꯁꯤꯗ ꯑꯁꯨꯝꯅ ꯍꯥꯏꯔꯝꯃꯤ ꯂꯦꯝꯍꯧꯔꯤꯕ ꯃꯈꯣꯏ ꯈꯔ ꯑꯗꯨꯗ, "ꯅꯈꯣꯏꯁꯨ ꯇꯥꯕꯤꯌꯨ꯫ ꯑꯩꯅ ꯈꯜꯂꯤꯕꯁꯤ ꯃꯁꯥ ꯃꯔꯤ ꯄꯥꯟꯕ ꯎꯆꯦꯛ ꯑꯗꯨꯕꯨ ꯑꯃꯨꯛꯇꯪ ꯑꯩꯅ ꯃꯥꯕꯨ ꯃꯥꯏꯊꯤꯕ ꯄꯤꯒꯅꯤ꯫ ꯃꯁꯤꯃꯗꯤ ꯑꯩꯒꯤ ꯂꯦꯡꯗ꯭ꯔꯕ ꯋꯥꯁꯛꯅꯤ꯫ ꯈꯨꯜ ꯑꯁꯤꯒꯤ ꯃꯤꯌꯥꯝ ꯄꯨꯝꯅꯃꯛ ꯇꯨꯝꯅ ꯍꯥꯠꯈ꯭ꯔꯤꯕ, ꯇꯨꯝꯅ ꯆꯥꯊꯣꯛꯈ꯭ꯔꯤꯕ ꯃꯍꯥꯛꯄꯨ ꯑꯩꯅ ꯑꯃꯨꯛꯇꯪ ꯁꯥꯃꯨ ꯃꯌꯣꯡ ꯌꯥꯗꯨꯅ ꯃꯍꯥꯛꯄꯨ ꯃꯥꯏꯊꯤꯕ ꯄꯤꯔꯕ ꯃꯇꯨꯡꯗ ꯑꯩꯒꯤ ꯊꯃꯣꯏꯅꯨꯡꯗ ꯄꯦꯟꯗꯕꯒꯤ ꯃꯩꯔꯤꯅ ꯆꯥꯛꯂꯤꯕ, ꯑꯣꯝ ꯆꯥꯛꯂꯤꯕꯁꯤꯡ ꯑꯁꯤ ꯀꯣꯛꯄꯁꯨ ꯑꯣꯏꯈ꯭ꯔꯁꯅꯨ꯫" ꯑꯁꯤ ꯍꯥꯏꯔꯒ ꯄꯥꯎꯊꯥꯃꯩ ꯑꯗꯣ ꯃꯍꯥꯛ ꯍꯤꯛꯅ ꯍꯤꯛꯅ ꯀꯞꯂꯝꯃꯤ꯫ ꯃꯈꯣꯏ ꯃꯌꯥꯝꯁꯨ ꯀꯔꯤꯗꯤ ꯎꯄꯥꯏ ꯂꯩ, ꯈꯨꯜ ꯑꯁꯤꯒꯤ ꯈꯨꯂꯥꯛꯄꯅꯤ ꯍꯥꯏꯗꯨꯅ ꯂꯩꯖꯔꯤ ꯃꯍꯥꯛꯀꯤ ꯑꯋꯥꯕꯗꯨ ꯌꯦꯡꯂꯒ ꯊꯃꯣꯏ ꯁꯣꯟꯊꯅ ꯃꯈꯣꯏ ꯑꯗꯣ ꯑꯍꯤꯡꯒꯤ ꯃꯇꯝ, ꯅꯨꯃꯤꯗꯥꯡꯒꯤ ꯃꯇꯝ ꯑꯗꯨꯗ ꯁꯣꯡꯂꯨꯞ ꯑꯣꯏꯅ ꯀꯞꯃꯤꯟꯅꯔꯝꯃꯤ ꯎꯃꯪꯂꯦꯟ ꯈꯨꯜ ꯑꯗꯨꯗ꯫